ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 142ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯍꯧꯖꯤꯛ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯇꯥꯕꯤꯔꯤꯕꯁꯤꯡꯒꯤ ꯄꯨꯛꯅꯤꯡ ꯂꯧꯁꯤꯡ ꯑꯣꯏꯅꯕ ꯑꯃꯗꯤ ꯃꯤꯌꯥꯝꯒꯤꯗꯃꯛꯇ ꯑꯋꯥ ꯄꯣꯊꯥꯅꯅꯕꯒꯤꯗꯃꯛ ꯁꯟꯗꯣꯛꯆꯕ ꯃꯣꯅꯣꯗ꯭ꯔꯃꯥ ꯑꯃꯈꯛꯅꯤ꯫ ꯋꯥꯈꯜꯅ ꯁꯥꯒꯠꯆꯕ ꯋꯥꯔꯤꯅꯤ꯫ ꯑꯁꯨꯝꯅ ꯄꯨꯂꯤꯁ ꯁ꯭ꯇꯦꯁꯟ ꯑꯗꯨꯗ, ꯁꯟꯇꯣꯁ, ꯁꯟꯇꯣꯁ, ꯌꯥꯔꯦ, ꯑꯩꯒꯤ ꯃꯥꯏꯗ ꯇꯩꯔꯛꯀꯅꯨ, ꯌꯥꯔꯦ꯫ ꯀꯔꯤꯅꯣ ꯇꯧꯔꯤꯗꯨꯕꯣ? ꯑꯁ, ꯌꯥꯔꯦ ꯀꯩꯅꯣ꯫ ꯑꯃꯨꯛꯈꯛꯇꯪ ꯇꯩꯔꯗꯤ ꯌꯥꯔꯦ ꯀꯩꯅꯣ꯫ ꯑꯦ, ꯉꯁꯤꯅ ꯑꯔꯣꯏꯕꯅꯤ꯫ ꯉꯁꯤ ꯑꯔꯣꯏꯕꯁꯤꯗꯤ ꯃꯤ ꯂꯣꯏ ꯑꯕꯦꯔ ꯇꯩꯅꯕꯅꯤ꯫ ꯁꯦ, ꯅꯃꯥꯏꯗꯨ ꯊꯨꯡꯅꯕ ꯑꯝꯇ ꯇꯩꯕꯤꯒꯦꯕ꯫ ꯁꯦ, ꯑꯁ, ꯀꯔꯤꯅꯣ ꯅꯣꯏꯅ ꯇꯩꯔꯤꯁꯤꯕꯣ? ꯃꯥꯏꯗꯨꯕꯨ ꯐꯤ ꯁꯨꯅꯕ ꯅꯤꯝꯁꯨ ꯇꯩꯁꯤꯜꯂꯦ꯫ ꯀꯔꯤꯅꯣ, ꯀꯗꯥꯏꯗꯒꯤ ꯍꯥꯃꯨꯛꯅꯣ ꯅꯈꯣꯏꯅ ꯂꯧꯔꯤꯁꯤꯕꯣ? ꯂꯣꯏꯔꯦ, ꯑꯩꯒꯤ ꯃꯥꯏꯁꯤ ꯂꯣꯏꯔꯦ, ꯀꯔꯤꯅꯣ ꯅꯣꯏꯅ ꯇꯧꯔꯤꯁꯤꯕꯣ? ꯑꯁ, ꯑꯩꯒꯤ ꯖꯨꯔꯅꯩꯅ ꯐꯣꯇꯣꯁꯤ ꯎꯔꯗꯤꯀꯣ, ꯑꯩꯒꯤ ꯃꯁꯛꯁꯤ ꯎꯕꯗ, ꯑꯁ, ꯀꯔꯤꯅꯣ ꯇꯧꯔꯤꯁꯤꯕꯣ? ꯑꯩꯒꯤ ꯅꯨꯄꯥꯁꯤ ꯄꯨꯔꯥ ꯕꯁꯟꯇꯒꯤ ꯅꯣꯡꯉꯥꯜꯂꯝꯗꯥꯏ ꯃꯥꯜꯂꯦ ꯍꯥꯏꯇꯥꯔꯦ꯫ ꯌꯥꯔꯦꯁꯦ, ꯂꯥꯜꯂꯤꯕꯗꯤ ꯑꯩꯅꯤꯁꯦ꯫ ꯍꯥꯠꯇꯣꯛ, ꯀꯔꯤꯅꯣ ꯅꯣꯏꯅ ꯇꯧꯔꯤꯁꯤꯕꯣ? ꯌꯥꯔꯦꯕ꯫ ꯑꯗꯨ ꯉꯥꯏꯈꯣꯅꯦ, ꯅꯪꯒꯤ ꯅꯃꯥꯏꯗ ꯇꯩꯔꯤꯁꯤ ꯀꯅꯥꯅꯅꯣꯕ? ꯑꯁꯤ ꯕꯤꯃꯣ ꯍꯥꯏꯕ꯭ꯔꯥ ꯀꯩꯅꯣ, ꯑꯉꯥꯎꯕ ꯑꯃ ꯂꯩꯕꯗꯣ, ꯃꯥꯅ ꯋꯥꯔꯤ ꯑꯃ ꯁꯥꯟꯅꯁꯤ ꯂꯥꯎꯅ ꯀꯧꯔꯦ꯫ ꯑꯗꯨ ꯃꯈꯨꯠꯇꯨꯗ ꯃꯥꯅ ꯅꯤꯝꯗꯣ ꯁꯨꯝ ꯄꯥꯏꯕ꯫ ꯑꯩꯅ ꯈꯟꯕꯅ ꯃꯥꯅ ꯅꯤꯝ ꯄꯥꯏꯕꯗꯣ ꯃꯥꯒꯤ ꯐꯤ ꯁꯨꯅꯕꯒꯤ ꯑꯣꯏꯕ ꯃꯥꯟꯕ꯫ ꯑꯗꯨꯒ ꯅꯪꯒꯤ ꯅꯃꯥꯏꯗ ꯀꯔꯤꯅꯣꯃ ꯄꯛꯑꯦ ꯍꯥꯏꯔꯦ꯫ ꯑꯗꯨ ꯃꯥꯅ ꯃꯤꯒꯤ ꯃꯃꯥꯏꯗ ꯇꯩꯁꯤꯜꯂꯒ ꯃꯥꯅ ꯆꯦꯟꯈ꯭ꯔꯤꯅꯤꯅꯦ꯫ ꯑꯩꯒꯤ ꯐꯨꯔꯤꯠꯁꯤꯅ ꯃꯥꯏꯁꯤꯗ ꯇꯩꯊꯣꯛꯄ ꯃꯇꯝꯗꯗꯤ ꯑꯃꯨꯛꯀ ꯍꯦꯟꯅ ꯄꯨꯡꯄꯥꯛ ꯄꯥꯛꯅ ꯇꯩꯈ꯭ꯔꯦꯕ꯫ ꯃꯗꯨꯒꯤ ꯃꯇꯨꯡꯗꯗꯤ ꯁ꯭ꯇꯦꯁꯟꯁꯤꯗ ꯂꯩꯕ ꯃꯤ ꯄꯨꯝꯅꯃꯛ ꯂꯣꯏꯅ ꯅꯣꯛꯈ꯭ꯔꯦꯗꯅ꯫ ꯀꯔꯤꯅꯣ ꯑꯗꯣ ꯅꯪꯅ ꯄꯥꯎꯗꯔ ꯄꯥꯏꯔ ꯑꯩꯉꯣꯟꯗ ꯑꯃꯨꯛ ꯇꯥꯜꯂꯛꯏꯗꯨ ꯀꯔꯤꯒꯤꯅꯣꯕ? ꯉꯁꯤꯅ ꯂꯣꯏꯔꯕꯅꯤ꯫ ꯑꯩꯈꯣꯏꯅ ꯅꯉꯣꯟꯗ ꯇꯩꯔꯤ ꯁꯨꯃꯥꯏꯅ ꯅꯪꯅꯁꯨ ꯑꯩꯈꯣꯏꯗ ꯇꯩꯔꯣ꯫ ꯅꯪꯅ ꯁꯨꯝ ꯆꯦꯜ ꯂꯩꯔꯗꯤ ꯅꯉꯣꯟꯗ ꯇꯥꯟꯅ ꯇꯥꯕ꯫ ꯁꯦ, ꯑꯩꯈꯣꯏꯗ ꯇꯩꯔꯛꯑꯣꯕ꯫ ꯌꯥꯔꯦꯗ, ꯀꯔꯤꯅꯣ? ꯅꯈꯣꯏ ꯅꯨꯄꯤꯁꯨ ꯅꯠꯇꯅ ꯑꯩꯅ ꯀꯔꯤ ꯕꯤꯠꯇ ꯇꯩꯗꯣꯏꯅꯣ? ꯅꯨꯄꯥ ꯃꯁꯦꯟ ꯑꯕꯦꯔ ꯇꯩꯅꯕ ꯍꯧꯅꯕ꯭ꯔꯣ? ꯅꯨꯄꯥ ꯅꯨꯄꯤꯒꯤ ꯋꯥ ꯂꯩꯇꯦ꯫ ꯑꯕꯦꯔ ꯇꯩꯕꯗꯤ ꯅꯨꯄꯥꯒ ꯅꯨꯄꯤꯒ ꯇꯩꯅꯒꯗꯕꯅꯤ ꯍꯥꯏꯕ ꯂꯩꯇꯦ꯫ ꯀꯂꯔꯒꯤ ꯐꯦꯁꯇꯤꯚꯦꯜꯅꯤ, ꯃꯆꯨꯒꯤ ꯀꯨꯝꯍꯩꯅꯤ ꯍꯥꯏꯅ ꯅꯨꯡꯉꯥꯏꯕ ꯐꯣꯡꯗꯣꯛꯅꯕꯩ ꯋꯥꯅꯤ꯫ ꯊꯥꯕꯜ ꯆꯣꯡꯕ꯭ꯔꯥ ꯐꯪꯗ꯭ꯔꯦ, ꯀꯣꯏꯕ ꯆꯠꯄ꯭ꯔꯥ ꯐꯪꯗ꯭ꯔꯦ, ꯑꯕꯦꯔꯐꯥꯎꯗꯤ ꯇꯩꯅꯩ ꯍꯥꯏꯗꯅ꯫ ꯑꯁ, ꯑꯗꯨ ꯌꯥꯈ꯭ꯔꯦꯗ꯫ ꯀꯔꯤꯅꯣ ꯅꯈꯣꯏꯒꯤ ꯁꯅꯥꯗ ꯀꯧꯔꯒ ꯁꯅꯥꯗ ꯇꯩꯅꯧ? ꯁꯅꯥꯗ ꯇꯩꯒꯗꯕꯗꯨ ꯁꯅꯥ ꯎꯅꯕꯒꯤ ꯃꯇꯝꯗꯨ ꯐꯪꯗꯕꯩꯅꯦꯃꯤ꯫ ꯉꯔꯥꯡ ꯅꯍꯥꯟꯗꯒꯤ ꯀꯦꯁ ꯃꯌꯥꯝꯁꯦ ꯅꯪ ꯎꯗ꯭ꯔꯣ? ꯀꯗꯥꯏꯗꯅꯣ ꯑꯩꯈꯣꯏꯅ ꯇꯩꯕ ꯆꯠꯇꯣꯏꯗꯨꯕꯣ? ꯑꯁ, ꯑꯗꯨꯕꯨꯗꯤ ꯆꯨꯝꯃꯤꯅꯦ, ꯑꯗꯣ ꯀꯔꯤꯅꯣ ꯑꯩꯈꯣꯏ ꯃꯁꯦꯟ ꯄꯨꯡꯇꯩꯗ ꯇꯩꯅꯕꯁꯤꯕꯨ ꯀꯔꯤ ꯕꯤꯠꯇꯅꯣꯕ? ꯌꯥꯔꯦꯁꯦ, ꯑꯩꯗꯤ ꯕꯤꯃꯣꯅ ꯇꯩꯔꯝꯕꯅꯤ, ꯌꯥꯔꯦ꯫ ꯑꯩꯗꯤ ꯁꯨꯡꯌꯥ ꯌꯥꯔꯣꯏ꯫ ꯑꯩꯗꯤ ꯅꯉꯣꯟꯗ ꯇꯩꯈꯤꯗꯣꯏꯅꯤ ꯍꯥꯏꯁꯤꯅꯤ꯫ ꯑꯁ, ꯁꯟꯇꯣꯁ! ꯉꯥꯏꯈꯣ, ꯒꯥꯡꯃꯩ, ꯉꯥꯏꯈꯣ꯫ ꯑꯁ, ꯌꯥꯔꯦ, ꯁꯟꯇꯣꯁ, ꯑꯩ ꯆꯦꯟꯈ꯭ꯔꯒꯦꯀꯣ꯫ ꯑꯩ ꯀꯗꯥꯏꯗꯅꯣꯃ ꯂꯣꯠꯂꯨꯔꯒꯦ꯫ ꯉꯥꯏꯈꯣ, ꯒꯥꯡꯃꯩ, ꯒꯥꯡꯃꯩ꯫ ꯕꯤꯃꯣ, ꯒꯥꯡꯃꯩꯁꯤ ꯆꯦꯟꯈ꯭ꯔꯦꯅꯦ꯫ ꯁꯟꯇꯣꯁ, ꯑꯩꯅ ꯉꯁꯥꯏꯅ ꯅꯤꯝꯗꯨ ꯄꯥꯏꯔꯤꯉꯩꯗ ꯃꯥ ꯆꯪꯉꯝꯕꯅꯦ꯫ ꯑꯗꯨꯗ ꯑꯩꯅ ꯐꯤ ꯁꯨꯕꯒꯤ ꯅꯤꯝ ꯄꯥꯏꯕ, ꯑꯗꯨꯗ ꯃꯥꯗꯤ ꯑꯩꯅ ꯅꯤꯝ ꯄꯥꯏꯕꯗꯨ ꯀꯔꯤꯝ ꯈꯪꯗꯖꯥꯠꯅꯤ꯫ ꯑꯩꯅ ꯅꯃꯥꯏꯗ ꯀꯩꯅꯣꯝ ꯄꯛꯑꯦꯅ ꯍꯥꯏꯔꯒ ꯃꯃꯥꯏꯗꯨ ꯁꯤꯟ ꯊꯨꯡꯅ ꯇꯩꯁꯟꯕꯅꯤꯗꯅ꯫ ꯃꯃꯥꯏꯁꯤꯗ ꯅꯤꯝꯁꯦ ꯇꯩꯁꯟꯕꯁꯤꯗꯗꯤ ꯌꯦꯡꯉꯨꯅꯦ, ꯃꯁꯛꯁꯤ ꯐꯖꯕꯅ ꯂꯣꯏꯈ꯭ꯔꯦ꯫ ꯑꯦ, ꯀꯩꯅꯣ ꯇꯧꯔꯤꯁꯤꯗꯤ? ꯀꯅꯥꯅꯣ ꯅꯪꯗꯤ? ꯁꯥꯔ, ꯑꯩ ꯒꯥꯡꯃꯩꯅꯦ꯫ ꯑꯦ, ꯀꯩꯅꯣ ꯅꯁꯛ ꯍꯥꯏꯗꯨꯗꯤ ꯀꯩꯅꯣ ꯇꯧꯔꯤꯗꯨꯗꯤ? ꯀꯩꯅꯣ ꯅꯪ ꯇꯧꯔꯤꯗꯨꯕꯣ? ꯁꯥꯔ, ꯕꯤꯃꯣꯅ ꯑꯕꯤꯔ ꯇꯩꯁꯟꯕꯤꯔꯤꯅꯦ, ꯁꯥꯔ꯫ ꯑꯦ, ꯑꯩꯗꯤ ꯅꯁꯛ ꯍꯥꯏꯗꯣ ꯑꯃꯠꯇ ꯈꯪꯉꯨꯗ꯭ꯔꯦꯗꯅ꯫ ꯅꯃꯥꯏꯗꯨ ꯊꯨꯅ ꯊꯥꯗꯣꯛ꯫ ꯑꯩꯒꯤ ꯀꯥꯗ ꯂꯥꯛꯑꯣ꯫ ꯑꯁ, ꯐꯒꯅꯤ, ꯁꯥꯔ꯫ ꯑꯁ, ꯀꯔꯤꯅꯣ ꯑꯩꯒꯤ ꯃꯁꯛꯁꯤ ꯎꯕꯗ ꯑꯩꯈꯣꯏ ꯁꯥꯔꯅ ꯈꯪꯗ꯭ꯔꯤꯁꯤꯕꯣ? ꯑꯩꯒꯤ ꯁꯛꯁꯦ ꯀꯌꯥꯃꯨꯛ ꯊꯤꯔꯖꯥꯠꯅꯣ? ꯑꯩꯒꯤ ꯃꯥꯏꯁꯦ ꯃꯈꯣꯏꯅ ꯇꯩꯁꯟꯕꯁꯤꯗ ꯁꯥꯔꯅ ꯃꯁꯛ ꯈꯪꯗꯕ ꯃꯥꯜꯂꯦ꯫ ꯑꯩ ꯁꯦꯜꯐꯤ ꯑꯃꯇꯪ ꯇꯧꯒꯦꯀꯣ, ꯑꯗꯨꯒ ꯖꯨꯟꯔꯩꯗ ꯊꯥꯒꯦ꯫ ꯁꯤꯗꯤ ꯀꯅꯥꯅꯣ? ꯑꯩꯒꯤ ꯐꯣꯇꯣ ꯀꯥꯞꯄꯒ ꯁꯤ ꯇꯥꯔꯤꯁꯤ ꯀꯅꯥꯔꯥ? ꯀꯔꯤꯅꯣ ꯁꯤꯕꯣ? ꯍꯩꯃꯥ, ꯁꯤ ꯑꯩ ꯑꯣꯏꯔ ꯃꯥꯜꯂꯤꯅꯦ꯫ ꯑꯁ, ꯀꯔꯤꯅꯣ ꯇꯧꯔꯤꯁꯤꯕꯣ? ꯑꯁ, ꯁꯤꯗꯤ ꯑꯁꯨꯛ ꯌꯥꯝꯅ ꯊꯤꯕꯁꯤꯕꯨ ꯀꯔꯤꯅꯣ? ꯑꯣꯏ ꯕꯤꯃꯣ, ꯀꯔꯤꯅꯣ ꯅꯣꯏꯅ ꯑꯩꯒꯤ ꯃꯥꯏ ꯇꯧꯕꯁꯤꯕꯣ? ꯑꯩ ꯃꯁꯥ ꯃꯊꯟꯇ ꯌꯦꯡꯕꯗ ꯀꯤꯖꯔꯦ꯫ ꯀꯔꯤꯅꯣꯅꯦ? ꯑꯁ, ꯈꯪꯒꯅꯤꯀꯣ, ꯅꯣꯏ ꯑꯃꯨꯛ ꯑꯩꯅ ꯁꯣꯏꯗꯅ ꯇꯩꯒꯅꯤ꯫ ꯑꯩ ꯁꯥꯔꯒꯤ ꯃꯅꯥꯛꯇ ꯆꯠꯂꯨꯈꯤꯒꯦ꯫ ꯃꯗꯨ ꯂꯣꯏꯔꯒ ꯑꯩꯅ ꯅꯣꯏꯕꯨ ꯁꯣꯏꯗꯅ ꯇꯩꯒꯅꯤ ꯍꯥꯏꯁꯤꯅꯦ ꯑꯩ꯫ ꯑꯁ, ꯑꯩꯒꯤ ꯃꯤꯠꯁꯤꯗꯤ ꯌꯦꯡꯕꯗ ꯍꯪꯉꯣꯏꯒꯤ ꯃꯃꯤꯠ ꯃꯥꯜꯂꯦꯗ꯫ ꯀꯔꯤꯅꯣ ꯇꯧꯕꯁꯤꯕꯨ ꯃꯈꯣꯏꯅ ꯇꯧꯕꯁꯤꯕꯣ? ꯔꯥꯖꯦꯟ꯫ ꯁꯥꯔ꯫ ꯌꯥꯎꯁꯪꯁꯤ ꯎꯆꯤꯟ ꯅꯥꯆꯤꯟꯅꯗꯤ ꯂꯣꯏꯗꯧꯔꯦ꯫ ꯅꯨꯃꯤꯠ 4-5ꯅꯤꯁꯤ ꯃꯦꯟ ꯑꯃꯠꯇ ꯇꯥꯍꯧꯗꯦ꯫ ꯃꯃꯥꯡꯗ ꯊꯣꯛꯈꯤꯕ ꯒꯥꯔꯤ ꯍꯦꯟꯒꯠꯅꯕꯒꯤ ꯀꯦꯁ, ꯑꯗꯨꯒ ꯍꯧꯖꯤꯛꯅ ꯑꯃꯨꯛ ꯑꯅꯧꯕ ꯀꯦꯁ ꯑꯃ꯫ ꯁꯥꯔ, ꯀꯔꯝꯕ ꯀꯦꯁ? ꯉꯔꯥꯡꯗꯣ ꯑꯩꯈꯣꯏ ꯊꯣꯏꯕꯤꯒꯤ ꯃꯅꯥꯛꯇ ꯆꯠꯂꯦ꯫ ꯀꯦꯁ ꯑꯃ ꯑꯩꯉꯣꯟꯗ ꯋꯥꯔꯤ ꯑꯃꯨꯛ ꯇꯝꯃꯦ꯫ ꯑꯩꯅꯗꯤ ꯑꯣꯐꯤꯁꯇ ꯂꯥꯛꯑꯣ ꯍꯥꯏꯈꯤꯕꯅꯤ꯫ ꯂꯥꯛꯀꯗ꯭ꯔꯥ ꯂꯥꯛꯑꯣꯏꯗ꯭ꯔꯥ ꯃꯗꯨꯗꯤ ꯈꯪꯗꯦ꯫ ꯁꯥꯔ, ꯀꯔꯝꯕ ꯀꯦꯁ ꯑꯣꯏꯕꯤꯔꯕ? ꯔꯥꯖꯦꯟ, ꯅꯨꯡꯁꯤꯅꯕ, ꯊꯥꯖꯅꯕ, ꯃꯗꯨꯒꯤ ꯃꯇꯨꯡꯗꯒꯤ ꯆꯦꯟꯕ, ꯑꯗꯨꯒ ꯆꯦꯜꯂꯕ ꯃꯇꯨꯡꯗ ꯅꯨꯄꯥꯅ ꯅꯨꯄꯤ ꯂꯧꯅꯤꯡꯉꯛꯇꯕ꯫ ꯁꯥꯔ, ꯃꯗꯨꯕꯨ ꯌꯥꯕ꯭ꯔꯥꯅꯦ, ꯁꯥꯔ? ꯅꯨꯡꯁꯤꯅꯔꯒ ꯆꯦꯜꯂꯤꯕ ꯅꯠꯇ꯭ꯔꯥ, ꯁꯥꯔ? ꯔꯥꯖꯦꯟ, ꯅꯨꯡꯁꯤꯅꯔꯒ ꯆꯦꯟꯕ ꯑꯣꯏꯔꯕꯁꯨ ꯃꯃꯥ ꯃꯄꯥꯅ ꯄꯥꯝꯃꯤ ꯄꯥꯝꯗꯦ ꯁꯤꯅꯤꯗꯅ꯫ ꯑꯁ, ꯁꯥꯔ, ꯃꯗꯨꯗꯤ ꯌꯥꯔꯤꯕ ꯅꯨꯄꯥꯗꯨꯁꯨ ꯑꯉꯛꯄ ꯅꯨꯄꯥꯅꯤ, ꯁꯥꯔ꯫ ꯃꯥꯁꯨ ꯈꯔꯗꯤ ꯍꯦꯟꯃꯜꯂꯦ꯫ ꯃꯥꯅ ꯂꯧꯕꯤꯔꯣꯏꯗꯧꯕ ꯑꯣꯏꯔꯗꯤ ꯅꯨꯄꯤꯗꯨ ꯀꯔꯤꯒꯤ ꯆꯦꯟꯕꯤꯔꯤꯅꯣ? ꯔꯥꯖꯦꯟ, ꯌꯥꯝꯅ ꯆꯨꯝꯕ ꯋꯥꯐꯝꯅꯤ꯫ ꯑꯗꯨꯕꯨ ꯏꯃꯨꯡ ꯑꯗꯨꯗ ꯁꯦꯟꯊꯣꯛ ꯂꯩꯇ꯭ꯔꯕ, ꯃꯆꯥꯅꯨꯄꯥꯗꯨꯅ ꯃꯃꯥ ꯃꯄꯥꯒꯤ ꯃꯈꯥ ꯄꯣꯟꯗꯨꯅ ꯍꯤꯡꯕ, ꯃꯗꯨ ꯑꯣꯏꯔꯕꯗꯤ ꯑꯁꯤꯒꯨꯝꯕ ꯊꯧꯗꯣꯛꯁꯤ ꯌꯥꯝ ꯊꯣꯛꯀꯜꯂꯤ꯫ ꯑꯗꯨ ꯑꯩꯅ ꯑꯩꯈꯣꯏ ꯊꯣꯏꯕꯤꯗꯣ ꯃꯥꯒꯤ ꯃꯃꯥꯟꯅꯕꯤ ꯃꯤꯅꯥ ꯃꯐꯝ ꯑꯁꯤꯗ ꯄꯨꯔꯒ ꯂꯥꯛꯑꯣ ꯍꯥꯏꯈꯤꯕꯅꯤ꯫ ꯂꯥꯛꯀꯗ꯭ꯔꯥ ꯂꯥꯛꯑꯣꯏꯗ꯭ꯔꯥ ꯌꯦꯡ ꯇꯥꯔꯦꯗꯅ꯫ ꯐꯅꯤ ꯁꯥꯔ꯫ ꯔꯥꯖꯦꯟ, ꯒꯥꯡꯃꯩ, ꯁꯟꯇꯣꯁ, ꯚꯤꯃꯣ, ꯑꯇꯩ ꯂꯩꯔꯤꯕ ꯁ꯭ꯇꯦꯁꯟ ꯑꯁꯤꯗ ꯂꯩꯔꯤꯕ ꯃꯌꯥꯝꯁꯤ ꯑꯕꯦꯔ ꯇꯩꯅꯔꯤꯅꯦꯅ ꯀꯣꯏꯆꯦꯟ ꯆꯦꯟꯗꯅ ꯇꯧ ꯂꯩ꯫ ꯒꯥꯡꯃꯩꯗꯣ ꯑꯃꯨꯛꯇꯣꯏꯕ ꯃꯃꯥꯏꯗꯣ ꯅꯤꯡꯃꯨ ꯉꯥꯛꯇ ꯇꯩꯁꯟꯕꯤꯗꯅ ꯑꯩꯗꯤ ꯃꯁꯛ ꯈꯪꯗꯦꯗꯅ ꯀꯅꯥꯅꯣ ꯍꯪꯉꯨꯔꯕꯅꯤꯅꯦ꯫ ꯁꯥꯔ, ꯑꯩꯈꯣꯏ ꯒꯥꯡꯃꯩꯁꯤ ꯑꯩꯈꯣꯏꯒꯤ ꯑꯋꯥ ꯄꯣꯊꯥꯐꯝ, ꯃꯥꯒꯤ ꯃꯊꯃꯣꯏꯁꯤ ꯆꯝꯖꯈ꯭ꯔꯕ꯫ ꯑꯗꯨꯒ ꯃꯐꯝ ꯑꯁꯤꯗ ꯑꯩꯈꯣꯏꯅꯁꯨ ꯂꯨꯅ ꯇꯧꯔꯦ꯫ ꯑꯗꯨꯒ ꯃꯥꯅ ꯉꯥꯡꯊꯣꯛ ꯁꯛꯇꯣꯔꯛꯄꯁꯦ, ꯁꯥꯔ, ꯃꯁꯤꯅ ꯑꯩꯈꯣꯏꯒꯤ ꯇꯦꯟꯁꯟꯁꯤ ꯈꯔ ꯅꯦꯝꯃꯤꯕꯅꯤ꯫ ꯆꯨꯝꯃꯤ ꯔꯥꯖꯦꯟ, ꯒꯥꯡꯃꯩ ꯌꯥꯝꯅ ꯅꯨꯡꯁꯤꯈ꯭ꯔꯦ꯫ ꯃꯍꯥꯛꯅ ꯂꯩꯔꯤꯕ ꯃꯐꯝ ꯑꯗꯨꯗ ꯈꯔ ꯅꯛꯄ ꯖꯒꯥꯗ ꯄꯣꯁꯇꯤꯡ ꯇꯥꯅꯕꯁꯨ ꯍꯣꯠꯅꯗꯦ꯫ ꯃꯐꯝ ꯑꯁꯤꯗ ꯃꯥꯅ ꯄꯣꯁꯇꯤꯡ ꯇꯥꯅꯅꯕꯒꯤ ꯋꯥꯅꯣꯝꯃꯛꯄꯁꯨ ꯃꯥꯒꯤ ꯑꯄꯣꯛꯄꯒꯤ ꯃꯔꯝ ꯈꯪꯅꯅꯕꯒꯤ ꯂꯥꯛꯄꯅꯤ꯫ ꯑꯩꯅ ꯉꯛꯏꯗꯤ, ꯑꯩꯅ ꯍꯥꯟꯅ ꯂꯩꯔꯝꯕ ꯁ꯭ꯇꯦꯁꯟ ꯑꯗꯨꯗꯒꯤ ꯑꯩꯅ ꯁꯣꯝꯗ ꯆꯠꯈ꯭ꯔꯦ ꯍꯥꯏꯗꯅ, ꯑꯩꯅ ꯂꯩꯔꯤꯕ ꯃꯐꯝ ꯑꯁꯤꯗ ꯄꯣꯁꯇꯤꯡ ꯇꯥꯅꯅꯕ ꯋꯥꯅꯣꯝꯃꯒ ꯂꯥꯛꯄ ꯉꯝꯃꯤꯗꯨꯅꯤꯗꯅ꯫ ꯃꯥꯅꯤ ꯁꯥꯔ, ꯃꯇꯝ ꯑꯗꯨ ꯑꯩꯁꯨ ꯈꯪꯖꯍꯧꯏ ꯁꯥꯔ꯫ ꯑꯗꯨꯒ ꯁꯥꯔ, ꯑꯣꯟꯊꯣꯛꯅ ꯅꯨꯡꯁꯤꯈ꯭ꯔꯦ ꯒꯥꯡꯃꯩꯒꯤ ꯃꯑꯣꯡ ꯃꯇꯧꯁꯤꯗꯤ ꯁꯥꯔ꯫ ꯉꯔꯥꯡ ꯅꯍꯥꯟꯁꯨ ꯀꯥ ꯃꯅꯨꯡꯗ ꯁꯟꯇꯣꯁꯀ ꯚꯤꯃꯣꯒꯅ ꯊꯥꯕꯜ ꯆꯣꯡꯕ ꯇꯝꯕꯤꯔꯤꯅꯦꯅ ꯀꯥ ꯃꯅꯨꯡꯗ ꯕ꯭ꯂꯨꯇꯨꯠꯀꯤ ꯁ꯭ꯄꯤꯀꯔꯗꯨ ꯊꯥꯔꯒ ꯍꯧꯖꯤꯛꯀꯥꯟꯒꯤ ꯌꯨꯇ꯭ꯌꯨꯕꯇ ꯌꯥꯎꯕ ꯃ꯭ꯌꯨꯖꯤꯛꯇꯨ ꯊꯥ ꯂꯩꯔꯝꯃꯤ꯫ ꯃꯗꯨ ꯊꯥꯔꯒ ꯃꯥꯅ ꯅꯤꯛꯄꯁꯤ ꯅꯤꯛꯄꯁꯤ꯫ ꯑꯩꯗꯤ ꯊꯣꯡꯅꯥꯎꯗ ꯎꯕꯗꯅꯦ, ꯃꯣꯏꯅ ꯂꯥꯡꯉꯤꯗꯨ ꯀꯔꯤꯒꯤꯅꯣ ꯉꯥꯡꯒꯦꯅ ꯂꯥꯛꯄꯅꯤ꯫ ꯃꯥꯅ ꯆꯣꯡꯉꯝꯕꯗꯨ ꯎꯕꯗꯨꯗ ꯑꯩꯗꯤ ꯅꯣꯛꯄꯗꯒꯤ ꯅꯣꯛꯄ ꯈꯥꯡꯉꯒ ꯃꯉꯣꯟꯗ ꯆꯩꯕ ꯍꯣꯠꯅꯕꯗꯅꯦ ꯑꯉꯛꯄ ꯑꯣꯏꯈ꯭ꯔꯕꯅꯤ꯫ ꯑꯗꯨꯒ ꯅꯍꯥꯟꯒꯤ ꯊꯧꯗꯣꯛ ꯑꯗꯨꯗꯁꯨ ꯃꯤ ꯐꯥꯕ ꯆꯠꯂꯒ ꯃꯈꯨꯠꯇꯨ ꯊꯥꯕꯜꯒꯤ ꯃꯈꯣꯟ ꯇꯥꯕꯗꯨꯗ ꯃꯈꯨꯠꯇꯨ ꯅꯤꯛꯑꯦꯅ ꯃꯥꯅ ꯁꯟꯇꯣꯁꯇ ꯋꯥꯔꯤ ꯁꯥꯔꯤꯅꯤꯅꯦ꯫ ꯁꯥꯔ, ꯑꯩꯈꯣꯏ ꯒꯥꯡꯃꯩꯁꯦ ꯌꯥꯝ ꯅꯨꯡꯁꯤꯈ꯭ꯔꯦ ꯁꯥꯔ꯫ ꯑꯁ, ꯑꯇꯣꯞꯄ ꯃꯐꯝꯗꯒ ꯄꯣꯁꯇꯤꯡ ꯆꯠꯈ꯭ꯔꯗꯤ ꯁꯥꯔ, ꯑꯩꯈꯣꯏꯗꯤ ꯄꯨꯡꯍꯥꯡ ꯍꯥꯡꯒꯗꯧꯔꯤꯕꯅꯤ ꯁꯥꯔ꯫ ꯑꯆꯨꯝꯕꯅꯤ ꯔꯥꯖꯦꯟ, ꯑꯣꯟꯊꯣꯛꯅ ꯅꯨꯡꯁꯤꯈ꯭ꯔꯦ꯫ ꯃꯥꯅ ꯉꯝꯃꯤꯕꯨ ꯑꯩꯈꯣꯏꯒꯤ ꯁ꯭ꯇꯦꯁꯟꯁꯤꯗ ꯇꯥꯔꯤꯕ ꯇꯣꯉꯥꯟ ꯇꯣꯉꯥꯟꯕ ꯆꯤꯡꯃꯤꯒ ꯂꯥꯛꯄ ꯂꯩꯗꯥꯏꯅꯦ, ꯃꯗꯨꯒꯤ ꯇꯣꯉꯥꯟ ꯇꯣꯉꯥꯟꯕ ꯀꯝꯃ꯭ꯌꯨꯅꯤꯇꯤꯁꯤꯡꯒꯤ ꯃꯔꯣꯟꯗꯣ ꯑꯩꯅ ꯅꯪꯕꯨ ꯅꯨꯡꯁꯤ, ꯃꯗꯨ ꯃꯥꯅ ꯑꯃꯨꯛ ꯇꯝꯒꯅꯤ꯫ ꯅꯈꯣꯏꯒꯤ ꯂꯣꯟꯗꯅ ꯀꯔꯤ ꯍꯥꯏ, ꯑꯩꯈꯣꯏ ꯂꯣꯟꯗꯅ ꯀꯔꯤ ꯍꯥꯏ? ꯃꯁꯤ ꯈꯛꯇ ꯅꯠꯇꯦꯅꯦ, ꯑꯩꯈꯣꯏꯒꯤ ꯃꯩꯇꯩꯒꯤ ꯂꯨꯍꯣꯡꯕꯗ ꯆꯠꯅꯔꯤꯕ ꯃꯁꯤꯒꯤ ꯃꯑꯣꯡ ꯃꯇꯧꯁꯤꯡꯁꯤ ꯃꯥꯅ ꯂꯣꯏꯅ ꯈꯪꯖꯤꯜꯂꯒ ꯍꯟꯗꯛ ꯔꯥꯍꯨꯜꯒꯤ ꯂꯨꯍꯣꯡꯕ ꯅꯨꯃꯤꯠꯇꯨꯗ ꯑꯔꯥꯡꯐꯝꯗꯒꯤ ꯃꯥꯅ ꯈꯔ ꯍꯦꯜꯂꯤꯅꯦ ꯍꯩꯕ꯫ ꯂꯣꯏꯅ ꯇꯥꯛꯏꯕꯅꯤꯀꯣ꯫ ꯁꯥꯔ, ꯑꯩꯁꯨ ꯇꯥꯖꯔꯦ ꯁꯥꯔ꯫ ꯐꯦꯁꯕꯨꯛꯇꯒ ꯌꯥꯎꯕ ꯂꯨꯍꯣꯡꯕꯗ ꯈꯔ ꯌꯦꯡꯕ ꯅꯨꯡꯉꯥꯏꯇꯕ ꯃꯑꯣꯡ ꯃꯇꯧꯒꯥꯏꯗꯣ ꯃꯥꯅ ꯑꯣꯟꯊꯣꯛꯅ ꯁꯤꯊꯈ꯭ꯔ ꯄꯣꯠꯅꯤ꯫ ꯑꯗꯨꯒ ꯑꯩꯈꯣꯏꯅ ꯋꯥ ꯉꯥꯡꯕꯗ ꯂꯣꯟꯌꯥꯟ ꯌꯥꯎꯕ, ꯃꯤꯡ ꯊꯣꯟꯕꯗ ꯃꯄꯥꯟ ꯂꯝꯒꯤ ꯃꯤꯡ ꯊꯣꯟꯕ, ꯃꯁꯤ ꯃꯥꯗꯤ ꯑꯣꯟꯊꯣꯛꯅ ꯌꯥꯖꯈꯤꯗ꯭ꯔꯦ꯫ ꯑꯆꯨꯝꯕꯅꯤ ꯔꯥꯖꯦꯟ, ꯃꯥꯅ ꯍꯥꯏꯔꯤꯕꯁꯤꯡꯁꯤ ꯃꯤ ꯑꯃꯅ ꯍꯪꯕ ꯌꯥꯕ, ꯑꯗꯨꯒ ꯃꯤ ꯑꯃꯒꯤ ꯄꯨꯛꯅꯤꯡꯗ ꯍꯦꯛꯇ ꯐꯥꯎꯔꯛꯄ ꯋꯥꯈꯜꯗ ꯈꯪꯅꯤꯡꯕ ꯍꯪꯅꯤꯡꯕ ꯂꯩꯔꯤꯕꯁꯤꯡꯗꯣ, ꯃꯗꯨ ꯗꯣꯡ ꯗꯣꯡ ꯍꯦꯛꯇ ꯃꯥꯗꯤ ꯃꯥ ꯍꯪꯕꯖꯥꯠꯅꯤꯗ꯫ ꯁꯥꯔ, ꯑꯩ ꯑꯃꯨꯛꯇ ꯆꯪꯖꯔꯒꯦ, ꯁꯥꯔ꯫ ꯑꯣ, ꯍꯥꯏꯅꯔꯤꯉꯩꯗ ꯂꯥꯛꯑꯦ꯫ ꯒꯃꯩ, ꯆꯪꯉꯣ, ꯆꯪꯉꯣ꯫ ꯁꯥꯔ, ꯑꯩ ꯃꯁꯛ ꯈꯪꯕꯤꯔꯕ꯭ꯔꯥ, ꯁꯥꯔ? ꯈꯪꯉꯤꯅꯦ ꯍꯧꯖꯤꯛꯄꯨꯗꯤ꯫ ꯅꯃꯥꯏꯗ ꯄꯛꯑꯝꯕ ꯅꯤꯝ ꯃꯌꯥꯝꯗꯣ ꯂꯣꯏ ꯊꯥꯗꯣꯛꯎꯔꯕꯣ? ꯑꯁ, ꯁꯥꯔ, ꯏꯁꯤꯡ ꯕꯥꯇꯤꯟ ꯑꯅꯤ ꯑꯍꯨꯝ ꯆꯪꯉꯦꯗ, ꯁꯥꯔ꯫ ꯃꯈꯣꯏꯒꯤꯁꯤ ꯑꯩꯉꯣꯟꯗ ꯀꯔꯤ ꯀꯔꯤꯅꯣ ꯈꯔ ꯅꯨꯡꯉꯥꯏꯇꯕ ꯂꯩꯕ ꯃꯥꯜꯂꯦꯗ, ꯁꯥꯔ꯫ ꯐꯤ ꯁꯨꯕꯗ ꯁꯤꯖꯤꯟꯅꯅꯕ ꯀꯔꯤꯅꯣ, ꯎꯖꯥꯂꯥꯋꯣ ꯀꯔꯤꯋꯣ, ꯁꯥꯔ, ꯑꯁ, ꯅꯤꯝ ꯀꯔꯤ ꯀꯔꯤ ꯄꯨꯂꯞ ꯊꯤꯠꯂꯒ ꯑꯩꯒꯤ ꯃꯥꯏꯁꯤꯗ ꯃꯈꯣꯏꯅ ꯇꯩꯁꯟꯕꯤꯕꯅꯤ꯫ ꯁꯥꯔ, ꯁꯤꯒꯤꯗꯤ ꯑꯩꯒꯤ ꯃꯁꯛꯁꯤꯗꯤ, ꯑꯁ, ꯑꯥꯗ ꯑꯃꯨꯛ ꯍꯌꯦꯡ ꯖꯨꯟꯔꯩꯅ ꯑꯩꯕꯨ ꯃꯁꯛ ꯈꯪꯗ꯭ꯔꯦ ꯍꯥꯏꯕ ꯇꯥꯔꯦ, ꯁꯥꯔ, ꯇꯧꯔꯤꯁꯦ꯫ ꯑꯁ, ꯀꯔꯤꯅꯣ ꯃꯈꯣꯏꯅ ꯇꯧꯔꯤꯁꯤꯕꯣ, ꯁꯥꯔ? ꯃꯈꯣꯏ ꯈꯔ ꯉꯥꯡꯕꯤꯌꯨꯗ, ꯁꯥꯔ꯫ ꯒꯥꯡꯃꯩ, ꯍꯣꯂꯤ ꯍꯥꯏꯕꯗꯨꯅꯤ꯫ ꯑꯩꯈꯣꯏꯒꯤ ꯂꯣꯟꯗ ꯌꯥꯎꯁꯪ꯫ ꯌꯥꯎꯁꯪ ꯍꯥꯏꯕꯁꯤ ꯃꯄꯥꯟ ꯂꯝꯗꯒꯤ ꯆꯪꯉꯛꯈꯤꯕ ꯑꯣꯏꯔꯒꯁꯨ, ꯌꯥꯎꯁꯪꯒꯤ ꯐꯖꯕꯁꯨ ꯌꯥꯝ ꯂꯩ꯫ ꯑꯗꯨꯕꯨ ꯌꯥꯎꯁꯪ ꯍꯥꯏꯕ ꯀꯨꯝꯍꯩꯁꯦ, ꯃꯁꯤ ꯃꯁꯛ ꯐꯖꯍꯟꯗ꯭ꯔꯤꯁꯤꯗꯤ ꯃꯁꯤꯕꯨ ꯁꯔꯨꯛ ꯌꯥꯔꯤꯕ ꯃꯤꯁꯤꯡꯅ꯫ ꯑꯦꯅꯤꯋꯦ, ꯅꯪꯁꯨ ꯍꯣꯔꯦꯟ ꯅꯈꯨꯠꯇ ꯄꯥꯎꯗꯔ ꯈꯔ ꯄꯥꯏꯔꯒ ꯃꯈꯣꯏꯅ ꯍꯣꯔꯦꯟ ꯗ꯭ꯌꯨꯇꯤ ꯂꯣꯏꯔꯀꯥꯟꯗ ꯇꯨꯃꯤꯟ ꯍꯦꯛꯇ ꯇꯩꯌꯨ ꯀꯩꯅꯣ꯫ ꯁꯥꯔ, ꯑꯗꯨꯕꯨꯗꯤ ꯑꯩ ꯁꯣꯏꯅ ꯇꯩꯒꯅꯤ, ꯁꯥꯔ꯫ ꯑꯗꯨ ꯃꯈꯣꯏꯅ ꯀꯔꯤ ꯑꯩꯒꯤ ꯃꯥꯏꯁꯤꯗ ꯃꯣꯏꯅ ꯍꯥꯃꯨꯛ ꯎ ꯀꯔꯤꯑꯣ, ꯀꯔꯤ, ꯑꯁ, ꯖꯤꯟ ꯁꯨꯅꯕꯗꯨ, ꯁꯥꯔ, ꯀꯔꯤ ꯍꯥꯏꯕ꯭ꯔꯣ ꯍꯧꯖꯤꯛꯀꯤꯗꯣ? ꯑꯣ, ꯁꯥꯔ, ꯎꯖꯥꯂꯥ ꯍꯥꯏꯕ ꯅꯤꯝ ꯀꯔꯤ ꯀꯔꯤꯗꯨ ꯊꯤꯠꯂꯒ ꯃꯈꯣꯏꯅ ꯑꯩꯒꯤ ꯃꯥꯏꯁꯤꯗ ꯇꯩꯕꯤꯕꯗꯤ, ꯁꯥꯔ, ꯑꯁ, ꯑꯩꯅ ꯂꯝꯕꯤꯗ ꯂꯦꯞꯇꯨꯅ ꯂꯩꯔꯤꯉꯩꯗ, ꯁꯥꯔ, ꯁꯥꯔ ꯂꯥꯛꯄꯗ ꯁꯥꯔꯅꯁꯨ ꯑꯩꯕꯨ ꯃꯁꯛ ꯈꯪꯈꯤꯗ꯭ꯔꯦ꯫ ꯑꯁ, ꯑꯩꯗꯤ ꯄꯥꯈꯠꯂꯕꯅꯦ, ꯁꯥꯔꯁꯤ ꯀꯔꯤ ꯇꯧꯔꯕꯅꯣꯅ꯫ ꯑꯗꯨ ꯃꯃꯩꯗꯗꯤ, ꯁꯥꯔ, ꯑꯩꯅ ꯁꯦꯜꯐꯤ ꯑꯃꯇꯪ ꯂꯧꯔꯒ ꯌꯦꯡꯖꯕ, ꯁꯥꯔ, ꯑꯁ, ꯐꯣꯇꯣꯗ ꯊꯣꯛꯂꯛꯄꯗꯣ, ꯑꯁ, ꯍꯪꯉꯣꯏꯒꯤ ꯃꯃꯤꯠ ꯃꯥꯟꯕꯅꯤꯅꯦ, ꯁꯥꯔ꯫ ꯑꯁ, ꯍꯪꯉꯣꯏꯒꯤ ꯃꯃꯤꯠ ꯃꯥꯟꯕꯗꯤ ꯀꯩꯅꯣ? ꯑꯁ, ꯁꯥꯔ, ꯍꯪꯉꯣꯏꯅꯀꯣ, ꯂꯩꯈꯣꯝꯗ ꯃꯥꯒꯤ ꯃꯁꯥꯗꯣ ꯂꯣꯠꯂꯨꯔꯒ ꯂꯩꯈꯣꯝꯒꯤ ꯃꯊꯛꯇꯒꯤ ꯃꯃꯤꯠꯇꯨ ꯐꯥꯎꯒꯠꯂꯛꯄꯗꯣ, ꯁꯥꯔ, ꯑꯗꯨꯒꯤ ꯃꯃꯤꯠꯇꯣ ꯃꯥꯟꯕꯅꯤ, ꯁꯥꯔ꯫ ꯑꯩꯗꯤ ꯑꯩꯈꯣꯏ ꯖꯨꯅꯔꯩꯅ ꯑꯩ ꯃꯁꯥ ꯍꯌꯦꯡ ꯈꯪꯉꯔꯣꯏꯗ꯭ꯔꯥ ꯄꯥꯈꯠꯂꯨꯔꯦ, ꯁꯥꯔ꯫ ꯑꯗꯣ ꯏꯁꯤꯡ ꯕꯥꯇꯤꯟ ꯑꯅꯤ ꯑꯍꯨꯝ ꯊꯥꯗꯣꯛꯄꯗꯒꯤꯗꯤ ꯐꯈ꯭ꯔꯦꯗ, ꯁꯥꯔ꯫ ꯐꯔꯦ, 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 ꯒꯥꯡꯃꯩ꯫ ꯑꯩꯈꯣꯏ ꯙꯔꯃ ꯄꯨꯝꯅꯃꯛ ꯑꯩꯈꯣꯏ ꯏꯀꯥꯏ ꯈꯨꯝꯅꯒꯗꯕꯅꯤ꯫ ꯑꯃꯁꯨ ꯐꯩ, ꯑꯃꯁꯨ ꯐꯠꯇꯦ, ꯑꯩꯈꯣꯏꯅ ꯍꯥꯏꯕ ꯌꯥꯕ ꯅꯠꯇꯦ꯫ ꯙꯔꯃ ꯈꯨꯗꯤꯡꯃꯛꯀꯤꯅꯦ, ꯄꯥꯝꯖꯕꯁꯨ ꯂꯩ, ꯄꯥꯝꯖꯗꯕꯁꯨ ꯂꯩ꯫ ꯑꯩꯈꯣꯏꯅ ꯆꯠꯂꯤꯕ, ꯑꯩꯈꯣꯏꯅ ꯅꯤꯡꯂꯤꯕ ꯂꯥꯏꯁꯤꯒꯤꯁꯨ ꯉꯥꯏ, ꯄꯥꯝꯖꯕꯁꯨ ꯂꯩꯒꯅꯤ, ꯄꯥꯝꯖꯗꯕꯁꯨ ꯂꯩꯒꯅꯤ꯫ ꯀꯨꯝꯍꯩ ꯍꯔꯥꯎꯗꯁꯨ ꯄꯥꯝꯖꯕ ꯂꯩꯒꯅꯤ, ꯄꯥꯝꯖꯗꯕ ꯂꯩꯒꯅꯤ꯫ ꯑꯃꯕꯨ ꯑꯣꯏꯔꯦ, ꯑꯃꯕꯨ ꯑꯣꯏꯔꯦ, ꯄꯨꯝꯅꯃꯛꯁꯦ ꯑꯩꯈꯣꯏ ꯇꯥꯏꯕꯪ ꯃꯤꯑꯣꯏꯕꯅ ꯁꯦꯝꯕꯅꯤ꯫ ꯐꯠꯇꯕ ꯂꯩꯔꯕꯁꯨ, ꯐꯠꯇꯕꯒꯤ ꯁꯔꯨꯛꯇꯨꯗꯤ ꯑꯩꯈꯣꯏ ꯌꯥꯎꯔꯨꯗ꯭ꯔꯒ ꯂꯣꯏꯔꯦꯅꯦ꯫ ꯑꯐꯕ ꯁꯔꯨꯛꯇꯨꯗꯤ ꯌꯥꯎꯔꯒ ꯂꯣꯏꯔꯕ ꯅꯠꯇ꯭ꯔꯣ? ꯆꯨꯝꯃꯦꯗ ꯁꯥꯔ꯫ ꯑꯩꯅ ꯌꯥꯎꯗꯕꯗꯤ ꯂꯩꯇ꯭ꯔꯦꯗ ꯁꯥꯔ꯫ ꯅꯤꯉꯣꯜ ꯆꯥꯛꯀꯧꯕꯁꯨ ꯌꯥꯎꯏ, ꯗꯤꯄꯥꯕꯂꯤꯁꯨ ꯌꯥꯎꯏ, ꯑꯁ, ꯀꯔꯤ ꯀꯔꯤꯅꯣ ꯁꯥꯔ, ꯌꯥꯎꯁꯪꯁꯨ ꯌꯥꯎꯏ, ꯀ꯭ꯔꯤꯁꯅ ꯖꯔꯃꯁꯨ ꯌꯥꯎꯏ꯫ ꯑꯗꯨꯒ ꯁꯥꯔ, ꯔꯍꯃꯟ ꯂꯩꯔꯤꯉꯩꯗꯗꯤꯀꯣ ꯁꯥꯔ, ꯑꯩ ꯏꯗꯁꯨ ꯌꯥꯎꯕꯅꯤꯅꯦ ꯁꯥꯔ꯫ ꯒꯥꯡꯃꯩ, ꯍꯟꯗꯛ ꯃꯐꯝ ꯑꯁꯤꯗꯁꯨ ꯑꯩꯈꯣꯏ ꯁ꯭ꯇꯦꯁꯟꯁꯦ ꯈꯔ ꯑꯞꯒ꯭ꯔꯦꯗ ꯇꯧꯗꯣꯔꯦꯗꯅ꯫ SI ꯃꯁꯤꯡ ꯈꯔ ꯍꯦꯟꯒꯠꯂꯅꯤ, ꯑꯗꯨꯒ ꯄꯥꯔꯁꯅꯦꯜ ꯈꯔꯁꯨ ꯂꯥꯛꯑꯅꯤ꯫ ꯌꯥꯝꯗ꯭ꯔꯕꯗ ꯄꯨꯂꯤꯁ ꯁ꯭ꯇꯦꯁꯟ ꯑꯃꯗ ꯑꯩꯈꯣꯏꯒꯤ ꯁ꯭ꯇꯦꯁꯟꯁꯤꯗ SI 10ꯗꯒꯤꯅ 6 ꯐꯥꯎꯕꯒꯤ ꯃꯅꯨꯡꯗ ꯁꯣꯏꯗꯅ ꯂꯩꯒꯗꯕꯅꯤ꯫ ꯑꯗꯨꯕꯨ ꯑꯊꯨꯕ ꯃꯇꯝꯗ ꯑꯋꯥꯠꯄꯁꯤꯡꯗꯨ ꯂꯥꯛꯑꯅꯦꯅ ꯈꯜꯂꯤ꯫ ꯑꯩꯈꯣꯏꯒꯤ ꯂꯥꯏꯕꯛ ꯐꯕ ꯍꯥꯏꯒꯗ꯭ꯔꯥ, ꯂꯩꯔꯤꯕ ꯁ꯭ꯇꯦꯁꯟꯁꯤꯡ ꯑꯁꯤꯗꯒꯤ ꯈ꯭ꯋꯥꯏꯗꯒꯤ ꯀꯦꯁ ꯌꯥꯝꯅ ꯂꯣꯏꯁꯤꯟꯕ, ꯁꯦꯟꯖꯥ ꯊꯨꯝꯖꯥ ꯇꯧꯗꯕ, ꯑꯗꯨꯒ ꯄ꯭ꯔꯖꯥ ꯃꯤꯌꯥꯝꯒꯤ ꯅꯤꯡꯕ ꯊꯨꯡꯍꯟꯕ ꯑꯗꯨꯒꯨꯝꯕ ꯁ꯭ꯇꯦꯁꯟ ꯑꯃ ꯑꯣꯏꯔꯤ꯫ DGPꯅ ꯑꯩꯉꯣꯟꯗ ꯍꯥꯏꯔꯛꯄꯗꯗꯤ, ꯑꯩꯈꯣꯏꯒꯤ ꯃꯐꯝꯁꯤꯗ ꯂꯩꯔꯤꯕ ꯁ꯭ꯇꯦꯁꯟ ꯈꯨꯗꯤꯡꯃꯛꯇꯒꯤ ꯑꯩꯈꯣꯏꯒꯤ ꯁ꯭ꯇꯦꯁꯟꯁꯤꯅ ꯈ꯭ꯋꯥꯏꯗꯒꯤ ꯐꯕ ꯁ꯭ꯇꯦꯁꯟꯒꯤ ꯃꯅꯥ ꯐꯪꯕ ꯌꯥꯏ ꯍꯥꯏꯔꯤ꯫ ꯑꯗꯨꯕꯨ ꯒꯥꯡꯃꯩ, ꯑꯩꯗꯤ ꯃꯅꯥ ꯐꯪꯕ ꯄꯥꯝꯗꯦ꯫ ꯑꯩꯈꯣꯏꯅ ꯍꯣꯠꯅꯖꯔꯤꯕꯁꯦ ꯃꯁꯤꯇꯕꯨ ꯈꯪꯕꯤꯕ ꯄꯥꯝꯃꯤ꯫ ꯃꯁꯤꯗ ꯍꯣꯠꯅꯔꯤꯕꯁꯤ ꯑꯩ ꯈꯛꯇꯅ ꯍꯣꯠꯅꯕ ꯅꯠꯇꯦ, ꯅꯪ ꯈꯛꯇꯅ ꯍꯣꯠꯅꯕꯁꯨ ꯅꯠꯇꯦ꯫ ꯅꯣꯏꯒꯤ ꯁꯥꯔ ꯔꯥꯖꯦꯟ, ꯑꯗꯨꯒ ꯂꯩꯔꯤꯕ ꯁ꯭ꯇꯥꯐ ꯃꯌꯥꯝ, ꯇꯣꯉꯥꯟ ꯇꯣꯉꯥꯟꯕ VDFꯀꯤ, ꯍꯣꯝ ꯒꯥꯔꯗꯀꯤ ꯂꯩꯔꯤꯕ ꯃꯌꯥꯝ ꯄꯨꯝꯅꯃꯛꯁꯤꯅ ꯄꯨꯂꯞ ꯄꯨꯟꯁꯤꯜꯂꯀꯥꯟꯗ ꯑꯩꯈꯣꯏꯒꯤ ꯑꯐꯕꯅꯤ ꯄꯨꯔꯛꯏꯁꯦ, ꯑꯩꯈꯣꯏꯒꯤ ꯃꯥꯏ ꯄꯥꯛꯄꯅꯤ꯫ ꯅꯣꯏꯒꯤ ꯁꯥꯔ ꯔꯥꯖꯦꯟꯁꯨ ꯃꯥꯒꯤ ꯈꯨꯗꯣꯡꯊꯤꯕ ꯊꯧꯗꯣꯛ ꯑꯃ ꯊꯣꯛꯎꯕꯗꯒꯤ ꯑꯀꯟꯕ ꯊꯧꯗꯣꯛꯇꯤ ꯌꯥꯎꯕ ꯉꯝꯗ꯭ꯔꯦꯗꯅ꯫ ꯑꯗꯨꯕꯨ ꯁꯤꯅꯤꯡ ꯆꯤꯛꯇꯒꯤ ꯉꯁꯤꯗꯤ ꯃꯍꯥꯛ ꯍꯤꯡꯍꯧꯔꯕꯁꯨ ꯄꯨꯂꯤꯁ ꯁ꯭ꯇꯦꯁꯟꯁꯤꯗ ꯐꯝꯅ ꯐꯝꯅ ꯑꯆꯧꯕ ꯗꯥꯏꯇ ꯑꯃ ꯂꯧꯔꯤꯕꯅꯤ꯫ ꯃꯁꯤ ꯃꯍꯥꯛ ꯂꯩꯇ꯭ꯔꯕꯗꯤ ꯑꯩꯈꯣꯏꯒꯤꯁꯨ ꯑꯋꯥꯠꯄ ꯑꯃꯗꯤ ꯂꯩꯒꯗꯧꯔꯤꯕꯅꯤ꯫ ꯅꯪꯁꯨ ꯗ꯭ꯔꯥꯏꯚꯔ ꯑꯣꯏꯅ ꯆꯪꯉꯛꯄꯗꯤ ꯅꯠꯇꯦ, ꯀꯣꯟꯁꯇꯦꯕꯜ ꯑꯃ ꯑꯣꯏꯅ ꯆꯪꯕꯅꯤ꯫ ꯑꯗꯨꯕꯨ ꯑꯩꯈꯣꯏꯒꯤ ꯃꯐꯝ ꯑꯁꯤꯗꯗꯤ ꯀꯅꯥꯅ ꯗ꯭ꯔꯥꯏꯚꯔꯅꯣ, ꯀꯅꯥꯅ ꯀꯣꯟꯁꯇꯦꯕꯜꯅꯣ? ꯃꯥꯅ ꯃꯥꯅ ꯂꯧꯔꯤꯕ ꯊꯧꯗꯥꯡꯁꯤꯡ ꯑꯁꯦ ꯃꯁꯤꯗ ꯑꯩꯈꯣꯏ ꯃꯌꯥꯝꯅ ꯄꯨꯟꯁꯤꯟꯅꯕꯗꯒꯤ ꯅꯠꯇ꯭ꯔꯣ ꯉꯁꯤꯗꯤ ꯃꯥꯏ ꯄꯥꯛꯄꯁꯤ ꯂꯥꯛꯏꯁꯦ? ꯃꯥꯅꯤ ꯁꯥꯔ, ꯑꯩꯒꯤꯗꯤ ꯀꯔꯤꯁꯨ ꯈꯟꯗꯦꯗ ꯁꯥꯔ꯫ ꯁꯥꯔ, ꯑꯩꯅ ꯍꯦꯛ ꯁꯤꯗ꯭ꯔꯤ ꯐꯥꯎꯕꯗꯤ ꯁꯥꯔ, ꯁꯥꯔꯒꯤ ꯃꯇꯨꯡ ꯑꯗꯨꯝ ꯏꯟꯖꯒꯅꯤꯌꯦ ꯁꯥꯔ꯫ ꯒꯥꯡꯃꯩ, ꯍꯦꯛꯇ ꯁꯤꯕ ꯌꯥꯕ ꯅꯠꯇꯦꯗ꯫ ꯐꯔꯦ, ꯐꯔꯦ꯫ ꯑꯗꯣ ꯅꯈꯣꯏ ꯉꯁꯤꯗꯤ ꯌꯥꯎꯁꯪ ꯑꯔꯣꯏꯕꯅꯤ꯫ ꯂꯥꯡꯕ ꯌꯥꯕ ꯈꯔ ꯂꯥꯡꯉꯁꯨ, ꯁꯣꯛꯅ ꯄꯟꯅꯕ ꯊꯣꯛꯀꯅꯤꯀꯣ꯫ ꯑꯗꯨꯒ ꯁ꯭ꯇꯦꯁꯟ ꯑꯁꯤꯒꯤ ꯋꯥꯡꯃꯗ ꯃꯁꯤ ꯂꯥꯟꯊꯣꯛꯑꯒ ꯂꯥꯡꯕ ꯌꯥꯗꯦ꯫ ꯅꯠꯇ꯭ꯔꯒꯗꯤ ꯑꯩꯈꯣꯏꯅ ꯃꯤ ꯊꯧꯔꯤ ꯊꯤꯠꯄ ꯌꯥꯔꯣꯏ, ꯃꯤ ꯄꯨꯟꯕ ꯌꯥꯔꯣꯏꯅ ꯇꯧꯔꯒꯅꯦ, ꯑꯩꯈꯣꯏ ꯃꯤꯋꯥ ꯇꯥꯅꯤꯀꯣ꯫ ꯐꯒꯅꯤ, ꯁꯥꯔ꯫ ꯑꯗꯨ, ꯁꯥꯔ, ꯀꯩꯅꯣꯝꯇ ꯍꯥꯏꯖꯒꯦꯕ, ꯁꯥꯔ꯫ ꯀꯩꯗꯧꯔꯒꯦ? ꯁꯥꯔ, ꯑꯩꯈꯣꯏ ꯁ꯭ꯇꯦꯁꯟꯁꯤꯗ ꯂꯩꯔꯤꯁꯦ, ꯁꯥꯔ, ꯄꯨꯟꯅꯕꯨꯗꯤ ꯃꯤ ꯌꯥꯝꯅ ꯂꯩꯕꯗꯤ ꯅꯠꯇꯦ, ꯁꯥꯔ꯫ ꯃꯤꯒꯤ ꯁ꯭ꯇꯦꯁꯟꯗꯗꯤ ꯃꯤ 44-45ꯒꯨꯝꯕ ꯂꯩ꯫ ꯑꯩꯈꯣꯏꯒꯤꯗꯤ, ꯁꯥꯔ, ꯃꯤ 26ꯀꯨꯝꯕ ꯑꯣꯏꯔ ꯃꯥꯜꯂꯦ, ꯁꯥꯔ꯫ ꯑꯗꯨꯁꯨ ꯁꯨꯇꯤ ꯂꯧꯈꯤꯕ ꯑꯃꯅꯤ꯫ ꯑꯗꯨꯒ, ꯁꯥꯔ, ꯔꯥꯍꯨꯜꯁꯨ ꯂꯨꯍꯣꯡꯕꯒꯤ ꯁꯨꯇꯤ ꯂꯧꯈꯤꯕꯗꯒꯤ ꯂꯥꯛꯇ꯭ꯔꯤ꯫ ꯍꯣꯔꯦꯟ ꯑꯩꯈꯣꯏ ꯂꯩꯖꯔꯤꯕ, ꯁꯥꯔ, ꯃꯤ 15-16ꯁꯦ, ꯁꯥꯔ, ꯕ꯭ꯂꯨꯇꯨꯠꯀꯤ ꯁ꯭ꯄꯤꯀꯔ ꯊꯥꯔꯒ, ꯁꯥꯔ, ꯍꯣꯔꯦꯟ ꯂꯣꯏꯁꯤꯜꯂꯛꯄꯗ ꯊꯥꯕꯜ ꯑꯃꯠꯇꯗꯤ ꯆꯣꯡꯖꯒꯦꯕ, ꯁꯥꯔ꯫ ꯒꯥꯡꯃꯩ, ꯂꯩꯀꯥꯏꯁꯤꯅ ꯀꯔꯤ ꯍꯥꯏꯈꯤꯅꯤ ꯈꯟꯕꯩ ꯋꯥꯅꯤ꯫ ꯍꯧꯖꯤꯛꯁꯨ ꯁꯣꯁꯤꯌꯦꯜ ꯃꯦꯗꯤꯌꯥꯗ ꯑꯩ ꯌꯥꯝ ꯎꯏ꯫ ꯂꯩꯀꯥꯏ ꯑꯃꯒꯤ ꯁꯨꯃꯥꯡꯗ ꯕ꯭ꯂꯨꯇꯨꯠꯀꯤ ꯃ꯭ꯌꯨꯖꯤꯛ ꯊꯥꯔꯒꯅꯦ, ꯂꯩꯀꯥꯏ ꯑꯗꯨꯗ ꯂꯩꯕ ꯃꯈꯣꯏ 5-10 ꯑꯗꯨꯝ ꯆꯣꯡꯕ꯫ ꯑꯩꯒꯤ ꯃꯣꯠꯇꯗꯤ ꯃꯁꯤ ꯊꯣꯏꯅ ꯀꯥꯏꯗꯕ꯭ꯔꯥ ꯈꯜꯂꯤ꯫ ꯒꯥꯡꯃꯩ, ꯑꯩꯈꯣꯏꯅ ꯑꯉꯥꯡ ꯑꯣꯏꯔꯤꯉꯩ ꯃꯇꯝꯗꯗꯤ ꯕ꯭ꯔꯥꯍꯃꯟ ꯄꯥꯕꯨꯡ ꯑꯃ ꯂꯩ꯫ ꯃꯥꯅ ꯗꯣꯂꯣꯛ ꯊꯤꯜꯂꯦ꯫ ꯑꯗꯨꯒ ꯃ꯭ꯌꯨꯖꯤꯛꯁꯨ ꯌꯥꯎꯕ ꯅꯠꯇꯦ꯫ ꯑꯩꯈꯣꯏꯅ ꯀꯣꯏꯅ ꯑꯗꯨꯝ ꯊꯥꯕꯜ ꯆꯣꯡꯉꯤ꯫ ꯃꯇꯝ ꯑꯗꯨ ꯌꯥꯝꯅ ꯅꯨꯡꯁꯤ꯫ ꯑꯩꯈꯣꯏ ꯑꯉꯥꯡ ꯈꯔ, ꯑꯗꯨꯒ ꯂꯩꯀꯥꯏꯒꯤ ꯏꯆꯦ ꯏꯆꯜ ꯈꯔ, ꯃꯈꯣꯏ ꯈꯔ ꯌꯥꯎꯏ꯫ ꯃꯗꯨ ꯅꯠꯇꯅ ꯀꯅꯥꯝꯇ ꯌꯥꯎꯗꯦ꯫ ꯃꯁꯤꯁꯨ ꯑꯆꯧꯕ ꯂꯝꯄꯥꯛ ꯑꯃꯗ ꯆꯣꯡꯕ ꯅꯠꯇ꯭ꯔꯕꯁꯨ, ꯌꯨꯝ ꯄꯔꯦꯡ ꯄꯔꯦꯡ ꯂꯩꯕ ꯁꯨꯃꯥꯡ ꯈꯔ ꯆꯥꯎꯕ ꯑꯃꯗꯗꯤ ꯍꯦꯛꯇ ꯆꯣꯡꯕꯁꯦ ꯆꯠꯅꯔꯝꯃꯤ꯫ ꯑꯦꯅꯤꯋꯦ, ꯐꯔꯦꯅꯦ, ꯅꯈꯣꯏꯁꯨ ꯍꯣꯔꯦꯟ ꯃꯅꯥ ꯃꯅꯤꯟ ꯅꯥꯏꯒꯅꯨ꯫ ꯁ꯭ꯄꯤꯀꯔꯗꯨ ꯌꯥꯝ ꯍꯧꯅ ꯊꯥꯒꯅꯨ꯫ ꯑꯩꯈꯣꯏꯒꯤ ꯁꯤꯒꯤ ꯒꯥꯔꯤ ꯄꯥꯔꯛ ꯇꯧꯐꯝ ꯂꯩꯔꯤꯁꯦ, ꯁꯤꯒꯤ ꯃꯅꯨꯡ, ꯑꯗꯨꯒ ꯁꯣꯝꯗ ꯈꯥꯡꯖꯤꯡ ꯂꯥꯏꯔꯦꯝꯕꯤ ꯂꯩꯔꯤꯗꯅ, ꯂꯥꯏꯔꯦꯝꯕꯤꯒꯤ ꯃꯃꯥꯡꯃꯛꯇꯗꯤ ꯇꯧꯒꯅꯨ꯫ ꯁꯣꯝ ꯅꯥꯀꯟꯁꯤꯗ LED ꯂꯥꯏꯠꯇꯨ ꯑꯅꯤ ꯑꯍꯨꯝ ꯊꯥꯜꯂꯣ꯫ ꯑꯗꯨꯒꯅꯦ, ꯁ꯭ꯄꯤꯀꯔꯗꯨ ꯌꯥꯝꯅ ꯍꯧꯍꯟꯗꯅ ꯅꯈꯣꯏ ꯍꯣꯔꯦꯟ ꯉꯥꯏꯍꯥꯛ ꯆꯣꯡꯒꯦꯁꯨ ꯆꯣꯡꯉꯨ꯫ ꯌꯥꯝ ꯀꯨꯏꯅꯗꯤ ꯆꯣꯡꯒꯅꯨꯀꯣ꯫ ꯄꯨꯡ 1ꯃꯨꯛꯇꯪ ꯆꯣꯡꯉꯨ꯫ ꯑꯁ, ꯌꯥꯝ ꯅꯨꯡꯉꯥꯏꯖꯔꯦꯗ, ꯁꯥꯔ꯫ ꯑꯁ, thank you, ꯁꯥꯔ꯫ ꯌꯥꯝ ꯅꯨꯡꯉꯥꯏꯖꯔꯦ, ꯁꯥꯔ꯫ ꯑꯁ, ꯑꯗꯨꯗꯤ, ꯁꯥꯔ, ꯑꯩ ꯄꯥꯎꯁꯤ ꯃꯌꯥꯝꯗ ꯑꯝꯇ ꯇꯝꯖꯔꯨꯈꯤꯒꯦ, ꯁꯥꯔ꯫ ꯑꯁ, ꯌꯥꯝ ꯅꯨꯡꯉꯥꯏꯖꯔꯦ꯫ ꯑꯁ, ꯐꯔꯦ, ꯐꯔꯦ, ꯒꯥꯡꯃꯩ꯫ ꯑꯗꯨ ꯌꯥꯝꯅꯗꯤ ꯂꯥꯡꯕ ꯌꯥꯔꯣꯏꯀꯣ꯫ ꯐꯅꯤ, ꯁꯥꯔ꯫ ꯑꯁ, ꯅꯨꯡꯉꯥꯏꯖꯔꯦꯗ, ꯁꯥꯔ꯫ ꯁꯟꯇꯣꯁ! ꯁꯟꯇꯣꯁ! ꯚꯤꯃꯣ! ꯚꯤꯃꯣ! ꯀꯔꯤ ꯇꯧꯔꯒꯦ? ꯁꯥꯔꯅꯀꯣ, ꯍꯣꯔꯦꯟ ꯅꯨꯃꯤꯗꯥꯡ ꯕ꯭ꯂꯨꯇꯨꯠ ꯊꯥꯔꯒ ꯄꯨꯡ 1ꯇꯪ ꯆꯣꯡꯕ ꯌꯥꯅꯤ ꯍꯥꯏꯔꯦ꯫ ꯍꯥ? ꯑꯁꯦꯡꯕꯒꯤꯔꯣ? ꯃꯥꯅꯦ, ꯑꯩꯅ ꯅꯉꯣꯟꯗ ꯑꯃꯨꯛ ꯅꯪ ꯅꯨꯄꯤꯅꯦꯅ ꯐꯥꯒꯤ ꯇꯧꯈꯤꯗ꯭ꯔꯣ? ꯀꯔꯤꯅꯣ ꯈꯪꯗꯦ꯫ ꯐꯔꯦꯗ, ꯑꯗꯨꯗꯤ ꯑꯩꯈꯣꯏ ꯃꯌꯥꯝꯁꯦ ꯂꯣꯏꯅ ꯍꯥꯏꯔꯒꯦ꯫ ꯍꯣꯏ, ꯑꯩꯁꯨ ꯑꯩꯈꯣꯏꯒꯤ ꯂꯩꯔꯤꯕ ꯃꯌꯥꯝꯁꯦ ꯑꯩ ꯑꯃꯃꯝꯇ ꯄꯥꯎ ꯄꯤꯔꯨꯈꯤꯒꯦ꯫ ꯔꯥꯖꯦꯟ, ꯉꯛꯃꯩꯅ ꯇꯧꯔꯤꯁꯤ ꯌꯦꯡꯉꯨ꯫ ꯁꯥꯔ, ꯉꯁꯤꯗꯤ ꯉꯥꯏꯍꯥꯛ ꯆꯣꯡꯖꯔꯁꯅꯨ, ꯁꯥꯔ꯫ ꯅꯍꯥꯟꯗꯒꯤ ꯍꯥꯏꯗꯅ ꯂꯩꯔꯕꯅꯤ꯫ ꯐꯔꯦ, ꯐꯔꯦ꯫ ꯗꯗꯥ, ꯑꯩ ꯑꯝꯇ ꯆꯪꯖꯔꯛꯀꯦ, ꯗꯗꯥ꯫ ꯑꯦ, ꯊꯣꯏꯕꯤ, ꯆꯪꯉꯣ, ꯆꯪꯉꯣ꯫ ꯑꯦ, ꯑꯃꯁꯤ ꯅꯪ ꯅꯃꯥꯟꯅꯕꯤꯗꯨꯔꯥ? ꯃꯥꯅꯦ, ꯗꯗꯥ꯫ ꯆꯪꯉꯣ, ꯆꯪꯉꯣ, ꯃꯤꯅꯥ, ꯆꯪꯉꯣ꯫ ꯁꯦ, ꯁꯦ, ꯁꯤꯗ ꯐꯝ꯫ ꯗꯗꯥ꯫ ꯃꯤꯅꯥ, ꯅꯪꯒꯤ ꯋꯥꯐꯝꯁꯤ ꯑꯩꯒꯤ ꯏꯆꯟꯅꯨꯄꯤ ꯊꯣꯏꯕꯤꯗꯒꯤ ꯑꯩ ꯂꯣꯏꯅ ꯇꯥꯔꯦ꯫ ꯑꯗꯨꯕꯨ ꯃꯐꯝ ꯑꯁꯤꯗ ꯀꯝꯄ꯭ꯂꯦꯟ ꯑꯃ ꯇꯧꯕꯗꯤ ꯅꯪ ꯅꯁꯥꯃꯛꯅ ꯇꯧꯕ ꯇꯉꯥꯏꯐꯗꯕ꯫ ꯋꯥꯔꯤꯁꯤꯡ ꯑꯗꯨ ꯑꯩꯅ ꯊꯣꯏꯗꯣꯛ ꯍꯦꯟꯗꯣꯛꯅ ꯅꯉꯣꯟꯗ ꯍꯪꯗ꯭ꯔꯕꯁꯨ, ꯅꯪꯅ ꯁꯝꯂꯞꯅ ꯄꯨꯝꯅꯃꯛꯁꯦ ꯃꯇꯧ ꯀꯔꯝꯅ ꯊꯣꯛꯈꯤ, ꯀꯔꯝꯅ ꯇꯧꯈꯤ ꯍꯥꯏꯕꯗꯤ ꯑꯩꯁꯨ ꯈꯪꯗꯕꯗꯤ ꯅꯠꯇ꯭ꯔꯦ꯫ ꯑꯗꯨꯕꯨ ꯆꯥꯎꯔꯥꯛꯄ ꯑꯃ ꯅꯪꯒꯤ ꯅꯆꯤꯟꯗꯒꯤ ꯑꯃꯨꯛ ꯇꯥꯒꯦ꯫ ꯑꯩꯈꯣꯏꯒꯤ ꯊꯣꯏꯕꯤꯅ ꯍꯥꯏꯕ ꯃꯇꯝꯗ ꯆꯤꯊꯕ ꯂꯩꯔꯤꯕ꯭ꯔꯥ, ꯍꯦꯟꯖꯤꯟꯕ ꯂꯩꯔꯤꯕ꯭ꯔꯥ, ꯀꯔꯤ ꯀꯔꯤ ꯂꯩꯔꯤꯒꯦꯗꯣ ꯑꯝꯇ ꯈꯪꯒꯦ꯫ ꯁꯥꯔ, ꯑꯩ ꯁꯣꯚꯥꯒ ꯈꯪꯅꯔꯛꯄ ꯀꯨꯏꯔꯦ꯫ ꯅꯈꯣꯏꯅꯤ ꯀꯔꯤꯗꯒꯤ ꯈꯪꯅꯔꯛꯄꯅꯣ? ꯏꯕꯥꯅꯤ ꯐꯦꯁꯕꯨꯛꯇꯒꯤ ꯈꯪꯅꯔꯛꯄꯅꯤ꯫ ꯑꯣ, ꯃꯥꯅ ꯅꯉꯣꯟꯗ ꯈꯪꯅꯕ ꯍꯧꯕꯗ ꯃꯤꯅꯝꯕ, ꯍꯥꯏꯕꯗꯤ ꯑꯩ ꯁꯔꯀꯥꯔꯒꯤ ꯊꯕꯛ ꯇꯧꯏ, ꯇꯣꯂꯣꯞ ꯆꯥꯏ, ꯄꯩꯁꯥ ꯄꯥꯏ, ꯅꯨꯡꯉꯥꯏ ꯌꯥꯏꯐꯕ ꯏꯃꯨꯡꯅꯤ, ꯅꯠꯇ꯭ꯔꯒ ꯀꯔꯤ ꯀꯔꯤ ꯁꯨꯃꯥꯏꯅ ꯍꯥꯏꯕ ꯂꯩꯈꯤꯒꯦ? ꯅꯠꯇ꯭ꯔꯒ ꯏꯆꯝ ꯆꯝꯅ ꯈꯪꯅꯈꯤꯕ꯭ꯔꯥ, ꯀꯃꯥꯏꯅ ꯇꯧꯏ? ꯁꯥꯔ, ꯑꯍꯥꯟꯕꯗ ꯍꯧꯖꯤꯛ ꯍꯧꯖꯤꯛ ꯚꯣꯠ ꯀꯥꯔꯤꯕ MLAꯒꯤ ꯀ꯭ꯋꯥꯇꯔꯗ ꯍꯤꯁꯥꯞ ꯀꯔꯤ ꯀꯔꯤ ꯁꯨꯕꯒꯤ ꯀꯝꯄ꯭ꯌꯨꯇꯔ ꯄꯥꯏꯔꯒ ꯂꯩꯕꯅꯤ ꯍꯥꯏ꯫ ꯃꯗꯨꯒꯤ ꯃꯇꯨꯡꯗꯒꯤ ꯏꯕꯥꯅꯤ ꯃꯦꯁꯦꯖ ꯁꯨꯝ ꯊꯥꯅꯔꯝꯕꯗꯒꯤ ꯐꯣꯟ ꯅꯝꯕꯔ ꯂꯧꯅꯈꯤ꯫ ꯐꯣꯟ ꯅꯝꯕꯔ ꯂꯧꯅꯔꯕ ꯃꯇꯨꯡꯗꯒꯤ ꯋꯥꯔꯤ ꯁꯥꯟꯅꯔꯛꯈꯤ꯫ ꯈꯔ ꯂꯩꯔꯒ ꯏꯕꯥꯅꯤ ꯎꯅꯔꯛꯈꯤ꯫ ꯑꯗꯨꯗꯒꯤ ꯎꯅꯕ ꯃꯁꯤꯡ ꯍꯦꯟꯖꯜꯂꯛꯈꯤ꯫ ꯃꯤꯅꯥ, ꯎꯅꯕꯁꯦ ꯑꯌꯥꯝꯕ ꯀꯔꯝꯕ ꯃꯐꯝꯗ ꯎꯅꯩ? ꯁꯥꯔ, ꯃꯥꯅ ꯍꯥꯏꯔꯛꯄꯒꯤ ꯃꯇꯨꯡ ꯏꯟꯅ ꯃꯍꯥꯛꯅ ꯒꯥꯔꯤ ꯑꯃ ꯊꯧꯔꯒ ꯂꯥꯛꯏ꯫ ꯑꯗꯨꯒ ꯃꯍꯥꯛꯅ ꯃꯐꯝ ꯑꯃ ꯍꯥꯏꯔꯒ ꯃꯐꯝꯗꯨꯗ ꯑꯩ ꯂꯦꯞꯇꯨꯅ ꯂꯩ꯫ ꯒꯥꯔꯤ ꯇꯣꯡꯉꯒ ꯆꯠꯂꯒ ꯔꯦꯁꯇꯨꯔꯦꯟꯗ ꯆꯠꯂꯦ꯫ ꯑꯦ, ꯔꯦꯁꯇꯨꯔꯦꯟꯗ? ꯍꯣꯏ, ꯁꯥꯔ꯫ ꯑꯗꯨꯗꯤ ꯃꯐꯝ ꯑꯗꯨꯗ ꯆꯠꯂꯒ ꯅꯪ ꯅꯁꯥꯅ ꯑꯌꯥꯕ ꯌꯥꯎꯅ ꯅꯈꯣꯏꯅꯤꯒꯤ ꯃꯔꯤ ꯂꯩꯅꯔꯤꯁꯤꯔꯥ? ꯍꯣꯏ, ꯗꯗꯥ꯫ ꯃꯥꯅ ꯑꯩꯉꯣꯟꯗ ꯊꯥꯖꯕ ꯌꯥꯝꯅ ꯄꯤꯈꯤ꯫ ꯑꯩꯕꯨ ꯁꯣꯏꯗꯅ ꯂꯧꯒꯅꯤ, ꯃꯥꯅ ꯍꯥꯏꯕ ꯌꯥꯎ꯫ ꯃꯥꯒꯤ ꯃꯑꯣꯡ ꯑꯗꯨꯗꯗꯤ ꯑꯩꯅ ꯆꯤꯡꯅꯕꯁꯨ ꯀꯔꯤꯁꯨ ꯂꯩꯈꯤ꯫ ꯑꯁꯨꯝꯅ ꯊꯥ ꯑꯃꯒꯤ ꯃꯅꯨꯡꯗ ꯑꯍꯨꯝ ꯃꯔꯤꯔꯛ, ꯀꯔꯤꯒꯨꯝꯕ ꯃꯇꯝꯗ ꯃꯉꯥ ꯇꯔꯨꯛ, ꯃꯁꯤꯡ ꯊꯤꯕ ꯉꯝꯗꯦ꯫ ꯈꯔ ꯂꯩꯔꯒꯗꯤ ꯃꯥꯅ ꯍꯥꯏꯔꯛꯄꯒꯤ ꯃꯇꯨꯡ ꯏꯟꯅ ꯅꯨꯡꯊꯤꯜꯒꯨꯝꯕ ꯀ꯭ꯋꯥꯇꯔꯗ ꯂꯥꯛꯑꯣ ꯍꯥꯏꯗꯨꯅ ꯑꯩꯕꯨ ꯀ꯭ꯋꯥꯇꯔꯗ ꯀꯧꯈꯤ꯫ ꯀ꯭ꯋꯥꯇꯔ ꯍꯥꯏꯕꯗꯤ? ꯁꯥꯔ, ꯃꯥꯅ ꯂꯩꯔꯤꯕ MLAꯗꯨꯒꯤ ꯀ꯭ꯋꯥꯇꯔꯗ꯫ ꯑꯗꯨꯗꯤ ꯅꯈꯣꯏꯅꯤꯒꯤ ꯃꯔꯤꯁꯤꯗꯤ ꯌꯥꯝ ꯆꯦꯠꯁꯤꯟꯅꯔꯦ꯫ ꯑꯇꯣꯞꯄ ꯅꯨꯄꯤ ꯈꯪꯅꯕ ꯅꯠꯇ꯭ꯔꯒ ꯅꯪꯅ ꯑꯇꯣꯞꯄ ꯅꯨꯄꯥꯒ ꯃꯔꯤ ꯂꯩꯅꯕ ꯅꯈꯣꯏꯅꯤꯒꯤ ꯃꯔꯛꯇ ꯅꯨꯡꯉꯥꯏ ꯁꯪꯗꯥꯅꯕ ꯂꯩꯕ꯭ꯔꯣ? ꯁꯥꯔ, ꯑꯗꯨꯒꯨꯝꯕꯗꯤ ꯀꯔꯤꯃꯠꯇ ꯂꯩꯇꯦ꯫ ꯑꯩꯅ ꯃꯉꯣꯟꯗꯁꯨ ꯅꯣꯡꯃꯇ ꯃꯤꯅꯝꯈꯤꯗꯦ꯫ ꯃꯥꯅꯁꯨ ꯑꯩꯉꯣꯟꯗꯗꯤ ꯃꯤꯅꯝꯗꯕ ꯃꯥꯜꯂꯤ꯫ ꯑꯗꯨꯕꯨ ꯁꯥꯔ, ꯅꯣꯡꯃꯗꯤ ꯑꯩꯅ ꯃꯉꯣꯟꯗ ꯌꯥꯝꯅ ꯀꯟꯅ ꯍꯥꯏꯈꯤ꯫ ꯂꯩꯅꯔꯤꯕ ꯃꯔꯤꯁꯤꯗ ꯃꯇꯝ ꯁꯥꯡꯉꯕꯅꯤꯅ ꯃꯉꯣꯟꯗ ꯆꯦꯜꯂꯁꯤ ꯍꯥꯏꯈꯤ꯫ ꯑꯗꯨꯕꯨ ꯁꯣꯕꯥꯅꯗꯤ ꯌꯥꯈꯤꯗꯦ꯫ ꯑꯗꯨꯕꯨ ꯑꯩꯅ ꯀꯟꯅ ꯍꯥꯏꯖꯕꯗꯒꯤ ꯅꯨꯃꯤꯠ ꯑꯗꯨ ꯃꯥꯅ ꯆꯦꯜꯂꯁꯤ ꯍꯥꯏꯗꯨꯅ ꯆꯦꯟꯈꯤ꯫ ꯃꯃꯥꯟꯅꯕ ꯑꯃꯒꯤ ꯌꯨꯝꯗ ꯅꯨꯃꯤꯗꯥꯡ ꯋꯥꯏꯔꯝ ꯐꯥꯎꯕ ꯂꯩꯈꯤ꯫ ꯃꯗꯨꯒꯤ ꯃꯇꯨꯡꯗ ꯅꯨꯃꯤꯗꯥꯡ ꯋꯥꯏꯔꯝ ꯃꯈꯣꯏꯒꯤ ꯌꯨꯝꯗ ꯄꯨꯁꯤꯟꯈꯤ꯫ ꯃꯐꯝ ꯑꯗꯨꯗ ꯄꯨꯁꯤꯟꯕꯗꯗꯤ ꯑꯩꯅ ꯈꯜꯂꯨꯕꯒ ꯂꯣꯏꯅ ꯑꯣꯟꯅꯈꯤ꯫ ꯃꯤꯅꯥ, ꯅꯪꯅ ꯈꯟꯕꯒ ꯂꯣꯏ ꯑꯣꯟꯅꯩꯁꯦ ꯀꯩꯅꯣ? ꯁꯥꯔ, ꯃꯐꯝ ꯑꯗꯨ ꯌꯧꯕꯗꯗꯤ ꯃꯍꯥꯛꯀꯤ ꯃꯃꯥ ꯑꯩꯕꯨ ꯌꯥꯝꯅ ꯄꯥꯝꯗꯕꯒꯤ ꯃꯑꯣꯡꯗ ꯑꯩꯕꯨ ꯇꯥꯊꯤ ꯇꯥꯑꯣꯏꯅ ꯇꯧꯕ ꯍꯧꯈꯤ꯫ ꯅꯨꯃꯤꯠ ꯑꯗꯨꯒꯤ ꯅꯨꯃꯤꯗꯥꯡꯒꯤ ꯏꯟꯁꯥꯡ ꯐꯥꯎꯕ ꯑꯩꯕꯨ ꯌꯨꯝ ꯑꯗꯨꯗꯒꯤ ꯅꯥꯟꯊꯣꯛꯈꯤꯅꯕ ꯍꯥꯏꯗꯨꯅ ꯑꯅꯥꯟꯕ ꯏꯟꯁꯥꯡꯁꯤꯡ ꯄꯤꯖꯈꯤ꯫ ꯁꯧꯒ꯭ꯔꯤ ꯊꯣꯡꯕ, ꯕꯦꯂꯦꯟꯗ꯭ꯔꯤ ꯏꯔꯣꯟꯕ꯫ ꯃꯤꯅꯥ, ꯃꯗꯨꯗꯤ ꯀꯣꯏꯟꯁꯤꯗꯦꯟꯠ, ꯆꯞ ꯆꯥꯕ ꯃꯥꯟꯅꯕ ꯑꯣꯏꯔꯝꯕꯁꯨ ꯌꯥꯏꯗ꯫ ꯃꯗꯨꯒꯤ ꯑꯣꯏꯔꯝꯗꯕꯁꯨ ꯌꯥꯏ꯫ ꯑꯗꯨꯕꯨ ꯁꯥꯔ, ꯃꯤꯅ ꯍꯥꯏꯕꯗꯗꯤ ꯃꯗꯨꯒꯨꯝꯕ ꯏꯟꯁꯥꯡꯗꯣ ꯆꯦꯜꯂꯛꯄꯗ ꯄꯤꯖꯅꯗꯦ ꯍꯥꯏ꯫ ꯐꯔꯦꯅꯦ꯫ ꯑꯗꯨꯒꯤ ꯃꯇꯨꯡꯗ ꯅꯈꯣꯏ ꯏꯃꯥꯅ ꯆꯠꯂꯒ ꯃꯐꯝ ꯑꯗꯨꯗ ꯋꯥꯀꯠꯂꯨꯔꯦ꯫ ꯅꯈꯣꯏ ꯏꯃꯥꯅ ꯆꯠꯂꯒ ꯌꯨꯝ ꯑꯗꯨꯗ ꯍꯥꯏꯔꯨꯔꯦ, ꯈꯠꯅ ꯆꯩꯅꯕ ꯊꯣꯛꯑꯦ꯫ ꯈꯔ ꯂꯩꯔꯒ ꯅꯈꯣꯏꯒꯤ ꯏꯃꯥꯅ MLAꯒꯤ ꯃꯅꯥꯛꯇ ꯆꯠꯂꯦ꯫ ꯑꯗꯨꯒ MLAꯅ ꯊꯧꯑꯣꯏꯔꯛꯇ꯭ꯔꯦ꯫ ꯁꯤꯐꯥꯎꯗꯤ ꯑꯩ ꯈꯪꯉꯤ꯫ ꯑꯗꯣ ꯅꯨꯄꯥꯗꯨꯅ ꯅꯉꯣꯟꯗ ꯀꯣꯜ ꯇꯧꯔꯛꯄ, ꯃꯦꯁꯦꯖ ꯊꯥꯔꯛꯄ, ꯑꯗꯨꯒ ꯐꯦꯁꯕꯨꯛꯇ, ꯃꯦꯁꯦꯟꯖꯔꯗ ꯃꯦꯁꯦꯖ ꯊꯥꯔꯛꯄ ꯀꯔꯤ ꯀꯔꯤ ꯂꯩꯒꯦ? ꯁꯥꯔ, ꯃꯗꯨꯒꯤ ꯃꯇꯨꯡꯗꯗꯤ ꯃꯥ ꯌꯥꯅꯕ ꯁꯤꯟꯒꯦ ꯍꯥꯏꯗꯨꯅ ꯑꯩꯉꯣꯟꯗ ꯑꯃꯨꯔꯛ ꯑꯅꯤꯔꯛꯇꯤ ꯈꯨꯝꯃꯝꯃꯤ꯫ ꯃꯗꯨꯒꯤ ꯃꯇꯨꯡꯗꯒꯤ ꯑꯩꯅ ꯇꯧꯕ ꯐꯣꯟꯁꯨ ꯄꯥꯏꯈꯤꯗ꯭ꯔꯦ꯫ ꯑꯩꯒꯤ ꯐꯣꯟꯗꯣ ꯍꯧꯖꯤꯛꯇꯤ ꯕ꯭ꯂꯣꯛ ꯇꯧꯈ꯭ꯔꯦ꯫ ꯀꯔꯤꯒꯨꯝꯕ ꯑꯃꯠꯇ ꯆꯠꯇ꯭ꯔꯤ꯫ ꯐꯔꯦ ꯃꯤꯅꯥ, ꯊꯣꯛꯂꯤꯕ ꯊꯧꯗꯣꯛ ꯑꯁꯤꯒꯤ ꯃꯇꯥꯡꯗ ꯀꯝꯄ꯭ꯂꯦꯟ ꯑꯃ, ꯔꯤꯄꯣꯔꯠ ꯑꯃ ꯑꯩꯈꯣꯏ ꯁꯤꯗ ꯏꯒꯗꯕꯅꯤ꯫ ꯑꯩꯈꯣꯏꯅ ꯀꯔꯤ ꯇꯧꯕ ꯌꯥꯒꯦꯗꯣ ꯑꯩꯈꯣꯏ ꯌꯦꯡꯒꯦ꯫ ꯊꯧꯗꯣꯛ ꯑꯁꯤ ꯐꯣꯡ ꯐꯣꯡ ꯁꯥꯅ ꯅꯪꯅ ꯊꯧꯗꯣꯛ ꯊꯣꯛꯄ ꯃꯇꯨꯡ ꯅꯨꯃꯤꯠ ꯅꯤꯅꯤ ꯍꯨꯝꯅꯤꯗꯨꯒꯤ ꯃꯅꯨꯡꯗ ꯑꯩꯈꯣꯏꯗ ꯀꯝꯄ꯭ꯂꯦꯟ ꯇꯧꯔꯝꯂꯕꯗꯤ ꯌꯥꯝꯅ ꯐꯒꯗꯕꯅꯤ꯫ ꯁꯥꯔ, ꯑꯩꯈꯣꯏꯒꯤꯗꯤ ꯀꯅꯥꯃꯠꯇ ꯂꯩꯖꯗꯦ꯫ ꯑꯁꯤꯒꯨꯝꯕ ꯊꯧꯗꯣꯛꯁꯤꯅ ꯑꯩꯗꯤ ꯅꯣꯡꯉꯥꯟꯕꯒ ꯋꯥꯀꯠꯁꯦꯅ ꯍꯥꯏꯕꯅꯤ꯫ ꯑꯗꯨꯕꯨ ꯑꯩꯈꯣꯏ ꯃꯥꯅ ꯑꯩꯒꯤ ꯏꯖꯠ, ꯃꯤꯅ ꯑꯩꯕꯨ ꯀꯔꯤ ꯉꯥꯡꯅꯈꯤꯅꯤ, ꯀꯔꯤ ꯈꯟꯈꯤꯅꯤ? ꯑꯗꯨꯕꯨ ꯁꯥꯔ, ꯑꯩꯗꯤ ꯃꯥꯡꯂꯕꯤꯅꯤ꯫ ꯑꯩꯒꯤ ꯄꯨꯟꯁꯤ ꯂꯣꯏꯔꯕꯅꯤ꯫ ꯑꯩ ꯑꯆꯨꯝꯕ ꯐꯪꯕ ꯄꯥꯝꯃꯤ꯫ ꯃꯤꯅꯥ, ꯑꯩꯈꯣꯏꯅ ꯀꯔꯤ ꯇꯧꯕ ꯌꯥꯒꯦ ꯑꯗꯨ ꯑꯩꯈꯣꯏ ꯌꯦꯡꯒꯦ꯫ ꯑꯗꯨꯕꯨ ꯍꯥꯏꯔꯤꯕ ꯋꯥꯐꯝꯁꯤꯡ ꯑꯁꯤꯗ ꯅꯪꯅ ꯅꯪ ꯈꯛꯇꯒꯤ ꯈꯜꯂꯒ ꯋꯥꯐꯝꯁꯤꯡ ꯑꯁꯤ ꯁꯦꯝ ꯁꯥꯗꯨꯅ ꯃꯍꯥꯛꯄꯨ ꯑꯩꯈꯣꯏꯅ ꯐꯥꯅꯅꯕꯒꯤꯗꯃꯛ ꯀꯥ ꯍꯦꯟꯅ ꯍꯥꯏꯖꯤꯟꯕ ꯑꯣꯏꯔꯝꯂꯒꯗꯤ ꯃꯗꯨꯁꯨ ꯑꯐꯕ ꯑꯣꯏꯔꯣꯏꯗꯧꯔꯤꯃꯤ꯫ ꯁꯥꯔ, ꯑꯩ ꯑꯣꯏꯗꯕ ꯉꯥꯡꯕ ꯍꯩꯅꯗꯦ꯫ ꯑꯗꯨꯒ ꯑꯩ ꯉꯁꯤ ꯐꯥꯎꯕ ꯑꯣꯏꯗꯕꯁꯨ ꯉꯥꯡꯉꯛꯇꯦ꯫ ꯁꯥꯔ, ꯑꯩꯒꯤ ꯍꯩꯅꯕ ꯍꯩꯅꯗꯕꯗꯤ ꯑꯩꯈꯣꯏ ꯊꯣꯏꯕꯤꯅꯁꯨ ꯈꯪꯕꯅꯤ, ꯁꯥꯔ꯫ ꯑꯩꯗꯤ ꯆꯨꯝꯃꯗꯤ ꯆꯨꯝꯃꯦ, ꯂꯥꯜꯂꯗꯤ ꯂꯥꯜꯂꯦ꯫ ꯑꯗꯨꯒ ꯂꯥꯜꯂꯦ ꯍꯥꯏꯖꯔꯕꯗꯤ ꯉꯥꯛꯄꯤꯕ ꯉꯝꯕꯒꯤ ꯊꯃꯣꯏꯁꯨ ꯄꯥꯜꯂꯤ꯫ ꯑꯗꯨꯕꯨ ꯁꯥꯔ, ꯃꯁꯤꯗꯤ ꯑꯩ ꯈꯛꯇ ꯅꯠꯇꯦ, ꯑꯩꯒꯤ ꯏꯃꯥ, ꯑꯩꯒꯤ ꯁꯥꯒꯩ ꯌꯥꯎꯅ ꯑꯩꯕꯨ ꯏꯀꯥꯏꯕ ꯄꯤꯕꯅꯤ꯫ ꯑꯩ ꯃꯍꯥꯛꯀ ꯑꯃꯨꯛ ꯍꯟꯅ ꯍꯟꯖꯟꯅꯗ꯭ꯔꯕꯁꯨ ꯌꯥꯏ꯫ ꯑꯗꯨꯕꯨ ꯁꯥꯔ, ꯑꯩꯒꯤ ꯏꯐꯝꯗ ꯃꯍꯥꯛꯅ ꯁꯥꯟꯅꯕꯤꯔꯝꯕ, ꯑꯩꯒꯤ ꯏꯐꯝꯗ ꯃꯍꯥꯛꯅ ꯅꯝꯊꯥꯛ ꯇꯧꯕꯤꯔꯝꯕ, ꯑꯗꯨꯒ ꯃꯥ ꯃꯁꯥꯅ ꯌꯥꯅ ꯌꯥꯅ ꯑꯩꯕꯨ ꯅꯝꯗꯨꯅ ꯄꯨꯕꯤꯔꯒ ꯃꯍꯥꯛꯅ ꯇꯨꯃꯤꯟꯅ ꯂꯩꯁꯤꯟꯈꯤꯕꯁꯤ, ꯑꯩ ꯃꯁꯤꯒꯤ ꯂꯃꯟ ꯈꯨꯝꯕ ꯄꯥꯝꯃꯤ꯫ ꯃꯤꯅꯥ, ꯊꯧꯗꯣꯛ ꯋꯥꯊꯣꯛ ꯑꯃ ꯊꯣꯛꯂꯕ ꯃꯇꯨꯡꯗ ꯑꯩꯒꯤ ꯅꯤꯡꯕ ꯊꯨꯡꯗ꯭ꯔꯦ ꯍꯥꯏꯗꯨꯅ ꯃꯤꯉꯣꯟꯗ ꯂꯃꯟ ꯈꯨꯝꯒꯗꯕꯅꯤ ꯍꯥꯏꯕꯗꯨꯗꯤ ꯂꯩꯇꯦ꯫ ꯂꯃꯟ ꯈꯨꯝꯕ ꯍꯥꯏꯕꯁꯦ ꯃꯤꯗꯨꯕꯨ ꯋꯥꯍꯜꯂꯒ, ꯃꯤꯗꯨꯕꯨ ꯍꯥꯠꯂꯒ, ꯃꯥꯅ ꯃꯥꯏꯊꯤꯔꯒ ꯑꯩꯅ ꯅꯨꯡꯉꯥꯏꯒꯗꯕ ꯅꯠꯇꯦ꯫ ꯃꯗꯨꯗꯤ ꯀꯨꯏꯔꯣꯏ꯫ ꯑꯗꯨꯕꯨ ꯃꯤꯅꯥ, ꯃꯤꯑꯣꯏꯕ ꯑꯁꯦ ꯑꯁꯣꯏꯕꯁꯨ ꯂꯣꯏ ꯂꯩꯔꯤꯗꯅ꯫ ꯑꯁꯣꯏꯕꯗꯨ ꯃꯁꯥꯅ ꯁꯦꯝꯗꯣꯛꯑꯒ ꯂꯝꯕꯤꯗꯨꯗ ꯅꯤꯌꯣꯝ ꯆꯨꯝꯅ ꯂꯥꯛꯑꯒꯗꯤ ꯃꯗꯨꯁꯨ ꯀꯥꯏꯗꯕ꯭ꯔꯥꯅ ꯈꯜꯂꯦ ꯑꯩꯗꯤ꯫ ꯑꯦꯅꯤꯋꯦ, ꯃꯤꯅꯥ, ꯅꯪꯒꯤ ꯔꯤꯄꯣꯔꯠꯇꯨ ꯁꯤꯗ ꯅꯈꯣꯏ ꯁꯥꯔ ꯂꯩꯔꯦ꯫ ꯃꯉꯣꯟꯗ ꯏꯍꯜꯂꯣ꯫ ꯃꯁꯤꯒꯤ ꯃꯈꯥ ꯇꯥꯕꯗ, ꯁꯣꯚꯥ, ꯑꯩ ꯃꯍꯥꯛꯄꯨ ꯋꯥꯍꯪ ꯄꯥꯎꯍꯪ ꯇꯧꯅꯕ ꯇꯧꯒꯦ꯫ ꯑꯗꯨꯒ ꯀꯔꯤ ꯀꯔꯤ ꯌꯥꯒꯗꯒꯦ ꯑꯗꯨ ꯂꯝꯕꯤ ꯈꯔ ꯊꯤꯒꯦ꯫ ꯐꯅꯤ, ꯁꯥꯔ꯫ ꯊꯣꯏꯕꯤ, ꯑꯗꯨꯗꯤ ꯅꯈꯣꯏꯁꯨ ꯌꯧꯈꯤꯅꯕ ꯇꯧꯔꯣ꯫ ꯒꯥꯔꯤ ꯌꯥꯎꯔꯤ ꯅꯠꯇ꯭ꯔꯣ? ꯗꯗꯥ, ꯒꯥꯔꯤꯁꯨ ꯌꯥꯎꯔꯤ꯫ ꯐꯖꯅ ꯆꯠꯂꯣ꯫ ꯑꯗꯨꯒꯅꯦ, ꯍꯣꯔꯦꯟ ꯌꯨꯝ ꯌꯧꯔꯀꯥꯟꯗ ꯌꯨꯝ ꯌꯧꯔꯦꯅ ꯃꯦꯁꯦꯖ ꯊꯥꯔꯛꯑꯣ꯫ ꯍꯣꯏ, ꯗꯗꯥ꯫ ꯑꯩ ꯅꯈꯣꯏꯒꯤ ꯔꯤꯄꯣꯔꯠꯁꯦ ꯍꯦꯛ ꯏꯕ ꯂꯣꯏꯕꯒ ꯑꯩ ꯀꯔꯤ ꯇꯧꯕ ꯌꯥꯒꯦꯗꯣ ꯑꯩ ꯌꯦꯡꯒꯦ꯫ ꯐꯅꯤ ꯗꯗꯥ, ꯑꯗꯨꯗꯤ ꯑꯩꯈꯣꯏ ꯑꯃꯨꯛ ꯆꯠꯂꯨꯒꯦꯗ꯫ ꯊꯣꯏꯕꯤ, ꯌꯥꯝꯅ ꯆꯦꯛꯁꯤꯟꯅ ꯂꯩꯌꯨ꯫ ꯑꯗꯨꯒ ꯃꯤꯅꯥ, ꯄꯨꯛꯅꯤꯡꯗꯨ ꯌꯥꯝꯅ ꯁꯣꯟꯊꯒꯅꯨ꯫ ꯇꯁꯦꯡꯅꯃꯛ ꯅꯪꯅ ꯍꯥꯏꯔꯤꯕꯁꯤꯡꯁꯦ ꯂꯣꯏꯅꯃꯛ ꯑꯆꯨꯝꯕ ꯑꯣꯏ ꯇꯥꯔꯒꯗꯤ, ꯅꯪꯒꯤꯗꯃꯛꯇ ꯑꯆꯨꯝꯕ ꯐꯪꯅꯅꯕꯒꯤꯗꯃꯛ ꯑꯩꯅ ꯑꯉꯝꯕ ꯊꯥꯛꯇ ꯍꯣꯠꯅꯒꯅꯤ꯫ ꯐꯅꯤ ꯁꯥꯔ, ꯑꯩꯈꯣꯏ ꯆꯠꯆꯔꯨꯈꯤꯒꯦ꯫ ꯆꯠꯂꯣ, ꯆꯠꯂꯣ꯫ ꯑꯁꯨꯝꯅ ꯃꯤꯅꯥꯅ ꯍꯥꯏꯔꯤꯕꯁꯤꯡ ꯑꯗꯨ ꯅꯤꯡꯊꯤꯖꯅ ꯏꯁꯤꯟꯗꯨꯅ ꯀꯦꯁ ꯑꯃ ꯄꯥꯈꯠꯅꯅꯕ ꯍꯣꯠꯅꯈꯤ꯫ ꯃꯁꯤꯒꯤ ꯃꯈꯥ ꯇꯥꯔꯛꯄꯗ ꯏꯟꯁꯄꯦꯛꯇꯔ ꯇꯌꯥꯏꯅ ꯄꯨꯂꯤꯁ ꯁ꯭ꯇꯦꯁꯟꯗ ꯂꯥꯛꯅꯅꯕꯒꯤꯗꯃꯛ ꯃꯉꯣꯟꯗ ꯁꯨꯃꯣꯟ ꯑꯃ ꯊꯥꯈꯤ꯫ ꯃꯁꯤꯒꯤ ꯃꯈꯥ ꯇꯥꯔꯛꯄꯗ ꯁꯣꯚꯥ ꯄꯨꯂꯤꯁ ꯁ꯭ꯇꯦꯁꯟꯗ ꯂꯥꯛꯈꯤ꯫ ꯁꯥꯔ, ꯑꯝꯇ ꯆꯪꯖꯔꯒꯦ꯫ ꯑꯣ, ꯆꯪꯉꯣ, ꯆꯪꯉꯣ꯫ ꯁꯥꯔ, ꯑꯩꯕꯨ ꯀꯧꯕꯤꯕꯕꯨ? ꯑꯣ, ꯅꯪꯂꯣ ꯁꯣꯚꯥ ꯍꯥꯏꯁꯦ? ꯃꯥꯅꯤ, ꯁꯥꯔ꯫ ꯁꯣꯚꯥ, ꯁꯤꯗ ꯐꯝꯃꯨ꯫ ꯌꯥꯅꯤ, ꯁꯥꯔ꯫ ꯑꯩ ꯁꯨꯝ ꯂꯦꯞꯆꯒꯦ꯫ ꯑꯩ ꯊꯕꯛ ꯈꯔ ꯂꯩꯍꯧꯔꯤ꯫ ꯑꯦ, ꯊꯕꯛ ꯌꯥꯝ ꯆꯤꯟꯕꯩ ꯋꯥꯔꯣ? ꯑꯩꯈꯣꯏꯅ ꯀꯧꯔꯤꯁꯤ ꯐꯥꯒꯤ ꯃꯥꯟꯕꯩ ꯋꯥꯔꯣ? ꯁꯥꯔ, ꯑꯗꯨꯒꯤ ꯅꯠꯆꯗꯦ, ꯁꯥꯔ꯫ MLAꯒꯤ ꯊꯕꯛ ꯌꯥꯝ ꯂꯩꯍꯧꯕ꯫ ꯁꯤꯗꯤ MLA ꯌꯥꯔꯣꯏ꯫ MLAꯒꯤ ꯋꯥꯁꯦ ꯄꯜꯂꯒꯅꯨ꯫ ꯑꯩꯈꯣꯏꯅ ꯀꯧꯔꯕ, ꯅꯪ ꯂꯥꯛꯇ꯭ꯔꯕ, ꯑꯩꯈꯣꯏꯅ ꯐꯥꯕ ꯂꯥꯛꯀꯅꯤ꯫ ꯑꯩꯈꯣꯏꯅ ꯋꯥ ꯍꯪꯉꯤꯁꯦ ꯂꯣꯏꯗ꯭ꯔꯤ ꯐꯥꯎꯕ ꯅꯪꯒꯤ ꯅꯊꯧ ꯄꯨꯝꯅꯃꯛ ꯂꯣꯏꯅ ꯀꯦꯟꯁꯦꯜ ꯑꯣꯏꯒꯗꯕꯅꯤ꯫ ꯁꯥꯔ, ꯀꯔꯤꯒꯤ? ꯑꯩꯅ ꯀꯔꯤ ꯂꯥꯟꯈꯤꯕꯒꯤꯅꯣ? ꯍꯩ, MLAꯒꯤ ꯁꯪꯒꯅꯤꯁꯤꯔꯣ? ꯑꯥꯏꯟꯗꯗꯤ MLA ꯂꯩꯇꯦꯅꯦ, ꯃꯤꯅꯤꯁꯇꯔ ꯂꯩꯇꯦꯅꯦ ꯏꯕꯨꯡꯉꯣ꯫ ꯅꯁꯥꯅ ꯇꯧꯔꯨꯕ ꯊꯕꯛꯁꯤꯡꯗꯣ ꯁꯠ ꯁꯠ ꯁꯦꯡꯅ ꯍꯥꯏꯌꯨ꯫ ꯁꯥꯔ, ꯀꯔꯤ ꯃꯇꯥꯡꯗꯅꯣ ꯍꯥꯏꯁꯤ? ꯑꯩꯅ ꯀꯔꯤ ꯀꯥꯏꯕ ꯂꯩꯈꯤꯒꯦ? ꯑꯩꯗꯤ ꯉꯁꯤ ꯐꯥꯎꯕ ꯀꯅꯥꯃꯠꯇ ꯀꯥꯏꯖꯗ꯭ꯔꯤ꯫ ꯑꯗꯨꯒꯤ ꯃꯊꯛꯇ MLAꯒꯁꯨ ꯂꯩꯃꯤꯟꯅꯕꯅꯤꯅ MLAꯒꯤ ꯃꯥꯏ ꯈꯨꯒꯗꯕ ꯊꯕꯛ ꯑꯩꯅ ꯇꯧꯕ ꯌꯥꯗꯕ꯫ ꯃꯁꯤ ꯑꯩꯈꯣꯏ MLAꯅꯁꯨ ꯑꯩꯈꯣꯏꯗꯤ ꯌꯥꯝ ꯀꯟꯅ ꯍꯥꯏꯕ꯫ ꯍꯣꯏꯅꯦ, ꯍꯣꯏꯅꯦ, ꯐꯖꯕ ꯉꯥꯛꯇꯅꯤ꯫ ꯑꯩ ꯋꯥ ꯍꯥꯏꯒꯦ꯫ ꯀꯩꯊꯦꯜꯗ ꯄꯣꯠ ꯌꯣꯜꯂꯤꯕ ꯃꯤꯁꯦ ꯃꯥꯡꯒꯦꯅ ꯄꯣꯠ ꯌꯣꯟꯕ ꯑꯝꯇ ꯌꯥꯎꯕ ꯅꯠꯇꯦ꯫ ꯇꯣꯡꯒꯦ ꯍꯥꯏꯔꯒꯅꯦ, ꯈꯤꯇꯪ ꯑꯣꯏꯖ ꯑꯣꯏꯊꯛ ꯐꯪꯒꯦꯅ ꯄꯣꯠ ꯌꯣꯜꯂꯤꯅꯤ꯫ ꯆꯨꯝꯃꯤꯀꯣ? ꯁꯥ ꯀꯛꯂꯤꯕ ꯃꯤꯗꯨꯁꯨ ꯁꯥꯗꯨ ꯈꯤꯇꯪ ꯇꯣꯡꯅꯕ, ꯉꯥ ꯁꯦꯝꯂꯒ ꯉꯥ ꯌꯣꯜꯂꯤꯕ ꯃꯤꯗꯨꯁꯨ ꯉꯥꯗꯨꯗꯒꯤ ꯈꯤꯇꯪ ꯇꯣꯡꯅꯕ, ꯐꯗꯤꯒꯣꯝ ꯌꯣꯜꯂꯤꯕ ꯅꯨꯄꯤꯗꯨꯁꯨ ꯐꯗꯤꯒꯣꯝꯗꯨꯗꯒꯤ ꯈꯤꯇꯪ ꯇꯣꯡꯅꯕ꯫ ꯍꯩ, ꯍꯣꯡꯒꯦꯔꯥ ꯆꯥꯎꯒꯦꯔꯥ, ꯌꯥꯝꯒꯦꯔꯥ ꯌꯥꯝꯃꯣꯏꯔꯥ, ꯇꯧꯔꯤꯕ ꯊꯕꯛꯇꯣ ꯁꯦꯜ ꯐꯪꯅꯕꯅꯤ꯫ ꯃꯥꯡꯅꯕꯗꯤ ꯑꯃꯠꯇ ꯇꯧꯗꯕꯅꯤꯅꯦ꯫ ꯈꯪꯕ꯭ꯔꯣ? ꯍꯥꯏꯔꯨꯔꯒ MLA minister, ꯑꯩꯈꯣꯏ ꯂꯩꯕꯥꯛꯁꯤꯗꯗꯤ MLA minister ꯍꯥꯏꯔꯗꯤ ꯂꯣꯏꯔꯦ꯫ ꯊꯛ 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 ꯅꯤꯛꯄꯤꯅꯤ ꯃꯤꯁꯤꯡꯁꯦ꯫ ꯂꯥꯏꯔꯤꯛ ꯂꯥꯏꯁꯨ ꯍꯩꯔꯒ ꯃꯌꯥꯗ ꯃꯩ ꯍꯧꯔꯒ IAS ꯑꯣꯏꯔꯤꯕ, IPS ꯑꯣꯏꯔꯤꯕ ꯃꯈꯣꯏꯁꯤꯡ ꯑꯁꯤꯒꯤ ꯆꯨꯛꯂꯤꯁꯤ ꯀꯅꯥꯅ ꯄꯥꯏ ꯈꯪꯕ꯭ꯔꯣ? MLAꯅ, ꯃꯤꯅꯤꯁꯇꯔꯅ, ꯑꯆꯧ ꯑꯁꯥꯡꯁꯤꯡꯅ꯫ ꯑꯗꯨꯕꯨ ꯅꯪꯅ ꯈꯪꯒꯗꯕꯗꯤ ꯃꯐꯝ ꯑꯁꯤꯗ ꯂꯩꯔꯤꯕ ꯏꯟꯁꯄꯦꯛꯇꯔ ꯇꯌꯥꯏ, ꯑꯩꯗꯤ ꯀꯅꯥ ꯑꯃꯠꯇꯗ ꯌꯣꯟꯗꯦ꯫ ꯃꯔꯝ ꯆꯥꯗꯅ ꯑꯩꯒꯤ ꯊꯕꯛ ꯊꯥꯗꯠꯄ ꯉꯝꯒꯗꯕꯁꯨ ꯂꯩꯇꯦ꯫ ꯍꯣꯏ, ꯑꯩꯒꯤ ꯄꯣꯁꯇꯤꯡ ꯍꯣꯡꯈꯤꯕ ꯌꯥꯏ, ꯑꯩ ꯄ꯭ꯔꯃꯣꯁꯟ ꯐꯪꯗꯕ ꯌꯥꯏ꯫ I don't care. ꯑꯗꯨꯒ ꯁꯤꯃꯗꯤ ꯈꯪꯉꯨ, ꯑꯁꯦꯡꯕ ꯍꯥꯏꯗ꯭ꯔꯕ, ꯑꯆꯨꯝꯕ ꯉꯥꯡꯗ꯭ꯔꯕ, ꯑꯩꯒꯤ ꯊꯕꯛ ꯇꯠꯂꯕꯁꯨ ꯇꯠꯅ ꯑꯔꯥꯟꯕꯗꯨꯗꯤ ꯑꯩꯅ ꯍꯤꯡꯍꯜꯂꯝꯃꯣꯏ, ꯑꯩꯅ ꯂꯦꯝꯅ ꯊꯥꯔꯣꯏ꯫ ꯁꯥꯔ, ꯀꯔꯤ ꯃꯇꯥꯡꯗꯅꯣ ꯁꯥꯔꯅ ꯌꯥꯝꯅ ꯀꯣꯏꯅ ꯁꯥꯔꯅ ꯍꯥꯏꯕꯤꯔꯤꯁꯤꯕꯣ? ꯍꯩ, ꯇꯨꯃꯤꯟ ꯂꯩꯌꯨ꯫ ꯃꯤꯅꯥ ꯍꯥꯏꯁꯤ ꯈꯪꯕ꯭ꯔꯥ? ꯁꯥꯔ, ꯃꯤꯅꯥ ꯍꯥꯏꯁꯤꯕꯨ? ꯃꯤꯅꯥ ꯈꯪꯗꯦ? ꯅꯪ ꯃꯤꯅꯥ ꯈꯪꯗꯦ? ꯆꯠꯂꯤꯕ ꯆꯍꯤꯁꯤꯒꯤ ꯃꯥꯔꯆꯀꯤ ꯑꯅꯤꯁꯨꯕ ꯋꯤꯛꯇ ꯅꯪꯅ ꯃꯤꯅꯥ ꯀꯧꯕ ꯅꯪꯒ ꯅꯨꯡꯁꯤꯅꯖꯕꯤ ꯅꯨꯄꯤ ꯑꯃ ꯆꯦꯜꯂꯒ ꯅꯌꯨꯝꯗ ꯄꯨꯔꯝꯕꯗꯣ꯫ ꯁꯥꯔ, ꯃꯥꯒꯤꯗꯤ ꯊꯣꯏꯗꯣꯛꯄ ꯑꯩꯈꯣꯏ ꯃꯈꯥ ꯇꯥꯕ ꯋꯥꯔꯤ ꯂꯩꯇ꯭ꯔꯦ꯫ ꯋꯥꯔꯤ ꯂꯣꯏꯁꯤꯟꯅꯈ꯭ꯔꯦ꯫ ꯀꯔꯤ ꯂꯣꯏꯁꯤꯟꯅꯩꯕ? ꯀꯅꯥꯅ ꯂꯣꯏꯁꯤꯟꯅꯒꯦ? ꯁꯥꯔ, ꯑꯩꯈꯣꯏ ꯁꯥꯔ MLAꯅ ꯑꯗꯨꯝ ꯂꯣꯏꯁꯤꯟꯈ꯭ꯔꯦ꯫ ꯀꯩꯅꯣ ꯍꯥꯏꯁꯤꯕꯣ? MLAꯅ ꯂꯣꯏꯁꯤꯜꯂꯦꯗꯤ? ꯂꯨꯄꯥ 50,000 ꯄꯤ ꯍꯥꯏꯕꯗꯨꯔꯣ? ꯃꯥꯅꯤ ꯁꯥꯔ꯫ ꯑꯗꯨꯒ ꯚꯣꯠ ꯂꯣꯏꯔꯒ ꯂꯨꯄꯥ 50,000 ꯑꯃꯒ ꯄꯤꯒꯗꯕ꯫ ꯄꯨꯟꯅ ꯂꯨꯄꯥ ꯂꯥꯈ 1꯫ ꯃꯤꯒꯤ ꯅꯨꯄꯤ ꯃꯆꯥꯗꯨ ꯅꯪ ꯆꯦꯜꯂꯨꯔꯒ ꯃꯌꯨꯝꯗ ꯊꯤꯟꯗꯣꯛꯄꯤꯔꯦ꯫ ꯑꯍꯜ ꯂꯃꯟ ꯊꯥꯔꯒꯁꯨ ꯄꯥꯎ ꯍꯟꯗꯣꯛꯄꯁꯨ ꯇꯧꯗ꯭ꯔꯦ꯫ ꯂꯨꯈ꯭ꯔꯥꯕꯤꯒꯤ ꯃꯆꯥꯅꯤ ꯁꯤꯅꯤꯅꯦ꯫ ꯌꯥꯝ ꯎꯁꯤꯠꯇꯕꯩ ꯋꯥꯅꯤꯅꯦ꯫ ꯅꯪꯒꯤ ꯏꯃꯨꯡꯗ ꯅꯪꯒꯤ ꯅꯆꯟꯅꯨꯄꯤꯗ ꯊꯣꯛꯑꯗꯤ ꯅꯪ ꯅꯨꯡꯉꯥꯏꯒꯗ꯭ꯔꯣ? ꯍꯥ? ꯅꯪꯒꯤ ꯅꯆꯟꯅꯨꯄꯤꯗ ꯊꯣꯛꯑꯗꯤ ꯅꯨꯡꯉꯥꯏꯒꯗ꯭ꯔꯕ? ꯇꯧꯅꯨ꯫ ꯑꯩꯈꯣꯏ ꯃꯨꯟꯅ ꯂꯣꯏ ꯊꯤꯔꯕꯅꯤ꯫ ꯅꯪꯒꯤꯁꯨ ꯅꯆꯟꯅꯨꯄꯤ ꯑꯃ ꯂꯩꯗꯥꯏꯅꯦ? ꯁꯥꯔ, ꯏꯆꯟꯅꯨꯄꯤꯒ ꯀꯔꯤ ꯃꯔꯤ ꯂꯩꯅꯒꯦ? ꯍꯩ, ꯅꯆꯟꯅꯨꯄꯤꯗꯣ ꯍꯌꯦꯡ ꯃꯥꯕꯨ ꯅꯨꯡꯁꯤꯖꯕ ꯅꯨꯄꯥ ꯑꯃꯅ ꯆꯦꯜꯂꯒ, ꯑꯗꯨꯒ ꯏꯖꯠ ꯃꯥꯡꯍꯜꯂꯕ ꯃꯇꯨꯡꯗ, ꯄꯥꯝꯗ꯭ꯔꯦ, ꯂꯧꯔꯔꯣꯏ ꯍꯥꯏꯗꯨꯅ ꯅꯈꯣꯏꯒꯤ ꯏꯃꯨꯡꯗ ꯄꯥꯎ ꯍꯟꯗꯣꯛꯄ ꯂꯥꯛꯇ꯭ꯔꯕꯗꯤ ꯀꯔꯤ ꯇꯧꯒꯅꯤ? ꯍꯥ? ꯀꯔꯤ ꯇꯧꯒꯅꯤ? ꯁꯥꯔ, ꯃꯗꯨꯒ ꯊꯣꯛꯂꯤꯕ ꯊꯧꯗꯣꯛꯁꯤꯒ ꯀꯔꯤꯗ ꯃꯔꯤ ꯂꯩꯅꯒꯦ? ꯑꯩ, ꯅꯔꯩ ꯇꯠꯀꯅꯨ꯫ ꯋꯥ ꯉꯥꯡꯒꯦ ꯇꯧꯕꯗ ꯇꯤꯟꯅ ꯅꯆꯤꯟꯗ ꯄꯜꯂꯤꯗꯣ, ꯑꯣꯏꯗꯕ ꯈꯔ ꯉꯥꯡꯉꯦ ꯍꯥꯏꯕꯗꯣ, ꯏꯟꯁꯄꯦꯛꯇꯔ ꯇꯌꯥꯏꯅ ꯈꯪꯉꯤ꯫ ꯑꯁꯦꯡꯕ ꯑꯆꯨꯝꯕ ꯉꯥꯡꯅꯕ ꯍꯣꯠꯅꯕꯗ ꯅꯆꯤꯟꯗꯅꯦ, ꯅꯇꯤꯟꯅ ꯄꯜꯂꯣꯏ꯫ ꯑꯁꯦꯡꯕ ꯑꯆꯨꯝꯕ ꯍꯥꯏꯁꯤꯗꯤ ꯖꯔ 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 ꯉꯥꯡꯒꯗꯕꯅꯤ꯫ ꯑꯔꯥꯟꯕꯅꯤꯅ ꯁꯦꯝꯖꯤꯟ ꯁꯥꯖꯤꯜꯂꯒ ꯉꯥꯡꯅꯕ ꯍꯣꯠꯅꯕꯗ ꯅꯇꯤꯟꯗꯣ ꯄꯜꯂꯤꯅꯦꯕ꯫ ꯑꯩꯅ ꯍꯥꯏꯁꯦ ꯁꯠ ꯁꯠ ꯈꯨꯝꯃꯨ꯫ ꯃꯁꯤꯅ ꯅꯪꯒꯤ ꯈ꯭ꯋꯥꯏꯗꯒꯤ ꯑꯐꯕ ꯑꯣꯏꯅꯤ꯫ ꯑꯗꯨꯒ ꯑꯩꯈꯣꯏꯁꯦ ꯌꯥꯝ ꯁꯣꯟꯅꯁꯨ ꯎꯒꯅꯨ, ꯌꯥꯝ ꯀꯤꯅꯁꯨ ꯎꯒꯅꯨ꯫ ꯑꯐꯕꯒꯤ ꯃꯐꯝꯗꯗꯤ ꯑꯩꯈꯣꯏꯁꯦ ꯏꯁꯣꯔꯅ ꯊꯥꯔꯛꯄ ꯏꯁꯣꯔꯒꯤ ꯃꯅꯥꯏꯒꯨꯝꯅꯤ꯫ ꯑꯗꯨꯒ ꯐꯠꯇꯕꯁꯤꯡꯒꯤ ꯃꯐꯝꯗꯗꯤ ꯖꯣꯝꯔꯥꯖꯅꯤ ꯈꯜꯂꯣ꯫ ꯁꯥꯔ, ꯍꯥꯏꯕꯤꯔꯤꯕꯁꯤꯕꯨ? ꯊꯧꯗꯣꯛ ꯑꯗꯨ, ꯁꯥꯔ, ꯑꯩꯈꯣꯏꯒꯗꯤ ꯄꯨꯝꯂꯣꯏ ꯂꯣꯏꯁꯤꯟꯅꯈ꯭ꯔꯕꯅꯤ꯫ ꯂꯣꯏꯁꯤꯟꯅꯕ ꯍꯥꯏꯁꯦ ꯀꯃꯥꯏꯅ ꯂꯣꯏꯁꯤꯟꯅꯕꯅꯣ? ꯅꯊꯃꯣꯏ ꯁꯦꯡꯅ, ꯁꯥꯔ, ꯁꯨꯃꯥꯏ ꯁꯨꯃꯥꯏ ꯇꯧꯕꯅꯤ, ꯅꯨꯄꯤꯗꯨꯒ ꯑꯩꯒ ꯈꯪꯅꯖꯕꯅꯤ, ꯃꯥꯒ ꯑꯩꯒ ꯂꯩꯅꯅꯦꯅ ꯇꯧꯕꯗꯨ ꯃꯥꯅ ꯄꯥꯝꯃꯛꯇꯕ, ꯑꯩꯅ ꯄꯥꯝꯗꯕ, ꯌꯥꯅꯔꯛꯇꯕꯗꯒꯤ ꯅꯠꯇ꯭ꯔꯒ ꯏꯃꯥ ꯍꯣꯏꯅ ꯄꯥꯝꯗꯕꯗꯒꯤ ꯃꯗꯨ ꯄꯥꯎ ꯍꯥꯏꯗꯣꯛꯅꯈꯤꯗ꯭ꯔꯦ꯫ ꯑꯗꯨꯕꯨ ꯁꯦꯜ ꯊꯨꯝ ꯈꯔ ꯄꯤꯅꯔꯒ ꯋꯥꯐꯝꯗꯨ ꯂꯣꯏꯁꯤꯟꯅꯈ꯭ꯔꯦ꯫ ꯁꯨꯃꯥꯏꯅ ꯍꯥꯏꯕꯁꯤ ꯀꯔꯤ ꯀꯥꯏꯒꯦ? ꯅꯪꯅ ꯀꯣꯏꯊꯣꯛꯑꯒ ꯈꯪꯗꯕ ꯁꯥ, ꯈꯪꯕ ꯁꯥ, MLA ꯑꯃꯨꯛ ꯄꯟ꯫ ꯉꯥꯏꯈꯣꯅꯦ, ꯑꯁꯦꯡꯕꯁꯦ ꯍꯥꯏꯒꯦꯕ꯭ꯔꯣ? ꯑꯁꯦꯡꯕꯁꯦ ꯍꯥꯏꯒꯦ ꯍꯥꯏꯕ꯭ꯔꯥ? ꯍꯥꯏꯔꯣ ꯍꯥꯏꯕ꯭ꯔꯣ? ꯁꯦꯡꯅ ꯍꯥꯏꯔꯣ꯫ ꯑꯩꯈꯣꯏꯁꯨ ꯃꯇꯝ ꯃꯥꯡꯍꯟꯕ ꯄꯥꯝꯗꯦ꯫ ꯀꯦꯁ ꯌꯥꯝꯅ ꯂꯩ꯫ ꯎꯔꯕ꯭ꯔꯥ? ꯁꯦ, ꯁꯤꯒꯤ ꯇꯦꯕꯜ ꯃꯊꯛꯇ ꯂꯩꯔꯤꯕ ꯃꯌꯥꯝꯁꯦ ꯌꯦꯡꯉꯨ꯫ ꯁꯤ ꯈꯛꯇꯁꯨ ꯅꯠꯇꯦ꯫ ꯁꯤꯒꯤ ꯃꯅꯨꯡ ꯀꯥꯗ ꯂꯩꯔꯤꯕ, ꯑꯁꯤ ꯀꯥꯗ ꯂꯩꯔꯤꯕ, ꯑꯁꯤꯒꯤ ꯑꯜꯃꯤꯔꯥꯗ ꯂꯩꯔꯤꯕꯁꯤꯡꯁꯦ ꯍꯥꯏꯗꯣꯛꯄ ꯂꯣꯏꯗ꯭ꯔꯤꯕ, ꯎꯐꯨꯟ ꯐꯣꯡ ꯐꯣꯡ ꯀꯥꯗꯨꯅ ꯂꯩꯔꯤꯕ, ꯑꯆꯨꯝꯕ ꯄꯨꯔꯛꯈꯤꯗ꯭ꯔꯕ ꯀꯦꯁ ꯃꯌꯥꯝꯅꯤ꯫ ꯑꯩꯈꯣꯏꯅꯦ, ꯑꯩꯈꯣꯏꯅ ꯐꯝꯂꯤꯕꯁꯦ ꯇꯤꯡꯈꯪꯒꯤ ꯃꯊꯛꯇꯅꯤ꯫ ꯑꯗꯨꯒꯅꯦ, ꯑꯩꯈꯣꯏꯅ ꯈꯖꯤꯛꯇꯪ ꯁꯣꯏꯈꯤꯕ ꯃꯇꯝꯗ ꯑꯩꯈꯣꯏꯕꯨ ꯃꯤꯅ ꯆꯩꯒꯗꯧꯔꯤꯕꯅꯤ꯫ ꯑꯁꯦꯡꯕꯗꯨ ꯁꯠ ꯁꯠ ꯍꯥꯏꯌꯨ꯫ ꯋꯥ ꯁꯥꯡꯅ ꯉꯥꯡꯅꯕꯒꯤ ꯃꯊꯧ ꯇꯥꯗꯦ꯫ ꯃꯤꯅꯥꯕꯨ ꯅꯪꯅ ꯀꯔꯤ ꯃꯔꯝꯒꯤꯗꯃꯛ ꯅꯪꯒꯤ ꯄꯨꯟꯁꯤꯗꯒꯤ ꯅꯪꯅ ꯊꯩꯗꯣꯛꯈꯤꯕꯅꯣ? ꯁꯦꯡꯅ ꯍꯥꯏꯌꯨ꯫ ꯁꯥꯔ, ꯑꯩ ꯃꯤꯅꯥꯕꯨ ꯅꯨꯡꯁꯤ꯫ ꯑꯗꯨꯒ ꯑꯩ ꯃꯥꯕꯨ ꯂꯧꯕꯁꯨ ꯄꯥꯝꯃꯤ꯫ ꯑꯗꯨꯕꯨ ꯁꯥꯔ, ꯅꯨꯃꯤꯠ ꯑꯗꯨꯗ ꯏꯃꯥꯒ ꯃꯥꯒ ꯅꯤꯡꯉꯥꯏ ꯁꯪꯗꯥꯅꯕ ꯈꯔ ꯊꯣꯛꯈꯤ꯫ ꯃꯈꯣꯏ ꯑꯅꯤꯒꯤ ꯃꯔꯛꯇ ꯑꯄꯥꯝ ꯄꯥꯝꯗ ꯈꯔ ꯃꯣꯠ ꯈꯦꯠꯅꯕꯗꯒꯤ ꯏꯃꯥꯅꯁꯨ ꯃꯃꯧ ꯑꯣꯏꯕ ꯄꯥꯝꯈꯤꯗꯦ꯫ ꯑꯗꯨꯒ ꯁꯥꯔ, ꯃꯤꯅꯥꯅꯁꯨ ꯏꯃꯥꯕꯨ ꯃꯥꯒꯤ ꯃꯅꯦꯝꯕꯣꯛ ꯑꯣꯏꯅ ꯈꯟꯕ ꯉꯝꯃꯣꯏ ꯍꯥꯏꯈꯤ꯫ ꯑꯗꯨꯅ ꯁꯥꯔ, ꯋꯥꯐꯝ ꯑꯗꯨꯗ ꯑꯩꯅ ꯏꯃꯥꯒꯤ ꯃꯤꯆꯪ ꯆꯪꯒꯗ꯭ꯔꯥ, ꯃꯍꯥꯛꯀꯤ ꯃꯤꯆꯪ ꯆꯪꯒꯗ꯭ꯔꯥ? ꯁꯥꯔ, ꯅꯨꯄꯤ ꯍꯥꯏꯕꯁꯤꯗꯤ ꯆꯥꯝꯃꯔꯛ ꯊꯤꯔꯕꯁꯨ ꯌꯥꯏ꯫ ꯑꯗꯨꯕꯨ ꯁꯥꯔ, ꯏꯃꯥꯗꯤ ꯑꯅꯤꯔꯛ ꯊꯤꯕ ꯌꯥꯔꯣꯏ꯫ ꯀꯌꯥꯗ ꯐꯖꯈ꯭ꯔꯕ ꯋꯥꯔꯤꯅꯣ꯫ ꯏꯃꯥꯕꯨ ꯌꯥꯝꯅ ꯅꯨꯡꯁꯤꯕꯁꯨ ꯁꯥꯔꯤ꯫ ꯑꯗꯨꯕꯨ ꯅꯪꯕꯨ ꯄꯣꯛꯏꯕ ꯏꯃꯥꯗꯣ, ꯃꯗꯨꯒꯤ ꯁꯑꯣꯡꯒ ꯅꯪꯅ ꯂꯧꯔꯤꯕ ꯅꯨꯄꯤꯗꯨꯒꯤ ꯁꯑꯣꯡꯗꯨꯒ ꯆꯞ ꯃꯥꯟꯅꯩ꯫ ꯅꯨꯄꯤ ꯍꯥꯏꯕꯁꯦ ꯄꯨꯝꯅꯃꯛ ꯏꯃꯥꯒꯤ ꯁꯛꯇꯝꯅꯤ, ꯏꯆꯟꯒꯤ ꯁꯛꯇꯝ, ꯏꯆꯦꯒꯤ ꯁꯛꯇꯝ꯫ ꯑꯗꯨꯕꯨ ꯅꯪꯅ ꯃꯤꯔꯥꯏꯔꯤꯕ, ꯑꯗꯨꯒ ꯅꯪꯅ ꯊꯧꯑꯣꯏꯗ꯭ꯔꯤꯕꯗꯣ, ꯅꯪꯒꯤ ꯏꯃꯥ ꯃꯤꯔꯥꯏꯕ, ꯅꯪꯒꯤ ꯅꯆꯦ ꯃꯤꯔꯥꯏꯕ, ꯅꯆꯟ ꯃꯤꯔꯥꯏꯕꯒ ꯆꯞ ꯃꯥꯟꯅꯩ꯫ ꯇꯁꯦꯡꯅꯃꯛ ꯃꯤꯅꯥꯅ ꯋꯥꯐꯝ ꯑꯗꯨ ꯍꯥꯏꯕ ꯑꯣꯏꯔꯝꯂꯕꯁꯨ, ꯃꯗꯨ ꯍꯥꯏꯕꯒꯤꯗꯃꯛꯇꯕꯨ ꯃꯤꯅꯥꯒꯤ ꯄꯨꯟꯁꯤꯕꯨ ꯅꯪꯅ ꯀꯔꯤꯃꯠꯇ ꯊꯧꯋꯥ ꯁꯥꯗꯅ ꯅꯪꯒꯤ ꯄꯨꯟꯁꯤ ꯂꯝꯕꯤꯗꯒꯤ ꯏꯟꯊꯣꯛꯄꯒꯤ ꯃꯔꯝ ꯀꯔꯤꯅꯣ? ꯁꯥꯔ, ꯑꯩꯅ ꯍꯥꯏꯖꯔꯤꯕꯁꯤꯅꯤ, ꯁꯥꯔ꯫ ꯑꯗꯨ ꯅꯠꯇꯅ ꯑꯇꯣꯞꯄ ꯀꯔꯤꯒꯨꯝꯕ ꯃꯔꯝ ꯑꯃꯠꯇ ꯂꯩꯇꯦ꯫ ꯍꯦ, ꯅꯆꯤꯟ ꯊꯤꯒꯅꯨ꯫ ꯃꯤꯅꯥꯅ ꯇꯧꯕ ꯐꯣꯟ ꯀꯔꯤꯒꯤ ꯄꯥꯏꯗꯦ? ꯃꯤꯅꯥꯅ ꯊꯥꯕ ꯃꯦꯁꯦꯖ ꯀꯔꯤꯒꯤ ꯍꯟꯗꯦ? ꯉꯁꯤꯗꯤ ꯅꯪꯅ ꯃꯤꯅꯥꯕꯨ ꯕ꯭ꯂꯣꯛ ꯇꯧꯈ꯭ꯔꯦ ꯁꯤ ꯅꯠꯇ꯭ꯔꯣ? ꯑꯩ, ꯅꯨꯄꯤ ꯃꯁꯥꯅ ꯌꯥꯗꯕ ꯆꯦꯟꯕ ꯑꯁꯤ ꯔꯦꯞ ꯇꯧꯕꯒ ꯆꯞ ꯃꯥꯟꯅꯩꯅꯦ꯫ ꯈꯪꯕ꯭ꯔꯣ? ꯔꯦꯞ ꯆꯠꯊꯕꯒ ꯆꯞ ꯃꯥꯟꯅꯩ꯫ ꯑꯣꯟꯊꯣꯛꯑꯒ ꯀꯦꯁ ꯑꯃ ꯄꯥꯟꯁꯤꯜꯂꯨꯔꯣ꯫ ꯆꯦꯟꯒꯅꯤ ꯍꯥꯏꯗꯨꯅ ꯊꯥꯖꯕ ꯄꯤꯔꯒ ꯍꯟꯖꯤꯟ ꯍꯟꯖꯤꯟ ꯏꯖꯠ ꯃꯥꯡꯍꯜꯂꯕ ꯃꯇꯨꯡꯗ ꯂꯃꯈꯥꯡꯗ ꯍꯨꯟꯗꯣꯛꯄꯤꯔꯝꯂꯦ ꯍꯥꯏꯗꯨꯅ꯫ ꯅꯪꯒ ꯔꯦꯄꯤꯁ ꯑꯃꯒ ꯀꯔꯤ ꯈꯦꯠꯅꯔꯤꯕꯒꯦ? ꯍꯥ? ꯅꯪꯒ ꯔꯦꯄꯤꯁ ꯑꯃꯒ ꯀꯔꯤ ꯈꯦꯠꯅꯔꯤꯕꯒꯦ? ꯂꯩꯕꯥꯛ ꯑꯁꯤꯗ ꯔꯦꯄꯤꯁ ꯑꯃꯕꯨ ꯐꯥꯔꯁꯤ ꯇꯧꯗꯨꯅ ꯍꯥꯠꯂꯨ, ꯁꯒꯥꯏ ꯊꯛꯇ ꯃꯤꯌꯥꯝ ꯃꯥꯡꯗ ꯄꯨꯊꯣꯛꯇꯨꯅ ꯍꯥꯠꯂꯨ ꯍꯥꯏꯔꯤꯕꯅꯤ꯫ ꯑꯗꯨꯒ ꯎꯁꯤꯠ ꯊꯑꯣꯏꯗꯕ꯫ ꯁꯥꯔ, ꯑꯩꯅ ꯍꯥꯏꯖꯩꯁꯦ ꯑꯁꯦꯡꯕꯅꯤ꯫ ꯇꯁꯦꯡꯅꯃꯛꯀꯤ ꯃꯍꯥꯛꯅ ꯂꯩꯕ ꯄꯥꯝꯗꯦ ꯍꯥꯏꯕꯗꯒꯤ ꯑꯩꯁꯨ ꯋꯥꯔꯧꯈꯤꯕꯅꯤ꯫ ꯋꯥꯔꯧꯈꯤꯕꯗꯨꯗꯒꯤ ꯃꯥꯒꯤ ꯐꯣꯟꯗꯣ ꯑꯩꯅ ꯕ꯭ꯂꯣꯛ ꯇꯧꯗꯨꯅ ꯊꯝꯈꯤꯕꯅꯤ꯫ ꯁꯣꯚꯥ, ꯑꯩꯈꯣꯏ ꯂꯣꯏꯅ ꯈꯪꯉꯤꯅꯤ꯫ ꯅꯪꯅ ꯀꯔꯤꯒꯤꯗꯃꯛꯇ ꯅꯨꯄꯤ ꯑꯁꯤ ꯃꯤꯔꯥꯏꯕꯅꯣ ꯍꯥꯏꯕꯁꯨ ꯈꯪꯉꯤ꯫ ꯇꯁꯦꯡꯕꯗꯤ ꯅꯪꯅ ꯃꯤꯅꯥꯕꯨ ꯁꯥꯟꯅꯕꯅꯤ꯫ ꯅꯪꯅ ꯃꯥꯕꯨ ꯂꯧꯕꯤꯒꯦꯅ ꯈꯜꯂꯕꯗꯤ ꯅꯪ ꯄꯥꯈꯪꯅꯤ꯫ ꯅꯪꯅ ꯂꯧꯕ ꯌꯥꯏ꯫ ꯑꯗꯨꯕꯨ ꯅꯈꯣꯏꯅ MLAꯒꯤ ꯀ꯭ꯋꯥꯇꯔꯗ ꯂꯩꯔꯒ ꯅꯈꯣꯏꯅ ꯇꯧꯔꯤꯕ ꯃꯑꯣꯡꯁꯤꯗꯤ ꯃꯤ ꯂꯣꯏꯅ ꯈꯪꯅꯕ ꯉꯥꯛꯇꯅꯤ꯫ ꯅꯪꯅ ꯃꯐꯝ ꯑꯃꯗꯒꯤ ꯑꯃꯗ, ꯑꯃꯗꯒꯤ ꯑꯃꯗ ꯅꯨꯄꯤ ꯁꯤꯟ ꯁꯤꯟꯗꯨꯅ ꯅꯨꯄꯤ ꯀꯌꯥ ꯄꯨꯗꯨꯅ, ꯅꯨꯄꯤ ꯀꯌꯥꯗꯨꯅ ꯅꯨꯄꯤ ꯀꯌꯥꯒꯤ ꯅꯨꯄꯤ ꯀꯌꯥ ꯄꯨꯗꯨꯅ ꯅꯪꯅ ꯆꯠꯂꯤ ꯍꯥꯏꯕꯁꯤ ꯑꯩꯈꯣꯏꯒꯤ ꯆꯞ ꯆꯥꯕ ꯏꯟꯀ꯭ꯋꯥꯏꯔꯤ ꯂꯣꯏꯔꯕꯅꯤ꯫ ꯑꯗꯨꯕꯨ ꯍꯧꯖꯤꯛꯇꯤ ꯅꯉꯣꯟꯗ ꯎꯠꯂꯣꯏ꯫ ꯀꯦꯁ ꯑꯁꯤ ꯀꯣꯔꯠꯇ ꯄꯨꯈꯠꯀꯅꯤ꯫ ꯑꯗꯨꯒ ꯑꯣꯅꯔꯦꯕꯜ ꯀꯣꯔꯠꯇ ꯅꯪꯅ ꯅꯨꯄꯤ ꯀꯌꯥ ꯄꯨꯈꯤꯕ, ꯅꯪꯅ ꯍꯧꯖꯤꯛ ꯍꯧꯖꯤꯛ ꯀꯔꯝꯕ ꯅꯨꯄꯤꯒ ꯂꯣꯏꯅꯔꯤꯕ, ꯑꯗꯨꯒ ꯅꯪꯅ ꯀꯔꯤꯒꯤꯗꯃꯛꯇ ꯃꯤꯅꯥꯕꯨ ꯏꯟꯊꯣꯛꯈꯤꯕ, ꯃꯗꯨꯒꯤ ꯔꯤꯄꯣꯔꯠꯇꯣ ꯑꯩꯈꯣꯏꯅ ꯅꯤꯡꯊꯤꯖꯅ ꯎꯠꯂꯕꯗꯤ ꯅꯨꯄꯤ ꯃꯆꯥ ꯑꯁꯤꯕꯨ ꯏꯖꯠ ꯃꯥꯡꯍꯟꯕꯒꯤꯗꯃꯛ ꯅꯪꯅ ꯑꯆꯧꯕ ꯆꯩꯔꯥꯛ ꯐꯪꯉꯣꯏꯗꯕꯒꯤ ꯃꯔꯝ ꯂꯩꯇꯦ꯫ ꯉꯁꯤꯒꯤꯗꯤ ꯆꯠꯄ ꯌꯥꯅꯤ꯫ ꯑꯗꯨꯒ ꯃꯁꯤꯃꯗꯤ ꯈꯪꯉꯨ, ꯀꯦꯁ ꯑꯁꯤ ꯂꯣꯏꯁꯤꯟꯅꯕ ꯄꯥꯝꯂꯕꯗꯤ ꯃꯤꯅꯥꯕꯨ ꯑꯃꯨꯛ ꯍꯟꯅ ꯂꯧꯁꯤꯟꯕ, ꯑꯗꯨꯒ ꯅꯨꯡꯁꯤ ꯆꯥꯟꯅꯅ ꯂꯩꯕ, ꯃꯗꯨꯒꯤꯗꯃꯛꯇꯗꯤ ꯑꯩꯈꯣꯏꯅ ꯏꯃꯨꯡ ꯑꯅꯤꯃꯛꯀꯤ ꯌꯥꯅꯅꯕ ꯑꯩꯈꯣꯏ ꯍꯣꯠꯅꯕ ꯉꯝꯒꯅꯤ꯫ ꯃꯗꯨ ꯅꯠꯇꯗꯅ ꯃꯤꯅꯥꯒꯤ ꯄꯨꯟꯁꯤꯕꯨ ꯂꯝꯈꯥꯡꯗ ꯃꯥꯡꯍꯟꯕꯒꯤꯗꯃꯛ ꯅꯝꯗꯨꯅ ꯔꯦꯞ ꯇꯧꯕꯒꯤ ꯆꯥꯔꯖꯇ ꯅꯪꯕꯨ ꯆꯩꯔꯥꯛ ꯁꯣꯏꯗꯅ ꯐꯪꯍꯟꯒꯅꯤ꯫ ꯆꯠꯂꯣ, ꯍꯧꯖꯤꯛꯀꯤꯗꯤ ꯆꯠꯄ ꯌꯥꯅꯤ꯫ ꯑꯗꯨꯒ ꯀꯦꯁ ꯑꯁꯤ ꯂꯣꯏꯗ꯭ꯔꯤꯕ ꯐꯥꯎꯕ ꯃꯅꯤꯄꯨꯔ ꯊꯥꯗꯣꯛꯑꯒ ꯃꯄꯥꯟꯗ ꯆꯠꯄ ꯌꯥꯔꯣꯏ꯫ ꯌꯥꯔꯦ, ꯆꯠꯂꯣ꯫ ꯀꯌꯥꯗ ꯎꯁꯤꯠꯇ꯭ꯔꯤꯅꯣ? ꯅꯨꯄꯥ ꯅꯨꯄꯤ ꯑꯅꯤ ꯀꯣꯏꯅꯔꯒ ꯅꯨꯡꯁꯤꯅꯕ ꯀꯥꯏꯅꯈꯤꯕꯒꯤ ꯋꯥꯁꯨ ꯅꯠꯇꯕ, ꯊꯥꯖꯕ ꯑꯃꯒ ꯂꯣꯏꯅꯅ ꯃꯌꯨꯝꯗ ꯄꯨꯁꯤꯟꯗꯨꯅ ꯆꯦꯜꯂꯕ ꯅꯨꯄꯤ ꯑꯃꯕꯨ ꯃꯃꯥ ꯃꯄꯥꯅ ꯌꯥꯗꯦ ꯍꯥꯏꯗꯨꯅ ꯅꯨꯄꯤ ꯑꯗꯨꯕꯨ ꯏꯟꯊꯣꯛꯄ꯫ ꯅꯨꯄꯤ ꯑꯗꯨꯒꯤ ꯄꯨꯟꯁꯤꯅ ꯃꯥꯡꯍꯧꯔꯤꯕꯗꯨꯗꯤ ꯃꯃꯥ ꯑꯃꯗꯤ ꯃꯆꯥꯁꯤꯅ ꯈꯪꯗꯦꯅꯦ꯫ ꯃꯈꯣꯏꯒꯤ ꯃꯆꯥ ꯅꯤꯉꯣꯜ ꯑꯃ ꯌꯥꯎꯔꯤꯕꯗꯨ, ꯃꯆꯥ ꯅꯤꯉꯣꯜꯗꯨꯗ ꯑꯗꯨꯝꯅ ꯇꯧꯕ ꯇꯥꯔꯒꯗꯤ ꯃꯈꯣꯏ ꯀꯔꯤ ꯈꯟꯒꯗꯒꯦ? ꯁꯥꯔ, ꯏꯁꯤꯡꯁꯦ ꯂꯩꯖꯔꯦ, ꯁꯥꯔ꯫ ꯔꯥꯖꯦꯟ, ꯌꯥꯝꯅ ꯁꯥꯎꯅꯤꯡꯉꯤ꯫ ꯑꯉꯝꯕꯁꯤꯡꯅ ꯑꯇꯣꯟꯕꯁꯤꯡꯕꯨ ꯇꯨꯍꯠꯄꯤꯕ, ꯑꯗꯨꯒ ꯃꯔꯥꯜ ꯂꯩꯇꯕ ꯃꯤꯕꯨ ꯃꯔꯥꯜ ꯂꯩꯔꯦ ꯍꯥꯏꯗꯨꯅ ꯍꯥꯏꯖꯤꯟꯕ, ꯋꯥꯈꯜꯅ ꯁꯥꯒꯠꯄ, ꯃꯥꯅ ꯃꯥꯅ ꯅꯤꯡꯕ ꯈꯔ ꯃꯥꯡꯗ ꯁꯥꯒꯠꯂꯒ ꯃꯔꯥꯜ ꯂꯩꯇꯕ ꯃꯤꯗꯨꯕꯨ ꯅꯝꯗꯨꯅ ꯕꯗꯅꯥꯝ ꯇꯧꯔꯒ ꯃꯤꯕꯨ ꯂꯥꯜꯍꯟꯕ, ꯃꯁꯤꯗꯒꯤ ꯍꯦꯟꯅ ꯈꯣꯏꯗꯧ ꯊꯤꯠꯄꯁꯦ ꯂꯩꯇꯦ, ꯔꯥꯖꯦꯟ꯫ ꯑꯆꯨꯝꯕꯅꯦ, ꯁꯥꯔ꯫ ꯍꯧꯖꯤꯛꯇꯤ, ꯁꯥꯔ, ꯀꯔꯤ ꯇꯧꯕ ꯇꯥꯔꯤꯒꯦ, ꯁꯥꯔ? ꯔꯥꯖꯦꯟ, ꯌꯦꯡꯕ ꯇꯥꯔꯦꯗꯅ꯫ ꯑꯩꯅ ꯍꯥꯏꯈꯤꯕꯁꯤꯡ ꯑꯗꯨꯗ ꯃꯃꯥ ꯃꯆꯥ ꯇꯥꯟꯅꯔꯒ ꯑꯐꯕ ꯂꯝꯕꯤꯁꯤꯗ ꯂꯥꯛꯇꯕ ꯇꯥꯔꯒꯗꯤ ꯃꯈꯣꯏꯁꯨ ꯃꯥꯌꯣꯛꯅꯖꯕ ꯇꯥꯕꯅꯤꯗꯅ꯫ ꯀꯅꯥꯅꯣ? MLAꯅꯤ꯫ ꯍꯜꯂꯣ, ꯍꯜꯂꯣ, ꯁꯥꯔ꯫ ꯏꯕꯨꯡ, ꯑꯩ ꯅꯈꯣꯏ ꯇꯥ ꯕꯣꯔꯣꯅꯤꯅꯦ꯫ ꯑꯩ ꯈꯪꯕ꯭ꯔꯣ? ꯁꯥꯔ, ꯈꯪꯖꯩ꯫ ꯀꯔꯤꯅꯣ, ꯀꯔꯤꯅꯣ? ꯑꯉꯥꯡꯅ ꯍꯧꯖꯤꯛꯈꯛꯇ ꯐꯣꯟ ꯇꯧꯔꯝꯕꯅꯤ꯫ ꯑꯍꯥꯟꯕ ꯅꯪꯅ ꯁ꯭ꯇꯦꯁꯟꯗ ꯂꯥꯛꯑꯣꯅ ꯆꯦ ꯊꯥꯔꯛꯄꯗꯨꯁꯨ, ꯆꯦꯗꯣ ꯃꯥꯅ ꯑꯩꯉꯣꯟꯗ ꯐꯣꯔꯋꯥꯔꯗ ꯇꯧꯔꯛꯄꯅꯤ꯫ ꯑꯗꯨꯗ ꯑꯩꯅ, "ꯆꯠꯂꯨ, ꯆꯠꯂꯨ, ꯏꯟꯁꯄꯦꯛꯇꯔ ꯇꯌꯥꯏꯗꯨ ꯌꯥꯝꯅ ꯐꯕꯅꯤ꯫ ꯃꯥꯗꯤ ꯋꯥ ꯉꯥꯡꯅꯕꯗ ꯏꯪꯕ ꯇꯞꯄꯅꯤ꯫ ꯑꯆꯨꯝꯕꯒꯤꯗꯃꯛꯇ ꯌꯥꯝꯅ ꯂꯦꯞꯄ ꯑꯐꯕ ꯏꯟꯁꯄꯦꯛꯇꯔꯅꯤ" ꯍꯥꯏꯗꯅ, ꯑꯩꯅ ꯆꯠꯂꯨꯔꯣꯅꯁꯨ ꯐꯅ ꯐꯅꯕ ꯍꯥꯏꯗꯅ ꯑꯩꯅ ꯊꯥꯈꯤꯕꯅꯤ, ꯏꯕꯨꯡꯉꯣ꯫ ꯑꯗꯨ ꯀꯔꯤꯅꯣ? ꯃꯥꯅ ꯍꯧꯖꯤꯛ ꯍꯥꯏꯕꯗꯗꯤ ꯊꯕꯛ ꯄꯨꯝꯅꯃꯛꯁꯤ ꯑꯩꯈꯣꯏꯅ ꯂꯣꯏꯁꯤꯟꯈ꯭ꯔꯕꯁꯤꯕꯨ, ꯏꯕꯨꯡꯉꯣꯅ ꯏꯄꯦꯟ ꯄꯦꯟꯗꯕ ꯀꯔꯤꯅꯣ ꯀꯔꯤꯅꯣ ꯈꯔ ꯂꯩꯔ ꯃꯥꯜꯂꯦ꯫ ꯑꯗꯨ ꯑꯉꯥꯡꯅ ꯍꯥꯏꯕ ꯍꯩꯇ꯭ꯔꯁꯨ, ꯀꯔꯤꯅꯣ ꯀꯔꯤꯅꯣ ꯐꯅꯕ ꯑꯗꯨꯝ ꯍꯣꯠꯅꯁꯤꯅꯦꯍꯦ꯫ ꯑꯩꯒꯤ ꯀꯦꯟꯗ꯭ꯔꯒꯤ ꯃꯤꯅꯤꯅꯦꯍꯦ꯫ ꯈꯔ ꯌꯦꯡꯗꯕ ꯌꯥꯗꯕꯅꯤ ꯏꯕꯨꯡꯉꯣ꯫ ꯑꯗꯨ ꯀꯔꯤꯅꯣ ꯀꯔꯤꯅꯣ, ꯃꯈꯥ ꯇꯥꯅꯗꯅꯕꯁꯤꯕꯨ ꯀꯔꯤ ꯀꯔꯤ ꯂꯩꯔꯤꯒꯦ? ꯅꯪ ꯇꯥ ꯕꯣꯔꯣꯅ ꯍꯥꯏꯁꯤꯕꯨ ꯅꯪ ꯌꯥꯅꯤꯡꯗꯕ ꯀꯔꯤ ꯀꯔꯤ ꯁꯥꯎꯅꯤꯡꯕ ꯌꯥꯎꯒꯦꯅꯦ? ꯁꯥꯔ, ꯑꯩ ꯀꯔꯤꯝꯇ ꯁꯥꯎꯅꯤꯡꯕ ꯂꯩꯖꯗꯦ, ꯁꯥꯔ꯫ ꯇꯁꯦꯡꯅꯃꯛꯀꯤ ꯅꯨꯄꯤ ꯃꯆꯥ ꯑꯃꯕꯨ ꯆꯦꯟꯅꯦꯅ ꯆꯦꯜꯂꯒ ꯑꯍꯜ ꯂꯃꯟꯁꯨ ꯊꯥꯗꯣꯛꯇꯅ ꯅꯣꯡꯉꯥꯜꯂꯒ ꯃꯌꯨꯝꯗ ꯊꯤꯟꯕꯤꯔꯦ꯫ ꯃꯗꯨꯒꯤ ꯃꯇꯨꯡꯗ ꯑꯍꯜ ꯂꯃꯟ ꯊꯥꯔꯛꯇꯅ ꯋꯥꯔꯣꯏꯁꯤꯟ ꯑꯃ ꯄꯨꯔꯛꯀꯗꯕꯗꯨ ꯏꯃꯨꯡ ꯑꯗꯨꯒꯤ ꯃꯤ ꯀꯅꯥ ꯂꯩꯇꯦ ꯍꯥꯏꯕꯒꯤ ꯃꯑꯣꯡꯗ ꯎꯁꯤꯠ ꯊꯑꯣꯏꯗꯅ ꯇꯧꯕ꯫ ꯑꯗꯨꯒ ꯃꯈꯣꯏꯅ ꯄꯥꯝꯗ꯭ꯔꯦ ꯍꯥꯏꯗꯨꯅ ꯅꯨꯄꯤ ꯃꯆꯥ ꯑꯗꯨꯕꯨ ꯏꯟꯊꯣꯛꯄꯤꯕ꯫ ꯍꯣꯏ, ꯀꯔꯤꯁꯨ ꯀꯥꯏꯕ ꯂꯩꯇꯦ꯫ ꯅꯨꯄꯥ ꯑꯃꯒ ꯅꯨꯄꯤ ꯑꯃꯒ ꯂꯧꯅ ꯂꯩꯅꯔꯒ ꯂꯩꯃꯤꯟꯅꯕ ꯃꯇꯝꯗ ꯄꯥꯝꯃꯛꯇ꯭ꯔꯕꯗꯤ ꯃꯈꯣꯏ ꯑꯃꯒ ꯑꯃꯒ ꯀꯥꯏꯅꯕꯒꯤ, ꯗꯥꯏꯚꯣꯔꯁ ꯇꯧꯕꯒꯤ ꯀꯣꯔꯠꯅ ꯑꯌꯥꯕ ꯄꯤ꯫ ꯑꯗꯨꯕꯨ ꯂꯨꯍꯣꯡꯕ ꯐꯥꯎꯕ ꯂꯨꯍꯣꯡꯗ꯭ꯔꯤꯉꯩꯗ ꯃꯈꯣꯏ ꯑꯅꯤꯒꯤ ꯃꯔꯛꯇ ꯑꯃꯅ ꯄꯥꯝꯗꯦ ꯍꯥꯏꯕꯒꯤ ꯏꯟꯊꯣꯛꯄꯁꯤꯗꯤ, ꯃꯁꯤꯗꯤ ꯈꯔ ꯍꯦꯟꯃꯜꯂꯦ, ꯁꯥꯔ꯫ ꯏꯕꯨꯡꯉꯣ ꯇꯌꯥꯏ, ꯃꯗꯨ ꯅꯌꯥꯝꯕ ꯂꯣꯏꯅ ꯈꯪ꯫ ꯑꯗꯨꯕꯨ ꯍꯌꯦꯡ ꯂꯧꯅ ꯂꯩꯅꯔꯒ ꯃꯣꯠ ꯀꯥ ꯍꯦꯟꯅ ꯆꯥꯟꯅꯔꯣꯏꯗꯧ ꯑꯣꯏꯔꯗꯤ, ꯂꯧꯅ ꯂꯩꯅꯗ꯭ꯔꯤꯉꯩꯗ ꯃꯈꯣꯏ ꯃꯈꯣꯏꯒꯤ ꯑꯄꯥꯝꯕ ꯂꯝꯕꯤ ꯑꯃꯗ ꯆꯠꯅꯈꯤꯕꯁꯤꯁꯨ ꯑꯩꯗꯤ ꯀꯥꯏꯗꯕ꯭ꯔꯥ ꯈꯜꯂꯤꯅꯦ, ꯏꯕꯨꯡꯉꯣ꯫ ꯍꯥꯏꯕꯗꯤ ꯃꯈꯣꯏ ꯍꯌꯦꯡ ꯂꯩꯃꯤꯟꯅꯔꯁꯨ ꯀꯥ ꯍꯦꯟꯅ ꯅꯨꯡꯉꯥꯏꯔꯔꯣꯏ ꯍꯥꯏꯔꯤꯕ꯫ ꯑꯗꯨꯅꯗꯤ ꯃꯈꯣꯏ ꯑꯅꯤꯒꯤ ꯋꯥꯐꯝꯗꯨ ꯑꯩꯅ ꯃꯨꯟꯅ ꯇꯥꯔꯒ, ꯑꯃꯒꯤꯁꯨ ꯑꯃꯒꯤꯁꯨ ꯌꯥꯅꯅꯕ ꯅꯨꯄꯤ ꯃꯆꯥ ꯑꯗꯨꯒꯤ ꯏꯃꯨꯡꯗꯨꯗ ꯂꯨꯄꯥ 50,000 ꯄꯤꯔꯒ ꯋꯥ ꯂꯣꯏꯁꯤꯟꯅꯔꯁꯤ ꯍꯥꯏꯕꯗ, ꯃꯃꯥꯗꯨꯅ ꯄꯩꯁꯥꯗꯨ ꯌꯥꯝꯃꯟꯗꯦ, ꯄꯩꯁꯥꯗꯨ ꯈꯔ ꯍꯥꯞꯄꯛꯑꯣ ꯍꯥꯏꯕꯗꯒꯤ ꯑꯩ ꯚꯣꯠꯁꯨ ꯅꯛꯁꯤꯜꯂꯦ, ꯚꯣꯠꯁꯤ ꯂꯣꯏꯔꯒ 50,000ꯗꯨ ꯍꯥꯞꯀꯦ ꯍꯥꯏꯗꯅ ꯇꯨꯃꯤꯟꯅ ꯂꯩꯅꯈ꯭ꯔꯕ ꯋꯥꯐꯝꯅꯤꯅꯦ꯫ ꯑꯗꯨ ꯏꯕꯨꯡꯉꯣꯅ ꯀꯦꯁ ꯑꯁꯤ ꯃꯇꯧ ꯀꯔꯝꯅ ꯑꯃꯨꯛ ꯍꯟꯅ ꯍꯥꯡꯗꯣꯔꯛꯄꯁꯤꯕꯨ, ꯀꯔꯝꯍꯥꯏꯅ ꯇꯧꯕꯅꯣ ꯃꯁꯤꯕꯨ? ꯁꯥꯔ, ꯀꯦꯁ ꯑꯁꯤ ꯑꯩꯅ ꯍꯥꯡꯗꯣꯛꯆꯕ ꯅꯠꯇꯦ꯫ ꯅꯨꯄꯤ ꯃꯆꯥ ꯃꯁꯥꯃꯛꯅ ꯁ꯭ꯇꯦꯁꯟ ꯑꯁꯤꯗ ꯂꯥꯛꯑꯒ ꯀꯝꯄ꯭ꯂꯦꯟ ꯇꯧꯕꯅꯤ꯫ ꯑꯗꯨꯒ ꯁꯥꯔ, ꯅꯨꯄꯤ ꯃꯆꯥ ꯑꯃꯕꯨ ꯂꯧꯅ ꯂꯩꯅꯔꯕ ꯃꯇꯨꯡꯗ ꯈꯥꯏꯅꯕꯗꯨꯗꯤ ꯌꯥꯝꯅ ꯂꯥꯏ꯫ ꯃꯗꯨ ꯀꯣꯔꯠꯅꯁꯨ ꯑꯌꯥꯕ ꯄꯤꯔꯤ꯫ ꯑꯗꯨꯕꯨ ꯆꯦꯜꯂꯨꯔꯒ ꯆꯦꯟꯕꯒꯤ ꯍꯦꯛ ꯅꯣꯡꯉꯥꯟꯕꯗ ꯅꯨꯄꯤ ꯃꯆꯥ ꯑꯗꯨꯕꯨ ꯄꯥꯝꯗ꯭ꯔꯦ ꯍꯥꯏꯗꯨꯅ ꯏꯟꯊꯣꯛꯄꯁꯤꯗꯤ, ꯃꯁꯤꯗꯤ ꯅꯨꯄꯤ ꯃꯆꯥꯗꯨꯅ ꯌꯥꯝꯅ ꯆꯨꯝꯃꯤ꯫ ꯃꯍꯥꯛꯄꯨ ꯏꯖꯠ ꯃꯥꯡꯍꯟꯕꯤꯔꯦ꯫ ꯃꯍꯥꯛ ꯃꯁꯥꯅ ꯌꯥꯗꯦ꯫ ꯅꯝꯗꯨꯅ ꯏꯖꯠ ꯃꯥꯡꯍꯟꯕꯤꯔꯦ ꯍꯥꯏꯗꯨꯅ ꯅꯨꯄꯤ ꯃꯆꯥꯁꯤꯅ ꯔꯦꯞ ꯀꯦꯁ ꯑꯃ ꯊꯥꯡꯒꯠꯂꯕꯗꯤ, ꯁꯥꯔ, ꯁꯣꯕꯥꯒꯤ ꯑꯐꯕ ꯑꯣꯏꯔꯣꯏ, ꯁꯥꯔ꯫ ꯑꯦꯔꯥ ꯏꯕꯨꯡꯉꯣ, ꯏꯕꯨꯡꯉꯣꯒꯤ ꯋꯥꯁꯤꯗꯤ ꯑꯩꯈꯣꯏꯅ ꯐꯅꯕ ꯁꯤꯜꯂꯤꯁꯤ ꯏꯇꯥ ꯇꯥꯗꯕꯒꯤ ꯃꯑꯣꯡ ꯑꯃ ꯇꯧꯔꯦ꯫ ꯅꯥꯀꯟ ꯑꯅꯤꯃꯛꯀꯤ ꯅꯨꯄꯥꯒꯤꯁꯨ ꯅꯨꯄꯤꯒꯤꯁꯨ ꯃꯈꯣꯏ ꯑꯅꯤꯒꯤ ꯅꯥꯀꯟ ꯑꯅꯤꯃꯛꯀꯤ ꯈꯨꯗꯣꯡꯆꯥꯕꯗꯨ ꯌꯦꯡꯉꯒ ꯑꯩꯅ ꯁꯤꯟꯕꯤꯕꯒꯤ ꯋꯥꯅꯤ꯫ ꯏꯕꯨꯡꯉꯣ, ꯌꯥꯒꯦꯕꯨ ꯍꯥꯏꯔꯕꯗꯤ ꯂꯣꯏꯅ ꯌꯥꯕꯖꯥꯠꯅꯤꯗ꯫ ꯌꯥꯔꯣꯏꯕꯨ ꯍꯥꯏꯔꯗꯤꯅꯦ, ꯁꯨꯡꯌꯥ ꯌꯥꯗꯕꯅꯤ꯫ ꯑꯗꯨꯒ ꯏꯕꯨꯡꯉꯣ, ꯑꯩꯈꯣꯏꯅ ꯚꯣꯠ ꯀꯥꯔꯤꯁꯦ, ꯃꯤꯉꯣꯟꯗ ꯄꯩꯁꯥ ꯌꯦꯜꯂꯤꯁꯤ, ꯄꯩꯁꯥ ꯌꯦꯟꯒꯅꯨ ꯍꯥꯏꯗꯅ ꯌꯦꯜꯂꯕꯗꯤ ꯃꯗꯨ ꯗꯟꯗꯤ ꯐꯪꯒꯅꯤ ꯍꯥꯏꯔꯤꯕꯅꯤ꯫ ꯚꯣꯠꯇ ꯑꯍꯦꯟꯕ ꯄꯩꯁꯥ ꯁꯤꯖꯤꯟꯅꯕ ꯌꯥꯔꯣꯏ ꯍꯥꯏꯔꯤꯗꯨ ꯀꯅꯥꯅ ꯆꯞ ꯆꯥꯅ ꯁꯤꯖꯤꯟꯅꯕ ꯂꯝꯗꯝ ꯑꯁꯤꯗ ꯄꯨꯊꯣꯔꯛꯎꯅꯦ꯫ ꯑꯝꯇ ꯄꯨꯊꯣꯔꯛꯑꯣ ꯏꯕꯨꯡꯉꯣ꯫ ꯏꯕꯨꯡꯉꯣꯍꯣꯏꯅ ꯑꯆꯨꯝꯕ ꯄꯥꯝꯃꯗꯤ ꯑꯝꯇ ꯊꯤꯔ ꯄꯨꯊꯣꯛꯄꯤꯔꯛꯑꯣ꯫ ꯑꯗꯨꯒꯅꯦ ꯏꯕꯨꯡꯉꯣ, ꯚꯣꯠꯇ ꯄꯩꯁꯥ ꯄꯤꯕꯗ ꯅꯠꯇꯅ ꯂꯧꯔꯤꯕꯁꯤꯡ ꯑꯁꯤꯁꯨ ꯗꯟꯗꯤ ꯐꯪꯐꯝ ꯊꯣꯛꯏ꯫ ꯑꯗꯨꯗꯤ ꯏꯕꯨꯡꯉꯣ, ꯄꯩꯁꯥ ꯂꯧꯕꯗꯤ ꯏꯕꯨꯡꯉꯣꯍꯣꯏꯁꯨ ꯃꯌꯥꯝ ꯈꯪꯉꯝꯒꯅꯤ꯫ ꯃꯗꯨꯒꯤ ꯁꯥꯈꯤ ꯁꯥꯕꯣꯟꯗꯨ ꯇꯧꯔꯒ ꯚꯣꯠꯇ ꯄꯩꯁꯥ ꯂꯧꯔꯝꯃꯤ ꯍꯥꯏꯗꯅ ꯂꯥꯏꯔꯕ ꯏꯃꯨꯡ 30-40ꯗꯪ ꯏꯕꯨꯡꯉꯣꯅ ꯑꯃꯨꯛꯇ ꯄꯨꯊꯣꯔꯛꯎꯅꯦ꯫ ꯃꯗꯨꯒꯤꯗꯃꯛꯇ ꯏꯕꯨꯡꯉꯣꯗ ꯑꯩ ꯑꯣꯟꯁꯤꯜꯂꯒ ꯑꯦꯋꯥꯔꯗ ꯑꯃ ꯄꯤꯒꯦ꯫ ꯁꯦ, ꯏꯕꯨꯡꯉꯣꯒꯤ ꯐꯝꯗꯣ ꯃꯊꯪ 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 ꯀꯥꯈꯠꯂꯒ DSP, ꯃꯊꯪ ꯃꯊꯪ ꯐꯝꯗꯣ ꯀꯥꯈꯠꯂꯒ ꯑꯆꯧꯕ ꯐꯝ ꯑꯃ ꯄꯤꯒꯦꯅꯦ꯫ ꯏꯕꯨꯡꯉꯣ, ꯑꯩꯈꯣꯏꯅ ꯍꯥꯏꯔꯤꯁꯦ ꯃꯨꯟꯅ ꯇꯥꯎꯅꯦ꯫ ꯑꯩꯈꯣꯏ ꯔꯥꯖꯅꯤꯇꯤ ꯇꯧꯕ ꯑꯩꯈꯣꯏꯅ ꯇꯧꯔꯤꯕꯁꯦ ꯌꯥꯗꯦ ꯍꯥꯏꯕ ꯃꯐꯝ ꯑꯗꯨꯗ ꯅꯝꯗꯅ ꯌꯥꯍꯟꯕ ꯍꯩꯕ, ꯑꯗꯨꯒꯅꯦ, ꯌꯥꯏ ꯍꯥꯏꯕ ꯃꯐꯝꯗꯨꯗ ꯅꯝꯗꯅ ꯌꯥꯍꯟꯗꯕ꯫ ꯃꯁꯤꯕꯨ ꯍꯩꯇ꯭ꯔꯕꯗꯤ ꯔꯥꯖꯅꯤꯇꯤ ꯇꯧꯕꯗꯤ ꯌꯥꯔꯣꯏꯅꯦ ꯏꯕꯨꯡꯉꯣ꯫ ꯁꯦ, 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 ꯌꯦꯡꯉꯨ꯫ ꯍꯌꯦꯡ ꯍꯪꯆꯤꯠꯇ ꯉꯥꯏꯔꯦꯗꯅ꯫ ꯌꯦꯡꯉꯨ, ꯌꯥꯎꯁꯪ ꯃꯅꯨꯡꯁꯤꯗ ꯌꯨꯝꯗꯅꯦ, ꯉꯥꯏꯍꯥꯛꯇ ꯃꯅꯨꯡꯗ ꯆꯪꯉꯒ ꯎꯏꯒꯦ ꯒꯥꯏꯁꯦ ꯐꯪꯄꯣꯟꯇꯦ꯫ ꯀꯔꯤꯒꯤꯅꯣ ꯈꯪꯕ꯭ꯔꯥ? ꯉꯥꯏꯍꯥꯛꯇꯪ ꯎꯏꯔꯤꯉꯩꯗ ꯄꯩꯁꯥ ꯈꯥꯏꯕ ꯂꯥꯛꯄꯗ ꯂꯣꯠꯂꯤ ꯍꯥꯏꯒꯗꯧꯔꯤꯕ꯫ ꯁꯣꯝꯗꯗꯤ ꯉꯔꯥꯡ ꯅꯍꯥꯟꯗꯒꯤꯅꯦ, ꯑꯌꯨꯛꯇꯒꯤ ꯃꯁꯤꯗꯩꯗ, ꯇꯥꯗ, ꯇꯥꯗ, ꯏꯇꯩꯃ, ꯏꯇꯩꯃ, ꯃꯁꯤꯗꯩꯗ ꯂꯥꯛꯂꯤꯕ ꯃꯌꯥꯝ, ꯅꯨꯄꯤ ꯃꯆꯥ ꯃꯌꯥꯝ, ꯃꯗꯨꯗꯒꯤ ꯍꯦꯟꯇꯣꯛꯈꯤꯗꯅ ꯅꯨꯄꯥ ꯃꯆꯥꯁꯤꯡꯁꯨ ꯗꯨꯂꯣꯞ ꯑꯃꯃꯝ ꯄꯥꯏꯔꯒ ꯃꯃꯥꯏꯗ ꯑꯕꯦꯔ ꯇꯩꯁꯜꯂꯒ, "ꯍꯣꯔꯤꯕꯣꯜ, ꯍꯣꯔꯤꯕꯣꯜ, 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 ꯀ꯭ꯋꯥꯏ, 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 ꯀ꯭ꯋꯥꯏ" ꯇꯧꯁꯟꯅꯔꯒ ꯄꯩꯁꯥ ꯈꯥꯏ ꯂꯥꯛꯏ꯫ ꯃꯗꯨ ꯍꯦꯛ ꯄꯤꯔꯨꯗꯕꯗ ꯑꯩ ꯃꯊꯪ ꯚꯣꯠ ꯀꯥꯔꯣꯏꯗꯣꯔꯤꯕꯅꯤ꯫ ꯑꯩ ꯅꯍꯥꯟꯗꯒꯤ ꯂꯨꯄꯥ ꯀꯌꯥ ꯇꯤꯡꯉꯦ ꯈꯪꯕ꯭ꯔꯣ? ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯀ꯭ꯂꯕ, ꯁꯪꯁꯊꯥꯟ, ꯃꯩꯔꯥ ꯄꯥꯏꯕꯤ ꯂꯩꯔꯤꯕ ꯃꯌꯥꯝꯁꯤꯅ ꯃꯤꯅꯤꯁꯇꯔ, MLAꯗꯒꯤ ꯄꯩꯁꯥ ꯈꯥꯏꯕ ꯆꯠꯄ ꯌꯥꯔꯣꯏ ꯍꯥꯏꯗꯅ ꯀꯔꯝꯕ ꯀꯥꯟꯗ ꯏꯕꯨꯡꯉꯣ ꯑꯣꯔꯗꯔ ꯊꯣꯛꯀꯦ? ꯍꯥ? ꯀꯔꯝꯕ ꯀꯥꯟꯗ ꯑꯣꯔꯗꯔ ꯊꯣꯛꯀꯦꯕ? ꯁꯦ, ꯉꯝꯖꯕ ꯏꯃꯨꯡ ꯃꯅꯨꯡ ꯑꯃꯅꯅꯦ, ꯃꯈꯣꯏꯒꯤ ꯊꯕꯛ ꯍꯥꯞꯄꯤꯌꯨ ꯍꯥꯏꯅ ꯂꯥꯛꯄꯗ ꯂꯨꯄꯥ ꯂꯥꯈ 2 ꯂꯧꯔꯨꯕꯗꯤꯅꯦ, ꯑꯗꯨꯒꯤ MLAꯗꯨꯅ ꯀꯔꯞꯁꯟ ꯇꯧꯏ ꯍꯥꯏꯗꯅ ꯐꯣꯇꯣ ꯊꯥꯒꯠꯂꯒꯅꯦ, ꯑꯩꯁꯦ ꯐꯣꯇꯣ ꯊꯥꯒꯠꯂꯒ ꯂꯩꯉꯥꯛ ꯉꯥꯛꯄꯁꯤꯗ ꯌꯥꯎꯅ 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 ꯑꯩꯁꯦ ꯏꯟꯊꯣꯛꯄꯤꯔꯛꯀꯗꯧꯔꯤꯕꯅꯤ, ꯇꯥꯟꯊꯣꯛꯄꯤꯔꯛꯀꯗꯧꯔꯤꯕ꯫ ꯀꯔꯤꯒꯤ? ꯑꯩꯅ ꯂꯨꯄꯥ ꯂꯥꯈ 2ꯗꯣ ꯂꯧꯔꯨꯕꯒꯤ꯫ ꯑꯗꯨꯒ ꯃꯤꯆꯝ ꯄ꯭ꯔꯖꯥ ꯃꯌꯥꯝꯅ ꯌꯨꯝꯗ ꯂꯥꯛꯑ ꯂꯥꯛꯑꯒ ꯂꯧꯔꯤꯕ ꯃꯌꯥꯝꯁꯤꯗꯤ ꯃꯤꯆꯝ ꯑꯝꯇ ꯇꯥꯟꯊꯣꯛꯄꯁꯤꯕꯨ ꯀꯅꯥ ꯌꯥꯎꯒꯦ? ꯌꯥꯎꯔꯝꯃꯣꯏ꯫ ꯏꯕꯨꯡꯉꯣ ꯇꯌꯥꯏ, ꯑꯆꯨꯝꯕ ꯐꯅꯌꯥꯝ ꯇꯧꯏ, ꯇꯣꯜꯂ ꯇꯥꯔꯕꯁꯤꯡꯒꯤ ꯃꯇꯦꯡ ꯄꯥꯡꯗꯨꯅ ꯀꯦꯁ ꯀꯌꯥ ꯃꯥꯏ ꯄꯥꯛꯄ ꯄꯨꯔꯛꯈ꯭ꯔꯦ ꯍꯥꯏꯕ ꯑꯩꯈꯣꯏ ꯂꯣꯏꯅ ꯈꯪꯏ꯫ ꯑꯗꯨꯕꯨ ꯏꯕꯨꯡꯉꯣ, ꯅꯣꯡꯃꯇꯁꯨ ꯅꯈꯣꯏ ꯄꯨꯂꯤꯁ ꯗꯤꯄꯥꯔꯠꯃꯦꯟꯒꯤ ꯃꯤ ꯂꯥꯛꯑꯒ MLA 60ꯁꯤꯗ ꯄꯩꯁꯥ ꯈꯥꯏꯕ ꯆꯪꯕ ꯌꯥꯔꯣꯏ ꯍꯥꯏꯗꯅ ꯃꯈꯣꯏꯒꯤ ꯒꯦꯠꯇꯨꯗ ꯅꯈꯣꯏꯒꯤ ꯄꯨꯂꯤꯁꯀꯤ ꯇꯤꯝꯁꯦ ꯂꯥꯛꯑꯒ ꯑꯃꯨꯛꯇ ꯉꯥꯛꯄꯤꯔꯗꯤ ꯏꯕꯨꯡꯉꯣ, ꯃꯗꯨꯗ ꯇꯤꯡꯈꯤꯕ ꯄꯩꯁꯥꯁꯤꯡꯁꯤꯅ ꯂꯩꯀꯥꯏ ꯂꯩꯀꯥꯏꯗꯨꯗ ꯁꯦꯝꯃꯗꯤ ꯏꯕꯨꯡꯉꯣ, ꯂꯩꯀꯥꯏꯗꯨ fit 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 ꯂꯪꯅꯤꯍꯦ ꯏꯕꯨꯡꯉꯣ꯫ ꯀꯣ, ꯑꯆꯨꯝꯕ ꯍꯥꯏꯁꯦ ꯑꯩꯈꯣꯏ ꯂꯣꯏꯅ ꯈꯪꯉꯤ꯫ ꯑꯗꯨꯅꯅꯦ ꯑꯩꯅ ꯍꯥꯏꯖꯔꯤꯁꯦ, ꯅꯨꯄꯤ ꯃꯆꯥꯗꯨ ꯂꯥꯜꯂꯦ ꯍꯥꯏꯕ ꯅꯠꯇꯦ꯫ ꯌꯥꯅꯅꯕ, ꯅꯨꯄꯤ ꯃꯆꯥꯗꯨꯒꯤ ꯏꯃꯨꯡꯁꯨ ꯌꯥꯅꯕ, ꯅꯨꯄꯥ ꯃꯆꯥꯗꯨꯒꯤ ꯏꯃꯨꯡꯁꯨ ꯌꯥꯅꯕ, ꯑꯅꯤꯃꯛꯀꯤ ꯌꯥꯅꯕꯅꯤꯅꯦ ꯑꯩꯅ ꯄꯥꯝꯕꯗꯤ꯫ ꯅꯨꯄꯥ ꯃꯆꯥꯅ ꯉꯝꯕꯁꯨ ꯄꯥꯝꯗꯦꯗꯣ, ꯑꯩ ꯚꯣꯠ ꯃꯥꯡꯗꯣꯔꯤꯕꯅꯤ꯫ ꯅꯨꯄꯤ ꯃꯆꯥꯗꯨꯅ ꯃꯥꯏꯊꯤꯕꯁꯨ ꯄꯥꯝꯗꯦꯗꯣ, ꯑꯩ ꯚꯣꯠ ꯃꯥꯡꯗꯣꯔꯤꯕꯅꯤ꯫ ꯌꯦꯡꯉꯨ, ꯑꯅꯤꯃꯛꯀꯤ ꯌꯥꯅꯕꯗꯨꯗ ꯁꯦꯜ ꯄꯤꯔꯒ ꯌꯥꯅꯕ ꯍꯥꯏꯁꯤ ꯀꯣꯛꯊꯣꯡ ꯑꯃ ꯌꯥꯅꯔꯤꯗꯅ꯫ ꯑꯍꯤꯡ ꯑꯃꯗ ꯆꯦꯜꯂꯨꯔꯒ ꯄꯥꯝꯗꯦ ꯍꯥꯏꯕꯗꯒꯤ ꯈꯥꯏꯅꯗꯅ ꯂꯨꯄꯥ ꯂꯥꯈ 2 ꯄꯤꯔꯒ ꯈꯥꯏꯅꯔꯒ ꯂꯩꯈꯤꯕ, ꯂꯩꯅꯈꯤꯗꯕ ꯀꯌꯥꯃꯔꯨꯝ ꯁꯅꯥ ꯂꯩꯄꯥꯛꯁꯤꯗ ꯌꯦꯡꯉꯨꯗ ꯏꯕꯨꯡꯉꯣ, ꯃꯩ ꯆꯝꯃꯒ ꯊꯤꯕꯗꯅꯦ ꯀꯣꯛꯊꯣꯡ ꯑꯃ ꯊꯣꯛꯂꯛꯀꯅꯤ꯫ ꯑꯩꯈꯣꯏꯅ ꯔꯥꯖꯅꯤꯇꯤ ꯇꯧꯔꯤꯁꯦ ꯈꯪꯗꯕꯁꯤꯡꯅꯗꯤ ꯄꯉꯥꯡ ꯉꯥꯡꯕꯩ ꯋꯥꯅꯤ꯫ ꯑꯩꯈꯣꯏꯅ ꯐꯝꯂꯤꯕ ꯁꯤꯠꯁꯤꯗ ꯑꯃꯨꯛꯇꯪ ꯐꯝꯂꯕꯗꯤꯅꯦ, ꯄꯨꯡ 1 ꯐꯥꯅꯁꯨ ꯐꯝꯕ ꯉꯝꯃꯣꯏꯀꯣ ꯏꯕꯨꯡꯉꯣ꯫ ꯑꯩꯈꯣꯏꯅꯦ ꯑꯆꯨꯝꯕ ꯌꯥꯝꯅ ꯄꯥꯝꯈ꯭ꯔꯖꯥꯠꯅꯤ꯫ ꯑꯗꯨꯕꯨ ꯑꯩꯈꯣꯏꯒꯤ ꯄ꯭ꯔꯖꯥꯁꯤꯡ ꯑꯁꯤꯗꯤꯅꯦ, ꯑꯆꯨꯝꯕ ꯇꯧꯖꯒꯦ ꯍꯥꯏꯗꯨꯅ ꯆꯨꯝꯗ꯭ꯔꯤꯡ ꯆꯠꯇꯨꯅ ꯂꯩꯔꯕ ꯚꯣꯠ ꯀꯥꯗ꯭ꯔꯦ꯫ ꯃꯁꯤ ꯀꯅꯥꯅꯅꯣ? ꯑꯩꯈꯣꯏꯒꯤ ꯑꯁꯣꯏꯕꯔꯥ? ꯀꯅꯥꯒꯤ ꯑꯁꯣꯏꯕꯅꯣ ꯍꯥꯏꯕꯗꯨꯗꯤ ꯏꯕꯨꯡꯉꯣ ꯌꯦꯡꯕꯤꯌꯨ꯫ ꯂꯩꯕꯥꯛ ꯑꯁꯤꯗꯅꯦ, ꯂꯥꯏꯔꯤꯛ ꯍꯩꯕ ꯃꯤ ꯀꯌꯥ, ꯃꯌꯥꯗ ꯃꯩ ꯍꯧꯕ, ꯌꯥꯝꯅ ꯈꯪꯕ ꯃꯤ ꯀꯌꯥ ꯚꯣꯠ ꯂꯦꯞꯄꯤꯕꯅꯤꯀꯣ꯫ ꯑꯃꯠꯇ ꯚꯣꯠ ꯀꯥꯗꯕꯅꯤ ꯏꯕꯨꯡꯉꯣ, ꯑꯃꯠꯇ ꯚꯣꯠ ꯀꯥꯗꯕꯅꯤ꯫ ꯑꯗꯨꯒꯅꯦ, ꯃꯔꯥꯏꯕꯛ ꯐꯗꯅ ꯀꯥꯈ꯭ꯔꯕꯁꯨꯅꯦ, ꯄꯪꯀꯨꯏ ꯀꯨꯏꯅ ꯂꯩꯇꯕꯅꯤ꯫ ꯀꯔꯤꯒꯤꯅꯣ? ꯃꯥꯗꯤ ꯁꯦꯟꯖꯥ ꯊꯨꯝꯖꯥ ꯇꯧꯔꯣꯏꯗꯣ, ꯃꯤꯒꯤ ꯁꯦꯝꯕ ꯉꯝꯃꯣꯏꯗꯣ, ꯃꯥꯒꯤ ꯂꯩꯀꯥꯏ ꯁꯦꯝꯒꯠꯄ ꯉꯝꯃꯣꯏꯗꯣ, ꯍꯣꯂꯤꯗ ꯄꯩꯁꯥ ꯌꯦꯟꯕ ꯉꯝꯃꯣꯏꯗꯣ, ꯍꯥ? ꯚꯣꯠꯀꯤ ꯆꯥꯛ ꯆꯥꯅꯍꯟꯕ ꯉꯝꯃꯣꯏꯗꯣ, ꯚꯣꯠꯀꯤ ꯃꯇꯝꯗ ꯄꯩꯁꯥ ꯄꯤꯕ ꯉꯝꯃꯣꯏꯗꯣ꯫ ꯑꯗꯨ ꯑꯣꯏꯔꯕꯗꯤ ꯀꯩꯗꯧꯏ? ꯄ꯭ꯔꯖꯥꯅ ꯌꯥꯗꯕ ꯍꯥꯏꯕꯗꯨ ꯑꯣꯏꯌꯦ꯫ ꯄ꯭ꯔꯖꯥꯅ ꯌꯥꯍꯟꯒꯦ ꯍꯥꯏꯕꯗꯤ ꯀꯩꯗꯧꯕ ꯇꯥꯏ? ꯃꯊꯣꯡ ꯃꯔꯝ ꯈꯪꯗꯅ ꯖꯣꯝ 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 ꯄꯤꯕ ꯇꯥꯏ꯫ ꯆꯥꯛ ꯆꯥꯅꯒꯦ ꯍꯥꯏꯕꯗ ꯄꯩꯁꯥ ꯄꯤꯕ ꯇꯥꯏ꯫ ꯌꯨꯝꯗ ꯑꯌꯨꯛ ꯉꯟꯇꯥꯗꯒꯤ ꯂꯥꯛꯏꯕꯁꯤꯡꯗꯨꯁꯨ ꯃꯔꯝ ꯂꯩꯇꯅ ꯄꯩꯁꯥ ꯄꯪꯆꯠꯇ ꯁꯠꯄ ꯇꯥꯏ꯫ ꯅꯨꯄꯤꯒꯤ ꯒ꯭ꯔꯨꯞ ꯒ꯭ꯔꯨꯞ ꯂꯥꯛꯄꯗ ꯄꯩꯁꯥ ꯄꯤꯕ ꯇꯥꯏ꯫ ꯅꯨꯄꯥꯒꯤ ꯒ꯭ꯔꯨꯞ ꯒ꯭ꯔꯨꯞ ꯂꯥꯛꯄꯗ ꯄꯩꯁꯥ ꯄꯤꯕ ꯇꯥꯏ꯫ ꯂꯩꯀꯥꯏꯗꯨꯗ ꯑꯅꯥ ꯑꯌꯦꯛ ꯌꯥꯎꯔꯕꯗꯤ ꯃꯗꯨꯒꯤ ꯄꯩꯁꯥ ꯄꯨꯊꯣꯛꯅꯕ ꯖꯣꯝ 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 ꯄꯩꯁꯥ ꯊꯥꯗꯕ ꯇꯥꯏ꯫ ꯂꯨꯍꯣꯡ ꯈꯣꯡꯗꯣꯡꯕꯗ ꯄꯣꯌꯦꯡ ꯆꯥꯌꯦꯡ ꯖꯣꯝ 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 ꯌꯦꯟꯕ ꯇꯥꯏ꯫ ꯑꯁꯤ ꯑꯅꯥ ꯑꯃ ꯍꯦꯛ ꯊꯣꯛꯄꯗ ꯂꯩꯔꯤꯕ ꯃꯌꯥꯝꯁꯤꯗꯒꯤ ꯏꯍꯥꯟ ꯍꯥꯟꯅ ꯏꯃꯨꯡꯗꯨꯗ ꯆꯪꯉꯨꯔꯒ ꯄꯩꯁꯥ ꯄꯤꯔꯨꯗ꯭ꯔꯕꯗꯤꯅꯦ, ꯀꯣꯟꯅ ꯆꯠꯂꯒ ꯏꯕꯨꯡꯉꯣ ꯄꯩꯁꯥ ꯄꯤꯔꯨꯔꯕꯗꯤ, ꯍꯥꯟꯅ ꯄꯤꯔꯝꯕꯗꯨꯅ ꯃꯉꯥ ꯄꯤꯔꯝꯃꯒ ꯑꯩꯅ ꯑꯍꯨꯝ ꯄꯤꯔꯣꯗꯤ ꯃꯊꯪ ꯚꯣꯠ ꯐꯪꯗ꯭ꯔꯦ, ꯄꯩꯁꯥꯁꯨ ꯃꯥꯡꯉꯦ꯫ ꯁꯣꯝꯗꯅ ꯗꯤꯄꯥꯔꯠꯃꯦꯟ ꯑꯃꯒꯤ ꯊꯕꯛ ꯃꯤ 20 ꯀꯧꯏ ꯍꯥꯏꯔꯅꯤ꯫ ꯁꯣꯝꯗꯅ ꯁꯤꯠꯇꯨ ꯌꯦꯟꯅꯕꯗ ꯑꯩꯈꯣꯏ ꯃꯌꯥꯝ ꯐꯥꯎꯕ ꯊꯨꯡꯅꯗꯦ꯫ ꯃꯗꯨꯗꯒꯤ ꯑꯩ ꯈꯛꯇꯒꯤ ꯀꯦꯟꯗ꯭ꯔꯗꯕꯨ ꯊꯕꯛ ꯑꯗꯨ ꯌꯥꯎꯖꯒꯦꯅ ꯃꯤ 150 ꯂꯥꯛꯏꯅꯤ꯫ ꯑꯩꯒꯤ ꯁꯤꯠ ꯀꯣꯇꯥ ꯑꯃꯠꯇ ꯐꯪꯗ꯭ꯔꯕꯗꯨꯗ ꯂꯨꯄꯥ ꯂꯥꯈ 4 4, 5 5, 10 10 ꯄꯨꯗꯅ ꯌꯨꯝ ꯑꯁꯤꯗꯅ ꯂꯥꯛꯏꯕ꯫ ꯃꯗꯣ ꯑꯩꯅ ꯍꯥꯞꯄ ꯉꯝꯃꯔꯣꯏꯗꯧꯅꯤꯅ ꯉꯝꯃꯔꯣꯏ ꯍꯥꯏꯗꯅ ꯄꯩꯁꯥꯗꯣ ꯑꯩꯅ ꯍꯟꯗꯣꯛꯎꯕ ꯃꯇꯝꯗ ꯃꯊꯪꯒꯤ ꯑꯣꯜꯂꯛꯄꯗꯗꯤ ꯑꯩꯉꯣꯟꯗ ꯚꯣꯠ ꯑꯗꯨꯝ ꯄꯤꯗ꯭ꯔꯦ꯫ ꯑꯗꯒꯤꯗꯤ ꯀꯩꯗꯧꯔꯦ? ꯄꯩꯁꯥꯗꯨ ꯑꯩꯅ ꯂꯧꯗ꯭ꯔꯗꯤ ꯌꯥꯗꯕꯅꯤꯅ ꯄꯩꯁꯥꯗꯨ ꯂꯧꯁꯜꯂꯒ ꯌꯦꯡꯒꯦ ꯌꯦꯡꯒꯦ ꯍꯥꯏꯔꯒ ꯑꯩꯅ ꯄꯩꯁꯥꯗꯨ ꯂꯧꯁꯜꯂꯅꯤ꯫ ꯄꯩꯁꯥꯗꯨ ꯂꯧꯁꯜꯂꯒ ꯀꯔꯤ ꯇꯧꯔꯅꯤ? ꯑꯩꯅꯗꯤ ꯃꯈꯣꯏꯗꯁꯨ ꯄꯤꯈꯤꯗ꯭ꯔꯕꯅꯤꯅ ꯊꯕꯛ ꯍꯥꯏꯗꯣꯛꯄꯗꯗꯤ ꯌꯥꯎꯔꯔꯣꯏ꯫ ꯑꯗꯩꯗꯤ ꯀꯩꯗꯧꯔꯦ? ꯃꯊꯪ ꯊꯕꯛ ꯌꯥꯎꯔꯛꯇꯕꯗꯨꯗꯩꯗꯤ ꯃꯊꯪꯒꯤ ꯚꯣꯠ ꯃꯌꯥꯗꯗꯤ ꯃꯤ ꯑꯇꯣꯞꯄꯒꯤ ꯐꯤꯔꯥꯟ ꯆꯤꯡꯈꯠꯂꯕꯅꯤꯀꯣ꯫ ꯁꯣꯝ ꯅꯥꯀꯟꯗ ꯑꯩꯒꯤ ꯚꯣꯠ ꯃꯤꯇꯤꯡ ꯌꯥꯎꯔꯛꯇ꯭ꯔꯕꯅꯤ꯫ ꯑꯗꯨꯕꯨ ꯑꯩꯅ ꯀꯔꯤ ꯇꯧꯏ? ꯄꯩꯁꯥꯗꯨ ꯁꯣꯝꯗ ꯄꯤꯈꯤꯕꯅꯤ, ꯑꯗꯨ ꯇꯧꯈꯤꯕꯅꯤ, ꯑꯗꯥ ꯇꯧꯈꯤꯕꯅꯤ꯫ ꯁꯣꯝꯗꯗꯤ ꯃꯣꯏ ꯄꯩꯁꯥꯗꯣ ꯑꯩ ꯎꯄꯨꯗ ꯂꯩꯔꯤꯕꯅꯤꯀꯣ, ꯑꯩ ꯎꯄꯨꯗ ꯂꯩꯔꯤꯕ꯫ ꯑꯩꯅ ꯍꯦꯛ ꯄꯤꯊꯣꯛꯎꯕꯗꯅꯦ ꯑꯩꯒꯤ ꯑꯣꯏꯔꯣꯏꯗꯣꯔꯤꯕ꯫ ꯃꯗꯩꯗꯤ ꯀꯔꯤ ꯇꯧꯏ? ꯃꯊꯪꯒꯤ ꯚꯣꯠꯁꯦ ꯑꯃꯨꯛꯇ ꯌꯦꯡꯈꯣ꯫ ꯃꯊꯪꯒꯤ ꯚꯣꯠꯁꯦ ꯍꯦꯛ ꯂꯣꯏꯕꯒ ꯑꯍꯥꯟꯕ ꯀꯧꯔꯛꯄ ꯊꯕꯛꯇ ꯄꯤꯅꯤ ꯍꯥꯏꯗꯨꯅ ꯊꯕꯛ ꯁꯨꯡꯂꯥꯛ ꯂꯥꯛꯇ꯭ꯔꯤꯉꯩꯗ ꯃꯈꯣꯏꯒꯤ ꯄꯩꯁꯥꯗꯣ ꯑꯩꯒꯤ ꯎꯄꯨ ꯃꯅꯨꯡꯗ ꯂꯩꯔꯤꯕꯅꯤꯅꯦ꯫ ꯑꯗꯩꯗꯤ ꯄꯩꯁꯥꯗꯣ ꯍꯟꯗꯣꯛꯇ꯭ꯔꯤꯕꯅꯤꯅ ꯃꯈꯣꯏꯗꯣ ꯑꯩꯕꯨ ꯅꯨꯡꯁꯤꯗ꯭ꯔꯁꯨ ꯑꯩꯒꯤ ꯄꯥꯔꯇꯤꯗꯒꯤ ꯇꯣꯛꯇ꯭ꯔꯦ꯫ ꯎꯄꯥꯏ ꯂꯩꯇꯕꯅꯤꯅ ꯑꯩ ꯀꯥꯅꯕ ꯍꯣꯠꯅꯔꯦ, ꯃꯈꯣꯏꯒꯤ ꯁꯥꯒꯩ ꯅꯥꯇꯩ ꯈꯣꯝꯖꯤꯜꯂꯦ, ꯃꯈꯣꯏ ꯁꯦꯟ ꯇꯤꯡꯈ꯭ꯔꯕꯅꯤꯅ ꯑꯩꯒꯤ ꯃꯤ ꯑꯣꯏꯔꯦꯗꯅ꯫ ꯁꯤꯅꯤ, ꯁꯤꯅꯤ, ꯁꯤꯅꯤ ꯏꯕꯨꯡꯉꯣ꯫ ꯁꯤꯒꯨꯝꯕ ꯀꯌꯥꯁꯦ ꯃꯤꯒꯤꯗꯤ ꯈꯪꯗꯦꯀꯣ, ꯑꯩꯒꯤꯗꯤ ꯇꯧꯔꯤꯕꯅꯤ꯫ ꯃꯁꯤꯕꯨ ꯇꯧꯕ ꯍꯩꯇ꯭ꯔꯕ ꯚꯣꯠ ꯀꯥꯔꯣꯏꯗꯣꯔꯤꯕꯅꯤ꯫ ꯏꯕꯨꯡꯉꯣ, ꯑꯩ ꯋꯥ ꯌꯥꯝꯅ ꯁꯥꯡꯅ ꯉꯥꯡꯉꯦ꯫ ꯑꯩꯅ ꯉꯁꯥꯏ ꯃꯈꯩ ꯀꯣꯏꯊꯣꯛꯅ ꯉꯥꯡꯉꯤꯕ ꯋꯥꯁꯤꯡꯁꯦ ꯑꯩꯈꯣꯏ ꯑꯆꯨꯝꯕ ꯀꯔꯤꯅꯣ ꯈꯪꯉꯤꯅꯦ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯗꯣꯜꯗ ꯀꯥꯔꯤꯕ MLA ꯄꯨꯝꯅꯃꯛ ꯑꯉꯥꯎ ꯑꯐꯩ ꯑꯃꯠꯇ ꯅꯠꯇꯦꯅꯦ꯫ ꯂꯩꯕꯥꯛ ꯁꯦꯝꯅꯤꯡꯗꯕ ꯑꯃ ꯅꯠꯇꯦ꯫ ꯂꯣꯏꯅ ꯂꯩꯕꯥꯛ ꯁꯦꯝꯅꯤꯡꯉꯤꯕꯅꯤ, ꯃꯥꯒꯤ ꯀꯦꯟꯗ꯭ꯔꯒꯤ ꯂꯣꯏꯅ ꯑꯐꯕ ꯀꯌꯥ ꯇꯧꯅꯤꯡꯉꯤꯕꯅꯤꯅꯦ꯫ ꯑꯗꯨꯕꯨ ꯃꯁꯤ ꯄꯨꯝꯅꯃꯛꯁꯤꯒꯤ ꯑꯁꯣꯏꯕꯁꯤ ꯀꯗꯥꯏꯗꯒꯤ ꯂꯥꯛꯍꯜꯂꯤ ꯍꯥꯏꯔꯕꯗꯤ ꯏꯕꯨꯡꯉꯣ, ꯑꯩꯈꯣꯏꯒꯤ ꯀꯦꯟꯗ꯭ꯔ ꯀꯦꯟꯗ꯭ꯔꯗ ꯂꯩꯔꯤꯕ ꯄ꯭ꯔꯖꯥ ꯃꯤꯌꯥꯝꯒꯤ ꯑꯁꯣꯏꯕꯅꯤꯅꯦ ꯏꯕꯨꯡꯉꯣ꯫ ꯑꯆꯨꯝꯕ ꯇꯧꯅꯁꯦꯗꯤꯅꯦ, ꯍꯌꯦꯡꯗꯒꯤ ꯍꯦꯛꯇ ꯋꯥꯁꯛꯅꯁꯦ꯫ ꯁꯅꯥ ꯀꯣꯅꯨꯡꯗ ꯆꯠꯂꯒ ꯍꯦꯛꯇ ꯏꯔꯨꯞꯅꯗꯅ ꯍꯦꯛꯇ ꯋꯥꯁꯛꯅꯁꯦ꯫ ꯑꯩꯁꯨ ꯚꯣꯠꯇ ꯂꯨꯄꯥ ꯑꯃꯠꯇ ꯌꯦꯟꯖꯔꯣꯏ꯫ ꯃꯌꯥꯝꯁꯨ ꯚꯣꯠꯇ ꯂꯨꯄꯥ ꯑꯃꯠꯇ ꯂꯧꯕꯤꯒꯅꯨ꯫ ꯊꯃꯣꯏ ꯁꯦꯡꯅ, ꯁꯦꯡꯅ, ꯁꯦꯡꯅ ꯆꯠꯂꯒ ꯀꯦꯟꯗ꯭ꯔ ꯈꯨꯗꯤꯡꯃꯛꯇ ꯂꯩꯔꯤꯕ ꯃꯤꯌꯥꯝ ꯄꯨꯟꯅ ꯑꯆꯨꯝꯕꯒꯤꯗꯃꯛꯇ ꯇꯧꯁꯤ, ꯀꯔꯞꯁꯟ ꯇꯧꯔꯣꯏꯁꯤ ꯍꯥꯏꯅ ꯈꯣꯡꯐꯝ ꯆꯞ ꯆꯥꯅ ꯂꯦꯞꯁꯤ ꯏꯕꯨꯡꯉꯣ꯫ ꯃꯤꯍꯥꯠ ꯃꯤꯄꯨꯟꯁꯨ ꯐꯅꯤ, ꯊꯃꯣꯏ ꯁꯦꯡꯅꯕꯁꯨ ꯐꯅꯤ꯫ ꯄꯨꯝꯅꯃꯛꯁꯦ ꯑꯐꯕ ꯑꯣꯏꯒꯅꯤ꯫ ꯑꯗꯨꯕꯨ ꯏꯕꯨꯡꯉꯣ, ꯌꯥꯒꯗꯕ ꯃꯥꯟꯗꯦ꯫ ꯃꯤ ꯍꯥꯏꯕꯁꯤ ꯃꯁꯥꯒꯤ ꯑꯣꯏꯖꯕ ꯊꯤꯅꯦꯀꯣ꯫ ꯌꯦꯡꯉꯣ, ꯑꯩꯅ ꯅꯪꯒꯤ ꯅꯊꯛꯇ ꯂꯩꯌꯦꯅ ꯄꯪꯍꯥꯏ ꯍꯥꯏꯕ ꯅꯠꯇꯦ꯫ ꯑꯩꯒꯤꯗꯤ ꯏꯖꯠ ꯁꯣꯛꯄ ꯊꯕꯛ ꯑꯃ ꯑꯣꯏꯒꯗꯧꯔꯤꯕꯅꯤꯅ ꯑꯩꯅ ꯉꯝꯗꯕ ꯌꯥꯗꯦ ꯍꯥꯏꯗꯅ ꯑꯩꯅ ꯍꯥꯏꯔꯛꯂꯤꯕꯅꯤ꯫ ꯑꯗꯨꯅ ꯑꯩꯗꯤ ꯆꯣꯞꯄ ꯌꯥꯗꯕꯅꯤꯅ ꯏꯕꯨꯡꯉꯣ, ꯑꯃ ꯑꯣꯏꯔꯦ, ꯑꯃ ꯑꯣꯏꯔꯦ, ꯐꯅ ꯐꯅꯕ ꯁꯤꯜꯂꯒ ꯅꯪꯒꯤ ꯀꯌꯥꯅꯣ ꯍꯥꯏꯌꯨ꯫ ꯅꯪꯒꯤ ꯄꯤꯐꯝ ꯊꯣꯛꯄꯗꯣ ꯑꯩ ꯄꯤꯕ ꯇꯥꯔꯦꯗꯅ꯫ ꯚꯣꯠ ꯂꯣꯏꯗ꯭ꯔꯤ ꯐꯥꯎꯕꯗꯤ ꯃꯅꯥ ꯃꯅꯤ ꯅꯥꯏꯍꯜꯂꯅꯨꯅꯦ꯫ ꯋꯥꯁꯤ ꯁ꯭ꯋꯥꯏꯗ ꯁꯨꯝ ꯂꯣꯏꯁꯤꯟꯅꯔꯁꯤꯅꯦ꯫ ꯁꯥꯔ, ꯁꯥꯔꯅ ꯍꯥꯏꯕꯤꯔꯤꯕ ꯋꯥꯐꯝꯁꯤꯡ ꯑꯗꯨꯗ ꯑꯆꯨꯝꯕ ꯋꯥꯐꯝ ꯌꯥꯝꯅ ꯌꯥꯎꯏ, ꯁꯥꯔ꯫ ꯑꯗꯨꯕꯨ ꯁꯥꯔ, ꯄꯨꯂꯤꯁ ꯗꯤꯄꯥꯔꯠꯃꯦꯟ ꯑꯁꯤꯗ ꯃꯤꯌꯥꯝꯅ ꯌꯥꯅꯅꯕꯒꯤꯗꯃꯛ ꯑꯩꯗꯤ ꯁꯦꯜ ꯂꯧꯗꯦ꯫ ꯑꯆꯨꯝꯕ ꯈꯛꯇꯒꯤ ꯑꯩꯗꯤ ꯂꯥꯟꯊꯦꯡꯅꯩ꯫ ꯑꯗꯨꯒ ꯁꯥꯔ, ꯁꯥꯔꯅ ꯊꯃꯣꯏ ꯁꯦꯡꯅ ꯄꯤꯕꯤꯒꯗꯧꯔꯤꯕ ꯄꯩꯁꯥꯗꯣ ꯑꯩꯗꯤ ꯂꯧꯖꯕ ꯉꯝꯃꯣꯏ, ꯁꯥꯔ꯫ ꯑꯦ, ꯀꯔꯤꯅꯣ ꯍꯥꯏꯔꯤꯁꯤꯕꯨ ꯏꯕꯨꯡꯉꯣ? ꯑꯗꯨꯗꯤ ꯑꯩꯁꯤ ꯃꯥꯏꯊꯤꯔꯣ ꯍꯥꯏꯔꯤꯕ꯭ꯔꯣ? ꯁꯥꯔ, ꯃꯗꯨꯒꯤꯗꯃꯛꯇ ꯅꯠꯇꯦ꯫ ꯁꯥꯔ, ꯁꯥꯔꯒꯤ ꯉꯝꯅꯕ ꯍꯣꯠꯅꯕꯤꯌꯨ꯫ ꯑꯗꯨꯒ ꯁꯥꯔ, ꯃꯁꯤ ꯑꯩꯒꯤꯗꯤ ꯗ꯭ꯌꯨꯇꯤꯅꯤ꯫ ꯑꯩꯗꯤ ꯇꯧꯗꯕ ꯌꯥꯗꯕꯅꯤ꯫ ꯑꯆꯨꯝꯕꯒꯤꯗꯃꯛ ꯑꯩ ꯍꯤꯡꯂꯤꯕ ꯐꯥꯎꯕꯗꯤ ꯑꯩ ꯍꯣꯠꯅꯈꯤꯅꯤ꯫ ꯑꯣ, ꯐꯔꯦ, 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 ꯐꯔꯦ꯫ ꯏꯟꯁꯄꯦꯛꯇꯔ ꯇꯌꯥꯏ, ꯅꯪꯒꯤ ꯅꯊꯛꯇ ꯑꯆꯧꯕ ꯀꯌꯥ ꯂꯩꯔꯤꯀꯣ꯫ ꯑꯩꯈꯣꯏꯒ ꯉꯥꯏꯍꯥꯛ ꯂꯩꯇ ꯉꯥꯏꯍꯥꯛ ꯂꯩꯇ ꯇꯦꯕꯜ ꯑꯃꯠꯇ ꯆꯥꯃꯤꯟ ꯊꯛꯃꯤꯟꯅꯔꯤꯕꯅꯤꯗ꯫ ꯐꯔꯦ, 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 ꯐꯔꯦ꯫ ꯅꯪꯅ ꯌꯥꯗ꯭ꯔꯕꯅꯤꯅ ꯑꯩꯁꯨ ꯑꯩꯗꯤ ꯆꯣꯞꯄ ꯌꯥꯗꯦ꯫ ꯑꯩ ꯍꯣꯠꯅꯕ ꯇꯥꯔꯦ꯫ ꯑꯗꯨ ꯎ ꯑꯆꯧꯕ ꯑꯃ ꯇꯨꯔꯗꯤ ꯎ ꯑꯆꯧꯕꯗꯨꯒꯤ ꯃꯅꯥꯛꯇ ꯍꯧꯕ ꯎꯁꯥ ꯋꯥꯁꯥ ꯈꯔꯗꯤ ꯇꯦꯛꯄ ꯇꯥꯕꯅꯤꯅꯦ꯫ ꯐꯔꯦ, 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 ꯐꯔꯦ꯫ ꯑꯩ ꯊꯝꯃꯒꯦꯀꯣ꯫ ꯑꯩꯗꯤ ꯀꯌꯥ ꯃꯤꯉꯣꯟꯗꯁꯨ ꯍꯥꯏꯖꯒꯟꯗꯦ꯫ ꯑꯩꯗꯤ ꯂꯩꯕꯥꯛꯀꯤ ꯁꯦꯕꯥ ꯇꯧꯒꯦꯅ ꯊꯣꯛꯂꯛꯄꯅꯤ꯫ ꯃꯤ ꯍꯥꯠꯀꯦ ꯍꯥꯏꯅ ꯊꯣꯛꯂꯛꯄ ꯅꯠꯇꯦꯀꯣ, ꯏꯟꯁꯄꯦꯛꯇꯔ꯫ ꯊꯝꯃꯦ, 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 ꯊꯝꯃꯦ꯫ ꯀꯌꯥꯗ ꯉꯝꯈ꯭ꯔꯕꯅꯣꯅꯦ? ꯑꯉꯝꯕ ꯅꯪꯅ ꯉꯝꯕꯁꯦ ꯉꯝꯃꯤꯗꯀꯣ꯫ ꯃꯤ ꯄꯨꯝꯅꯃꯛꯀꯤꯗꯤ ꯌꯥꯗꯦ ꯍꯥꯏꯗꯨꯅ ꯊꯤꯡꯒꯗꯧꯔꯤꯕꯅꯤ꯫ ꯅꯁꯥ ꯅꯁꯥꯒꯤ ꯏꯃꯨꯡꯗ ꯇꯧꯕꯅ ꯂꯣꯏ ꯌꯥꯒꯗꯧꯔꯤꯕꯅꯤ꯫ ꯃꯤꯒꯤꯗꯤ ꯂꯣꯏꯅ ꯌꯥꯗꯦ ꯌꯥꯗꯦ ꯍꯥꯏꯅ ꯊꯤꯡꯕ꯫ ꯅꯪ ꯅꯪꯒꯤ ꯀꯦꯟꯗ꯭ꯔꯗꯅ ꯅꯆꯥꯒꯤ ꯅꯁꯨꯒꯤ ꯅꯈꯣꯏꯅ ꯇꯧꯅꯤꯡꯕꯗ ꯇꯧꯕ ꯇꯧꯒꯗꯕꯅꯤ꯫ ꯑꯗꯨꯕꯨ ꯃꯁꯤꯃꯇꯪꯗꯤ ꯈꯪꯖꯤꯟꯕꯗ ꯀꯥꯟꯅꯒꯅꯤ꯫ ꯆꯍꯤ 5ꯒꯤ ꯅꯤꯡꯊꯧꯗꯤ ꯑꯣꯏꯈꯤꯕ ꯌꯥꯏ꯫ ꯆꯍꯤ 20ꯒꯤ ꯅꯤꯡꯊꯧ ꯑꯣꯏꯈꯤꯕꯗꯤ ꯃꯅꯤꯄꯨꯔꯗ ꯂꯩꯈꯤꯗ꯭ꯔꯤ꯫ ꯃꯁꯤꯃꯗꯤ ꯈꯪꯕꯤꯌꯨ꯫ ꯃꯗꯨ ꯀꯔꯤꯒꯤꯗꯃꯛꯇꯅꯣ? ꯃꯗꯨ ꯈꯪꯅ ꯆꯠꯄꯗꯤ ꯐꯩ꯫ ꯑꯁꯨꯝꯅ, ꯑꯁꯨꯝꯅ ꯌꯥꯎꯁꯪ ꯑꯔꯣꯏꯕ ꯅꯨꯃꯤꯠꯀꯤꯅꯤ ꯍꯥꯏꯗꯨꯅ ꯄꯨꯂꯤꯁ ꯁ꯭ꯇꯦꯁꯟ ꯑꯗꯨꯒꯤ ꯃꯅꯨꯡꯗ ꯂꯩꯍꯧꯔꯤꯕ ꯄꯨꯂꯤꯁ ꯄꯔꯁꯅꯦꯜꯁꯤꯡ ꯊꯥꯕꯜ ꯆꯣꯡꯂꯝꯃꯤ꯫ ꯊꯥꯕꯜ ꯆꯣꯡꯅꯕ ꯁꯦꯝ ꯁꯥꯈꯤ꯫ ꯃꯌꯥꯝ ꯂꯥꯛꯑꯣ, ꯁꯟꯇꯣꯁ, ꯂꯥꯛꯑꯣ꯫ ꯊꯥꯕꯜ ꯍꯧꯗꯣꯔꯦ, ꯂꯥꯛꯑꯣꯀꯣ꯫ ꯑꯩꯈꯣꯏꯗꯤ ꯏꯁꯩ ꯊꯥꯕ ꯍꯧꯔꯦ꯫ ꯁꯥꯔ ꯇꯌꯥꯏꯁꯨ ꯆꯠꯈ꯭ꯔꯦꯀꯣ꯫ ꯍꯧꯖꯤꯛ ꯑꯩꯈꯣꯏ ꯌꯥꯝꯅ ꯄꯦꯟꯅ ꯆꯣꯡꯒꯗꯕꯅꯦ꯫ ꯕꯤꯃꯣ, ꯂꯥꯛꯈ꯭ꯔꯣ, ꯂꯥꯛꯈ꯭ꯔꯣ, ꯂꯥꯛꯈ꯭ꯔꯣ꯫ ꯅꯪꯒꯤ ꯃꯅꯤꯡ ꯏꯇꯦꯛ ꯇꯦꯛꯄꯒꯤ ꯊꯥꯕꯜꯗꯣ ꯍꯧꯔꯁꯤ ꯂꯥꯛꯑꯣ꯫ ꯌꯥꯝꯅ ꯀꯨꯏꯅ ꯆꯣꯡꯕ ꯌꯥꯔꯣꯏ ꯍꯥꯏꯌꯦ, ꯂꯥꯛꯑꯣ꯫ ꯆꯣꯡꯕ ꯍꯧꯔꯁꯤ ꯂꯥꯛꯑꯣ꯫ ꯂꯩ, ꯂꯩ, ꯂꯩ꯫ ꯑꯁ, ꯌꯥꯝꯃꯦꯍꯦ꯫ ꯑꯩꯈꯣꯏ ꯃꯤꯁꯤꯡꯁꯦ ꯂꯣꯏ ꯊꯣꯛꯅꯔꯦꯅꯦ ꯊꯥꯕꯜꯅꯦ ꯍꯥꯏꯔꯗꯤ꯫ ꯅꯍꯥꯟꯈꯩꯗꯤ ꯄꯨꯂꯞ ꯑꯝꯇ ꯎꯒꯦꯅ ꯐꯪꯗꯕꯅꯦ꯫ ꯃꯌꯥꯝ ꯆꯣꯡꯉꯁꯦꯀꯣ ꯑꯗꯨꯗꯤ, ꯆꯣꯡꯉꯁꯦ꯫ ꯕꯤꯃꯣ, ꯅꯪꯅ ꯃꯀꯣꯛ ꯊꯪꯅ ꯆꯣꯡꯈꯤꯕꯅꯦ꯫ ꯃꯇꯝꯁꯦ ꯂꯣꯏꯕꯅ ꯍꯥꯟꯈꯤꯅꯦꯕ꯫ ꯁꯥꯔ ꯇꯌꯥꯏꯅꯅꯦ, ꯄꯨꯡ 1ꯗꯒꯤ ꯍꯦꯟꯅ ꯆꯣꯡꯕ ꯌꯥꯔꯣꯏ ꯍꯥꯏꯕꯅꯦꯕ꯫ ꯌꯥꯔꯦ, ꯌꯥꯔꯦ, ꯆꯣꯡꯉꯁꯤꯁꯦ꯫ ꯍꯧꯔꯁꯤꯀꯣ꯫ ꯀꯔꯤꯅꯣ? ꯕꯤꯃꯣ, ꯅꯪꯒꯤ ꯈꯨꯆꯣꯡꯗꯣ ꯀꯩꯅꯣꯝꯃ ꯇꯧꯏꯅꯦ꯫ ꯈꯨꯠꯁꯦ ꯊꯛ ꯊꯛ ꯅꯤꯛꯄꯁꯦ ꯀꯔꯤꯅꯣ? ꯅꯪꯒꯤ ꯈꯨꯆꯣꯡꯗꯣ ꯀꯩꯅꯣꯝꯃ ꯇꯧꯏ꯫ ꯑꯁ, ꯅꯅꯤꯡ ꯏꯇꯦꯛ ꯇꯦꯛꯑꯗꯅ ꯅꯪꯅ ꯆꯣꯡꯕ ꯊꯥꯕꯜꯁꯤꯅꯕ꯫ ꯀꯔꯤ ꯈꯨꯆꯣꯡꯅꯣ ꯑꯗꯨꯕꯣ? ꯉꯝꯃꯦ꯫ ꯑꯗꯨꯝ ꯆꯣꯡꯉꯨꯁꯦ꯫ ꯀꯩꯁꯨ ꯇꯧꯔꯣꯏꯁꯦ꯫ ꯑꯗꯨꯝ ꯆꯣꯡꯉꯨ꯫ ꯑꯩꯈꯣꯏ ꯅꯨꯄꯥ ꯉꯥꯛꯇ ꯆꯣꯡꯕꯁꯦ ꯕꯤꯠꯇꯤ ꯂꯩꯇꯦ꯫ ꯅꯨꯄꯤ ꯄꯨꯂꯤꯁ ꯈꯔ ꯂꯩꯕꯗꯨꯁꯨ, ꯑꯁ, ꯃꯧ ꯉꯥꯛꯇꯅꯤꯅꯦ꯫ ꯃꯈꯣꯏꯁꯨ ꯅꯨꯃꯤꯠ ꯇꯥꯔꯝꯗꯥꯏꯗ ꯂꯣꯏ ꯗ꯭ꯌꯨꯇꯤ ꯂꯣꯏꯔꯒ ꯆꯠꯈ꯭ꯔꯦ꯫ ꯑꯩꯈꯣꯏꯒꯤ ꯄꯨꯂꯤꯁ ꯗꯤꯄꯥꯔꯠꯃꯦꯟꯁꯤꯗꯁꯨ ꯅꯨꯄꯤ ꯂꯩꯁꯥꯕꯤ ꯈꯔ ꯌꯥꯎꯔꯗꯤ ꯐꯒꯗꯕꯅꯤꯗ꯫ ꯀꯔꯤꯅꯣ, ꯃꯤꯒꯤꯗꯤ ꯃꯌꯥꯝ ꯃꯌꯥꯝ ꯌꯥꯎꯏ, ꯑꯩꯈꯣꯏꯒꯤꯗꯤ ꯑꯃꯠꯇꯁꯨ ꯌꯥꯎꯗꯦ꯫ ꯑꯁ, ꯀꯅꯥꯔ ꯁꯤꯗꯤ? ꯑꯁꯤꯗꯤ ꯀꯅꯥꯔ? ꯍꯦ, ꯃꯨꯁꯀꯂꯥꯅꯤꯅꯦ꯫ ꯑꯁꯤꯗꯤ ꯃꯨꯁꯀꯂꯥꯅꯦ꯫ ꯀꯔꯤꯅꯣ, ꯃꯥꯗꯤ ꯅꯨꯄꯤꯒꯤ ꯐꯤꯖꯣꯜ ꯁꯦꯠꯂꯒ ꯂꯥꯛꯏꯅꯦ꯫ ꯑꯁ, ꯀꯔꯤꯅꯣ ꯑꯁꯤꯗꯤ? ꯃꯥꯒꯤ ꯃꯑꯣꯡꯁꯤꯗꯤ꯫ ꯑꯁ, ꯃꯀꯣꯛ ꯀꯥꯏꯁꯦ ꯀꯔꯤꯅꯣ? ꯃꯥꯗꯤ ꯎꯔꯨ ꯎꯪꯈ꯭ꯔꯦꯅꯦ꯫ ꯑꯁ, ꯍꯦ, ꯍꯦ꯫ ꯎꯏ, ꯀꯔꯤꯅꯣ ꯃꯥ ꯇꯧꯕꯁꯦ? ꯃꯥꯗꯤ ꯊꯑꯣꯏꯅ ꯊꯥꯕꯜ ꯂꯩꯕꯒꯤ ꯂꯥꯛꯄ ꯖꯥꯠꯂꯥ? ꯑꯩꯗꯤ ꯉꯁꯥꯏ ꯄꯥꯎ ꯄꯤꯈꯤꯕꯅꯤ꯫ ꯃꯣꯏꯒꯤ ꯑꯗꯩꯗ ꯃꯁꯦꯟ ꯅꯨꯄꯥ ꯑꯃ ꯌꯥꯎꯔꯤꯗꯣ, ꯃꯁꯦꯟ ꯅꯨꯄꯥꯗꯨꯅ ꯐꯣꯟ ꯇꯧꯈꯤꯕꯅꯤ, ꯉꯁꯤ ꯊꯥꯕꯜ ꯆꯣꯡꯒꯅꯤ, ꯍꯥꯏꯒꯠꯂꯛꯑꯣꯅ꯫ ꯑꯗꯒꯤ ꯍꯥꯏꯒꯠꯂꯛꯏꯅꯤ꯫ ꯃꯥꯒꯤ ꯃꯕꯥꯏꯁꯦ ꯊꯥꯕꯜ ꯌꯥꯎꯍꯟꯅꯤꯡꯕꯗꯒꯤ ꯀꯧꯔꯤꯕ꯫ ꯑꯁ, ꯌꯥꯏꯌꯦ ꯕꯤꯃꯣ, ꯅꯪꯁꯨ ꯄꯨꯔꯥ ꯑꯌꯥꯕꯅꯤꯀꯣ ꯅꯪꯁꯨ꯫ ꯀꯩꯗꯧꯔꯒꯦ? ꯀꯩꯗꯧꯔꯒꯦ? ꯑꯩꯈꯣꯏ ꯏꯕꯥꯏꯁꯨ ꯃꯤꯅꯤ ꯀꯩꯅꯣ꯫ ꯌꯥꯎꯁꯪ ꯃꯇꯝ ꯑꯣꯏꯕꯗꯨꯗ ꯑꯩꯅ ꯏꯕꯥꯏꯅꯦꯅ ꯀꯧꯈꯠꯄꯅꯤꯗ꯫ ꯑꯣꯏ, ꯌꯦꯡꯉꯨꯅꯦ, ꯃꯥꯒꯤ ꯊꯥꯕꯜ ꯈꯨꯆꯣꯡꯁꯦ ꯌꯦꯡꯉꯨꯅꯦ꯫ ꯑꯁ, ꯀꯔꯤꯅꯣ? ꯃꯈ꯭ꯔꯥꯡꯒꯥꯏꯁꯦ ꯀꯔꯤꯅꯣ ꯑꯃ ꯇꯧꯈ꯭ꯔꯦꯅꯦ꯫ ꯑꯁ, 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 ꯍꯣꯏ, ꯑꯁ, ꯀꯔꯤꯅꯣ ꯃꯥꯅ ꯇꯧꯕꯁꯤꯕꯣ? ꯑꯁ, ꯑꯁ, ꯃꯥꯒꯤ ꯈꯨꯆꯣꯡꯁꯤꯗꯤ, ꯑꯁ, ꯌꯥꯝꯅ ꯐꯖꯔꯤꯅꯦ꯫ ꯀꯗꯥꯏꯗꯒꯤꯅꯣ ꯃꯥꯅ ꯐꯅꯦꯛ ꯁꯦꯠꯂꯒ ꯃꯈꯣꯡꯁꯤꯕꯨ ꯕꯨꯠ ꯇꯣꯡꯉꯤꯁꯤꯕꯣ? ꯑꯁ, ꯐꯅꯦꯛ ꯁꯦꯠꯂꯗꯤ ꯀꯔꯤ ꯅꯨꯄꯤ ꯁꯎꯟ ꯁꯦꯟꯗꯟ ꯇꯣꯡꯒꯗꯕ ꯅꯠꯇ꯭ꯔꯣ ꯁꯤꯕꯣ? ꯑꯁ, ꯂꯣꯏꯔꯦꯍꯦ, ꯐꯅꯦꯛ ꯁꯦꯠꯂꯒ ꯕꯨꯠ ꯇꯣꯡꯕꯁꯤꯗꯤ꯫ ꯑꯣꯏ, ꯀꯗꯥꯏꯗꯒꯤꯅꯣ ꯃꯥꯒꯤ ꯃꯁꯝꯁꯤꯕꯣ? ꯂꯤꯂꯥꯒꯤ ꯅꯨꯄꯤ ꯁꯥꯕꯤꯗꯒꯤ ꯋꯥꯏꯕ ꯃꯥꯜꯂꯦꯅꯦ ꯃꯥꯒꯤꯁꯦ꯫ ꯑꯁ, ꯌꯥꯔꯦ ꯒꯃꯣꯏ, ꯆꯣꯡꯉꯨꯁꯦ, ꯑꯗꯨꯝ ꯆꯣꯡꯉꯨ꯫ ꯉꯥꯏꯍꯥꯛ ꯂꯩꯔꯗꯤ ꯂꯣꯏꯁꯜꯂꯣ ꯍꯥꯏꯔꯅꯤ꯫ ꯑꯁ, ꯊꯕꯥꯛꯁꯦ ꯅꯥꯔꯦꯗ꯫ ꯑꯁ, ꯅꯈꯣꯏ ꯑꯃꯨꯛ ꯆꯣꯡꯉꯨꯁꯦ꯫ ꯑꯩ ꯋꯥꯔꯦ, ꯑꯩ ꯉꯥꯏꯍꯥꯛꯇꯪ ꯂꯦꯞꯀꯦꯀꯣ꯫ ꯀꯩꯗꯧꯔꯒꯦ ꯒꯃꯣꯏ? ꯂꯥꯛꯑꯣ, ꯆꯣꯡꯁꯤ ꯂꯥꯛꯑꯣ꯫ ꯂꯥꯛꯑꯣ, ꯆꯣꯡꯁꯤ ꯂꯥꯛꯑꯣ꯫ ꯌꯥꯅꯤ, ꯅꯈꯣꯏ ꯑꯗꯨꯝ ꯆꯣꯡꯉꯣ꯫ ꯑꯩ ꯉꯥꯏꯍꯥꯛ ꯂꯩꯔꯒ ꯑꯃꯨꯛ ꯆꯣꯡꯒꯦꯀꯣ꯫ ꯑꯁ, ꯃꯨꯁꯀꯂꯥꯒꯤ ꯈꯨꯆꯣꯡꯁꯤ, ꯃꯥꯒꯤ ꯈꯨꯆꯣꯡꯁꯤ ꯌꯦꯡꯕꯗꯅꯦ ꯑꯩꯅ ꯌꯥꯝ ꯅꯨꯡꯉꯥꯏꯔꯤꯁꯦ꯫ ꯑꯁ, ꯌꯦꯡꯉꯨꯅꯦ꯫ ꯑꯣꯏ, ꯃꯥꯒꯤ ꯃꯈꯨꯠꯁꯦ ꯃꯨꯟꯅ ꯃꯨꯟꯅꯗꯅ ꯄꯨꯂꯤꯁ ꯑꯇꯩꯁꯦ ꯇꯥꯟꯅꯗꯅ ꯂꯣꯏꯅ ꯄꯥꯏꯔꯦꯅꯦ ꯇꯧꯔꯤꯁꯦ꯫ ꯑꯁ, ꯃꯨꯁꯀꯂꯥ, ꯅꯪꯁꯦ ꯌꯥꯝꯅ ꯐꯖꯩꯀꯣ꯫ ꯒꯥꯡꯃꯩ, ꯂꯥꯛꯑꯣ ꯀꯩꯅꯣ꯫ ꯉꯥꯏꯍꯥꯛꯇꯪ ꯆꯣꯡꯁꯤ ꯀꯩꯅꯣ꯫ ꯉꯁꯤꯅ ꯂꯣꯏꯔꯦ꯫ ꯉꯁꯤꯅ ꯂꯣꯏꯔꯦ ꯌꯥꯎꯁꯪ, ꯉꯁꯤꯅ ꯂꯣꯏꯔꯦ ꯌꯥꯎꯁꯪ꯫ ꯀꯝ ꯑꯣꯟ, ꯂꯥꯛꯑꯣ, ꯉꯥꯏꯍꯥꯛꯇꯪ ꯆꯣꯡꯁꯤ꯫ ꯂꯥꯛꯑꯣꯕ꯫ ꯑꯁ, ꯍꯣꯏ ꯃꯥ꯫ ꯀꯔꯤꯅꯣꯅꯦ? ꯏꯁꯩꯒ ꯁꯛꯏꯅꯦ ꯃꯥꯁꯤ꯫ ꯑꯩꯅ ꯁꯥꯎꯗꯅ ꯃꯥꯒꯤ ꯈꯨꯗꯥꯡꯁꯦ ꯄꯥꯏꯊꯠꯂꯒ ꯑꯩꯅ ꯃꯈꯨꯠꯁꯦ ꯍꯥꯏꯗꯠꯀꯅꯤꯀꯣ ꯑꯩꯅ ꯉꯁꯤ꯫ ꯂꯥꯛꯑꯣ, ꯉꯝꯃꯗꯤ, ꯉꯝꯃꯗꯤ ꯅꯨꯖꯥꯒꯤ ꯈꯨꯖꯦꯡꯁꯤ ꯄꯥꯏꯔꯒ ꯍꯦꯛꯇ ꯍꯥꯏꯗꯠꯄꯤꯔꯔꯣ꯫ ꯀꯔꯤꯅꯣ ꯃꯥꯅ ꯍꯥꯏꯕꯁꯤꯕꯣ? ꯅꯨꯖꯥꯒꯤ ꯈꯨꯖꯦꯡꯁꯦ ꯄꯥꯏꯔꯒ ꯍꯥꯏꯗꯠꯄꯤꯔꯣꯒ ꯀꯥꯏꯅ꯫ ꯃꯁꯤ ꯄꯨꯔꯥ ꯑꯌꯥꯕ ꯅꯨꯄꯤꯅꯤꯀꯣ ꯃꯁꯦ꯫ ꯅꯠꯇꯦ, ꯄꯨꯔꯥ ꯑꯌꯥꯕ ꯅꯨꯄꯥꯅꯤꯀꯣ ꯃꯁꯦ꯫ ꯂꯥꯛꯑꯣ, ꯀꯩꯗꯧꯔꯒꯦ? ꯈꯨꯗꯥꯡ ꯑꯁꯤ ꯃꯌꯥꯝꯅ ꯃꯨꯟꯅꯔꯤꯁꯤ ꯎꯗ꯭ꯔꯣ? ꯉꯁꯤꯗꯤ ꯐꯖꯅ ꯏꯅꯤꯡ ꯇꯦꯛꯅ ꯆꯣꯡꯉꯁꯤ ꯀꯩꯅꯣ꯫ ꯂꯥꯛꯑꯣ, ꯉꯁꯤꯒꯤ ꯅꯨꯃꯤꯠꯁꯤ ꯅꯦꯚꯔ ꯀꯝ ꯇ꯭ꯋꯥꯏꯁ꯫ ꯂꯥꯛꯑꯣ꯫ ꯅꯦꯚꯔ ꯀꯝ ꯇ꯭ꯋꯥꯏꯁ꯫ ꯃꯁꯤ ꯑꯌꯥꯕꯅꯤꯀꯣ꯫ ꯃꯁꯤ ꯃꯤꯁꯦ ꯀꯔꯤꯅꯣ? ꯅꯨꯖꯥ ꯑꯣꯏꯕꯤꯒꯤ ꯈꯨꯗꯥꯡꯁꯤꯗ ꯄꯥꯏꯒꯦ ꯄꯥꯏꯒꯦꯅ ꯄꯥꯏꯗ꯭ꯔꯗꯤ, ꯅꯨꯖꯥ ꯑꯣꯏꯕꯤꯒꯤ ꯃꯄꯣꯛꯇ ꯄꯣꯛꯂꯨꯕꯅ ꯄꯥꯈꯪ ꯑꯣꯏꯕ ꯅꯈꯣꯏꯗ ꯅꯨꯖꯥꯒꯤ ꯈꯨꯖꯦꯡꯁꯤ ꯄꯥꯏꯌꯣ ꯄꯥꯏꯌꯣꯅ ꯄꯤꯊꯣꯛꯀꯗ꯭ꯔꯣ? ꯂꯥꯛꯑꯣ, ꯀꯩꯗꯧꯔꯒꯦ? ꯑꯁ, ꯃꯁꯤ ꯄꯥꯏꯔꯨꯈꯤꯒꯦꯗ꯫ ꯃꯁꯤ ꯉꯥꯏꯍꯥꯛꯇꯪ ꯄꯥꯏꯔꯒ ꯆꯣꯡꯒꯦꯀꯣ꯫ ꯀꯔꯤꯅꯣ? ꯅꯪꯒꯤ ꯅꯈꯨꯠꯁꯤꯗꯤ ꯏꯪ ꯏꯪ ꯂꯥꯎꯏ ꯀꯔꯤꯅꯣ? ꯑꯗꯨꯕꯨꯔꯣ, ꯅꯨꯄꯤ ꯃꯥꯟꯅꯕꯅ ꯉꯁꯥꯏꯗꯒꯤ ꯑꯥꯏꯁ ꯊꯣꯝꯃꯒ ꯄꯥꯏꯔꯨꯔꯤꯅꯤ꯫ ꯑꯦ, ꯑꯗꯨꯅꯔ ꯅꯪꯒꯤ ꯅꯈꯨꯠꯁꯦ ꯏꯪ ꯏꯪ ꯂꯥꯎꯏꯅꯦ? ꯎꯏ, ꯀꯔꯤꯅꯣ? ꯁꯤꯗ ꯖꯕꯣꯛ ꯖꯕꯣꯛ ꯂꯥꯎꯕ ꯑꯃ ꯌꯥꯎꯕꯁꯤꯅ ꯀꯔꯤꯅꯣ? ꯑꯗꯨꯗꯤꯅꯦ, ꯑꯩꯅ ꯉꯔꯥꯡ ꯁꯝꯕꯟ ꯊꯤꯡꯕꯗꯅꯦ, ꯇꯔꯥꯅ ꯊꯤꯟꯈꯤꯕ꯫ ꯑꯗꯨꯒꯤꯅꯤ꯫ ꯑꯦ, ꯑꯗꯣ ꯅꯪꯗꯤ ꯊꯥꯕꯜ ꯆꯣꯡꯕꯁꯨ ꯌꯥꯝꯅ ꯍꯩ꯫ ꯅꯪꯗꯤ ꯀꯗꯥꯏꯗ ꯇꯝꯕ꯭ꯔꯣ? ꯑꯩꯈꯣꯏꯗꯤ ꯃꯄꯣꯛꯀꯤꯅꯤ, ꯌꯥꯗ꯭ꯔꯕꯅꯤ꯫ ꯄꯤꯊꯣꯔꯛꯄꯗ ꯑꯗꯨꯝ ꯌꯥꯎꯔꯕꯅꯤ꯫ ꯑꯗꯨꯅꯅꯦꯕ꯫ ꯑꯦ, ꯄꯤꯊꯣꯔꯛꯄꯗ ꯑꯗꯨꯝ ꯌꯥꯎꯕ, ꯑꯩꯈꯣꯏꯗ ꯌꯥꯎꯗꯕꯁꯤꯅ ꯀꯔꯤꯒꯤꯔꯣ? ꯅꯪꯁꯨ ꯅꯣꯡꯃ ꯅꯤꯅꯤ ꯇꯝꯕꯗꯒꯤ ꯍꯩꯔꯤꯗꯨꯗꯤ꯫ ꯑꯗꯣ ꯁꯤꯗꯤ ꯇꯝꯃꯒ ꯂꯣꯏꯅ ꯍꯩꯕ ꯄꯣꯠꯅꯤ ꯀꯩꯅꯣ꯫ ꯁꯤꯕꯨ ꯀꯌꯥꯝꯅ ꯂꯨꯏꯒꯦ? ꯑꯦ, ꯃꯁꯤꯗꯤ ꯃꯑꯣꯡ ꯑꯃꯅꯤꯅꯦ꯫ ꯀꯔꯤꯅꯣ? ꯅꯪꯒꯤ ꯄꯔꯐ꯭ꯌꯨꯝ ꯃꯅꯝꯁꯤꯗꯤ ꯀꯗꯥꯏꯗꯒꯤ ꯄꯔꯐ꯭ꯌꯨꯝꯅꯣ ꯁꯤꯗꯤ? ꯒꯥꯡꯃꯩ, ꯑꯩꯒꯤ ꯄꯔꯐ꯭ꯌꯨꯝ ꯃꯅꯝꯁꯤꯕꯨ ꯌꯥꯝꯅ ꯅꯨꯡꯁꯤꯕ꯭ꯔꯣ? ꯅꯪꯒꯤ ꯄꯔꯐ꯭ꯌꯨꯝ ꯃꯅꯝꯁꯤ ꯅꯨꯡꯁꯤꯕ ꯅꯠꯇꯦꯅꯦ, ꯊꯨꯝꯌꯥꯛꯄꯤ ꯃꯅꯝ ꯅꯝꯃꯤꯅꯦ꯫ ꯑꯦ, ꯆꯠꯂꯣꯍꯦ, ꯀꯩꯅꯣ? ꯃꯅꯝ ꯅꯨꯡꯁꯤꯒꯥꯏꯅ ꯍꯥꯏꯔꯛꯇꯧ ꯃꯥꯜꯂꯦ꯫ ꯃꯤꯅ ꯉꯁꯥꯏꯗꯒꯤ ꯒ꯭ꯔꯤꯟ ꯇꯤ ꯃꯅꯝ ꯅꯝꯃꯦꯅ ꯍꯥꯏꯔꯒ ꯃꯥꯅ ꯊꯨꯝꯌꯥꯛꯄꯤ ꯃꯅꯝ ꯅꯝꯃꯦꯅꯦ꯫ ꯒꯥꯡꯃꯩ, ꯑꯩꯒꯤ ꯄꯔꯐ꯭ꯌꯨꯝ ꯃꯅꯝꯁꯤꯕꯨ ꯌꯥꯝꯅ ꯅꯨꯡꯁꯤꯕ꯭ꯔꯣ? ꯅꯪꯒꯤ ꯄꯔꯐ꯭ꯌꯨꯝ ꯃꯅꯝꯁꯤ ꯅꯨꯡꯁꯤꯕ ꯅꯠꯇꯦꯅꯦ, ꯊꯨꯝꯌꯥꯛꯄꯤ ꯃꯅꯝ ꯅꯝꯃꯤꯅꯦ꯫ ꯑꯦ, ꯆꯠꯂꯣꯍꯦ, ꯀꯩꯅꯣ? ꯃꯅꯝ ꯅꯨꯡꯁꯤꯒꯥꯏꯅ ꯍꯥꯏꯔꯛꯇꯧ ꯃꯥꯜꯂꯦ꯫ ꯃꯤꯅ ꯉꯁꯥꯏꯗꯒꯤ ꯒ꯭ꯔꯤꯟ ꯇꯤ ꯃꯅꯝ ꯅꯝꯃꯦꯅ ꯍꯥꯏꯔꯒ ꯃꯥꯅ ꯊꯨꯝꯌꯥꯛꯄꯤ ꯃꯅꯝ ꯅꯝꯃꯦꯅꯦ꯫ ꯐꯨꯔꯛꯀꯅꯤꯀꯣ꯫ ꯊꯥꯕꯜ ꯆꯣꯡꯃꯤꯟꯅꯕ꯭ꯔꯕꯨ ꯈꯨꯅꯤꯡꯅ ꯊꯤꯜꯂꯛꯇꯅꯅꯦ꯫ ꯑꯦ, ꯐꯥꯒꯤ ꯇꯧꯕꯅꯤꯗ꯫ ꯑꯩꯅ ꯅꯨꯡꯁꯤꯗꯅ ꯁꯨꯝ ꯐꯥꯒꯤ ꯇꯧꯕꯅꯤꯗ꯫ ꯑꯁ, ꯅꯪꯕꯨ ꯌꯥꯝꯅ ꯍꯩꯅꯦ꯫ ꯑꯁ, ꯀꯔꯤꯅꯣ ꯑꯗꯣ, ꯑꯩꯗꯤ ꯃꯁꯤꯒꯤ ꯈꯨꯆꯣꯡꯁꯦ, ꯐ꯭ꯔꯤꯡ ꯐ꯭ꯔꯤꯡ ꯆꯣꯡꯕꯁꯦ ꯁꯤꯗꯒꯤ ꯍꯦꯟꯅ ꯍꯩꯇꯦꯀꯣ꯫ ꯑꯗꯣ ꯅꯪ ꯃꯑꯣꯡ ꯃꯑꯣꯡ ꯆꯣꯡꯉꯛꯀꯅꯨꯀꯣ꯫ ꯅꯪꯒꯤ ꯉꯁꯥꯏ ꯅꯀꯣꯛ ꯎꯔ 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 ꯎꯪꯕꯗꯣ ꯑꯗꯨ ꯇꯧꯔꯛꯀꯅꯨ꯫ ꯅꯪꯒꯤ ꯅꯁꯝꯗꯨꯕꯨ ꯀꯗꯥꯏꯗꯒꯤꯅꯣꯕ? ꯀꯅꯥꯗꯒꯤ ꯂꯧꯕꯅꯣ? ꯑꯩꯒꯤ ꯁꯝꯁꯤꯔꯣ? ꯑꯩꯒꯤ ꯇꯣꯉꯥꯟꯅ ꯂꯩꯖꯕꯅꯤꯗ꯫ ꯑꯩꯈꯣꯏꯁꯨ ꯑꯔꯨ ꯑꯔꯨꯕ ꯊꯕꯛꯀꯤ ꯁꯤꯒꯨꯝꯕꯒꯤꯗꯤ, ꯊꯥꯕꯜ ꯆꯣꯡꯕ ꯈꯣꯠꯄꯒꯤ, ꯂꯥꯏ ꯍꯔꯥꯎꯕꯒꯤꯗꯤ ꯑꯗꯨꯝ ꯊꯝꯃꯤꯗ꯫ ꯑꯦ, ꯑꯦ, ꯃꯁꯤꯒꯤ ꯅꯨꯄꯤꯁꯤ ꯄꯨꯔꯥ, ꯃꯁꯤꯒꯤ ꯃꯤꯁꯤ ꯄꯨꯔꯥ ꯌꯥꯕ ꯃꯤꯅꯤꯀꯣ꯫ ꯃꯈꯣꯏꯒꯤ ꯃꯁꯝꯁꯦ ꯂꯩꯔꯒ ꯇꯣꯉꯥꯟꯅ ꯊꯝꯃꯦ ꯍꯥꯏꯅꯤ꯫ ꯍꯨꯏꯁ, ꯑꯗꯣ ꯅꯪꯒꯤ ꯐꯅꯦꯛꯁꯤꯗꯤ ꯀꯅꯥꯒꯤꯔꯣ? ꯅꯪꯒꯤ ꯐꯅꯦꯛꯁꯤꯗꯤ ꯀꯅꯥꯒꯤꯔꯣ? ꯅꯈꯣꯏꯒꯤ ꯅꯆꯟꯅꯨꯄꯤ ꯊꯥꯖꯒꯤ ꯐꯅꯦꯛ ꯄꯨꯔꯒ ꯂꯥꯛꯑꯕ꯭ꯔꯥ ꯅꯪꯕꯣ? ꯑꯁ, ꯅꯠꯇꯦꯍꯦ ꯒꯥꯡꯃꯩ, ꯀꯔꯤꯅꯣꯅꯦ? ꯑꯩ ꯏꯁꯥꯒꯤ ꯂꯣꯏꯅ ꯂꯩ ꯀꯩꯅꯣ꯫ ꯑꯩꯈꯣꯏꯁꯨꯅꯦ, ꯃꯤꯅꯤ꯫ ꯂꯩꯕꯥꯛꯅ, ꯁꯨꯄ꯭ꯔꯤꯝ ꯀꯣꯔꯠꯅꯅꯦ, ꯑꯩꯈꯣꯏꯁꯨ ꯊꯥꯔꯠ ꯖꯦꯟꯗꯔꯅꯤ ꯍꯥꯏꯗꯅ ꯁꯛꯈꯪꯈ꯭ꯔꯕꯅꯤ꯫ ꯈꯪꯗ꯭ꯔꯣ? ꯍꯟꯗꯛ ꯚꯣꯠ ꯊꯥꯗꯕꯗ ꯑꯩꯈꯣꯏ ꯊꯥꯔꯠ ꯖꯦꯟꯗꯔꯒꯤꯁꯨ ꯚꯣꯠ ꯊꯥꯗꯐꯝ ꯇꯣꯉꯥꯟꯅ ꯊꯝꯃꯤꯗꯨ ꯈꯪꯗ꯭ꯔꯣ? ꯑꯩꯈꯣꯏꯁꯨꯅꯦ, ꯃꯤ ꯑꯃꯒꯤ ꯆꯞ ꯆꯥꯕ ꯍꯛꯇꯣ ꯑꯩꯈꯣꯏꯗ ꯐꯪꯉꯕꯅꯤ꯫ ꯑꯩꯈꯣꯏꯁꯨ ꯌꯨꯝ ꯄꯥꯟꯕꯒ ꯂꯣꯏꯅ ꯌꯥꯔꯕꯅꯤ꯫ ꯀꯔꯤꯅꯣ ꯍꯥꯏꯕꯁꯤꯕꯣ? ꯅꯪꯗꯤ ꯀꯅꯥꯒ ꯀꯣꯏꯅꯕ꯭ꯔꯥ ꯑꯗꯨꯗꯤ? ꯍꯧꯖꯤꯛ ꯐꯥꯎꯕꯒꯤꯗꯤ ꯀꯅꯥꯝꯇ ꯀꯣꯏꯅꯗ꯭ꯔꯤ꯫ ꯑꯗꯨ ꯑꯩꯅ ꯈꯟꯕ ꯑꯃꯗꯤ ꯂꯩꯕ꯫ ꯑꯦ, ꯅꯪꯗꯤ ꯀꯅꯥ ꯈꯟꯕ? ꯀꯅꯥꯒ ꯆꯣꯡꯅꯤꯡꯕꯅꯣ? ꯑꯦ, ꯀꯅꯥꯒ ꯀꯣꯏꯅꯅꯤꯡꯕꯅꯣꯕ ꯅꯪꯕꯨ? ꯍꯥꯏꯔꯣ, ꯍꯥꯏꯔꯣ꯫ ꯑꯩꯅ ꯑꯃꯨꯛ ꯍꯥꯏꯔꯨꯔꯒ ꯍꯔꯥꯎꯈꯤꯗꯅ ꯑꯃꯨꯛ꯫ ꯑꯦ, ꯅꯪꯅ ꯍꯥꯏꯕꯗ ꯍꯔꯥꯎꯒꯗꯕ ꯃꯤꯁꯨ ꯂꯩꯕ꯭ꯔꯣ? ꯈꯪꯗꯦꯗ, ꯑꯩꯒꯤ ꯋꯥꯈꯜꯅ ꯁꯨꯝ ꯈꯟꯖꯕꯒꯤ ꯋꯥꯅꯤꯗ꯫ ꯑꯦ, ꯑꯩꯁꯨ ꯃꯃꯤꯡꯗꯣ ꯑꯝꯇ ꯈꯪꯒꯦꯗꯅ ꯑꯗꯨꯗꯤ꯫ ꯑꯗꯨꯕꯨꯔꯣ? ꯒꯥꯡꯃꯩꯅꯦ꯫ ꯍꯥ? ꯀꯔꯤ? ꯑꯁ, ꯊꯥꯗꯣꯛꯑꯣꯗ꯫ ꯀꯔꯤꯅꯣ ꯃꯁꯤꯒꯤ ꯅꯨꯄꯤꯁꯦ? ꯌꯥꯔꯦ, ꯊꯥꯕꯜꯒ ꯆꯣꯡꯉꯣ꯫ ꯃꯥꯅ ꯑꯩꯉꯣꯟꯗꯁꯨ ꯏꯔꯥꯡꯒ ꯇꯧꯁꯤꯜꯂꯦꯅꯦ꯫ ꯅꯣꯏ ꯊꯥꯕꯜꯗꯣ ꯑꯗꯨꯝ ꯆꯣꯡꯉꯣ꯫ ꯀꯔꯤꯅꯣ ꯈꯪꯗꯦ꯫ ꯂꯥꯛꯑꯣ ꯒꯥꯡꯃꯩ, ꯐꯥꯒꯤ ꯇꯧꯕꯅꯦ꯫ ꯑꯉꯥꯎꯕꯣ꯫ ꯃꯤꯅ ꯅꯨꯡꯁꯤꯗꯅ ꯐꯥꯒꯤ ꯇꯧꯔꯒ꯫ ꯃꯁꯛꯁꯤꯒ꯫ ꯀꯩꯗꯧꯔꯦ ꯒꯥꯡꯃꯩ? ꯊꯥꯕꯜ ꯆꯣꯡꯗ꯭ꯔꯗꯤ? ꯑꯦ, ꯊꯥꯕꯜ ꯆꯣꯡꯕꯒ ꯕꯤꯠ ꯇꯦꯛꯈ꯭ꯔꯦꯗ꯫ ꯑꯦ, ꯃꯁꯤ ꯃꯨꯁꯀꯂꯥꯁꯦ ꯑꯩꯉꯣꯟꯗ ꯏꯔꯥꯡ ꯇꯧꯁꯤꯜꯂꯛꯏꯅꯤꯅꯦ꯫ ꯃꯨꯁꯀꯂꯥ ꯐꯥꯒꯤ ꯇꯧꯕ ꯑꯣꯏꯔꯝꯒꯅꯤ꯫ ꯂꯥꯛꯑꯣ, ꯌꯥꯎꯁꯤ ꯂꯥꯛꯑꯣ, ꯆꯣꯡꯁꯤ ꯂꯥꯛꯑꯣ꯫ ꯑꯁ, ꯇꯜꯂꯦꯗ, ꯕꯤꯠꯀ ꯂꯣꯏꯅ ꯇꯦꯛꯑꯦꯗ꯫ ꯑꯁ, ꯑꯩꯅ ꯁꯣꯝꯗ ꯊꯥꯕꯜ ꯆꯣꯡꯗꯨꯅ ꯇꯧꯔꯤ, ꯑꯁꯣꯝꯗꯅ ꯖꯨꯟꯔꯩꯅ ꯀꯔꯝ ꯇꯧꯔꯝꯗꯣꯏꯅꯣ ꯈꯪꯗꯦꯗ꯫ ꯑꯁ, ꯂꯥꯛꯑꯣꯗꯅ, ꯀꯩꯗꯧꯔꯒꯦ? ꯑꯁ, ꯕꯤꯃꯣ, ꯑꯩ ꯊꯥꯕꯜ ꯆꯣꯡꯕ ꯋꯥꯈ꯭ꯔꯦꯗ, ꯉꯥꯏꯍꯥꯛꯇꯪ ꯄꯣꯊꯥꯒꯦ꯫ ꯂꯣꯏꯒꯗꯕ ꯀꯨꯏꯗ꯭ꯔꯦ, ꯂꯥꯛꯑꯣ, ꯉꯥꯏꯍꯥꯛꯇꯪ ꯆꯣꯡꯍꯧꯔꯁꯦ꯫ ꯍꯥ? ꯍꯣꯏꯅꯦ, ꯃꯇꯝ ꯀꯨꯏꯗ꯭ꯔꯦꯀꯣ꯫ ꯑꯁ, ꯂꯥꯛꯑꯦ, ꯂꯥꯛꯑꯦ꯫ ꯉꯁꯤꯅ ꯂꯣꯏꯔꯦ ꯌꯥꯎꯁꯪ꯫ ꯍꯣꯏ, ꯉꯁꯤꯅ ꯂꯣꯏꯔꯦ ꯍꯩ ꯌꯥꯎꯁꯪ꯫ ꯅꯅꯤꯡ ꯇꯦꯛꯈꯩ ꯍꯩ ꯆꯣꯡꯍꯧꯔꯣ꯫ ꯑꯁ, ꯒꯥꯡꯃꯩ, ꯀꯔꯤ ꯏꯁꯩꯅꯣ ꯅꯪꯒꯤꯗꯨꯗꯤ? ꯑꯁ, ꯅꯪꯒꯤ ꯅꯅꯤꯡ ꯇꯦꯛꯑꯒ ꯆꯣꯡꯕꯗꯣ ꯑꯗꯨꯗ ꯍꯥꯏꯕꯅꯤꯅꯦ꯫ ꯍꯥ? ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you ꯄ꯭ꯔꯣꯗ꯭ꯌꯨꯁꯔ꯫ Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ꯫ ꯍꯥꯡꯂꯕ ꯊꯃꯣꯏꯒꯤ ꯆꯤꯛꯂꯕ ꯀꯥꯅꯨꯡꯗ, ꯍꯥꯡꯂꯕ ꯊꯃꯣꯏꯒꯤ ꯆꯤꯛꯂꯕ ꯀꯥꯅꯨꯡꯗ ꯀꯟꯗꯨꯅ ꯂꯩꯔꯦ ꯅꯪꯒꯤ ꯃꯐꯝ, ꯂꯥꯠꯇꯨꯅ ꯊꯝꯂꯤ ꯅꯪꯒꯤ ꯁꯛꯇꯝ꯫ ꯀꯣꯔꯧꯒꯤ ꯃꯉꯥꯜꯅ ꯁꯣꯛꯂꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯀꯣꯔꯧꯒꯤ ꯃꯉꯥꯜꯅ ꯁꯣꯛꯇ꯭ꯔꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ꯫ ꯀꯣꯔꯧꯒꯤ ꯃꯉꯥꯜꯅ ꯁꯣꯛꯇ꯭ꯔꯤꯕꯤ ꯑꯌꯨꯛꯀꯤ ꯂꯤꯛꯂꯥꯒꯨꯝ ꯇꯔꯨꯕꯤ ꯅꯪꯁꯦ ꯑꯣꯏꯔꯦ ꯁꯩꯗꯥꯡꯐꯝ, ꯊꯋꯥꯏꯒꯤ ꯇꯨꯡꯅꯐꯝ, ꯑꯣꯏꯔꯦ ꯁꯩꯗꯥꯡꯐꯝ, ꯊꯋꯥꯏꯒꯤ ꯇꯨꯡꯅꯐꯝ꯫ ꯃꯤꯀꯨꯞ ꯈꯨꯗꯤꯡꯒꯤ ꯎꯗꯨꯅꯇ ꯂꯩꯔꯦ, ꯃꯤꯀꯨꯞ ꯈꯨꯗꯤꯡꯒꯤ ꯎꯗꯨꯅꯇ ꯂꯩꯔꯦ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜꯅ ꯊꯥ꯫ ꯍꯥꯡꯂꯕ ꯃꯥꯂꯪ ꯑꯇꯤꯌꯥꯗ ꯂꯧꯕꯨꯛ ꯂꯝꯍꯥꯡ ꯂꯩꯆꯤꯜ ꯅꯣꯡꯐꯥꯏ ꯄꯨꯝꯅꯃꯛ ꯀꯣꯟꯈꯔꯦ ꯅꯪꯒꯤ ꯁꯛꯇꯝꯅ, ꯄꯨꯝꯅꯃꯛ ꯀꯣꯟꯈꯔꯦ ꯅꯪꯒꯤ ꯁꯛꯇꯝꯅ꯫ ꯌꯦꯡꯂꯨ ꯈꯨꯗꯤꯡꯒꯤ ꯅꯪꯇꯕꯨ ꯎꯔꯦ, ꯂꯥꯠꯇꯨꯅ ꯊꯝꯂꯤ ꯅꯪꯒꯤ ꯁꯛꯇꯝ꯫ ꯑꯩꯒꯤ ꯍꯛꯆꯥꯡꯒꯤ ꯀꯌꯥꯠ ꯈꯨꯗꯤꯡ ꯅꯪꯒꯤ ꯅꯨꯡꯁꯤꯕ ꯄꯛꯇꯨꯅ ꯂꯩꯔꯦ, ꯅꯪꯒꯤ ꯅꯨꯡꯁꯤꯕ ꯄꯛꯇꯨꯅ꯫